Crime Reports. ꯉꯁꯤꯃꯨꯛ ꯄꯨꯗꯨꯅ ꯂꯥꯛꯆꯔꯤ ꯃꯅꯤꯄꯨꯔꯒ 16ꯁꯨꯕ ꯇꯥꯡꯀꯛ꯫ ꯊꯧꯗꯣꯛ ꯑꯁꯤ ꯁꯤꯝꯂꯥ, ꯍꯤꯃꯥꯆꯜ ꯄ꯭ꯔꯗꯦꯁ꯫ ꯏꯪ 2013 ꯑꯥꯒꯁꯀꯤ ꯇꯥꯡ 13ꯗ ꯊꯣꯛꯈꯤꯕ ꯊꯧꯗꯣꯛ ꯑꯃꯅꯤ꯫ ꯑꯦꯗꯃꯤꯅꯤꯁꯇ꯭ꯔꯦꯇꯤꯚ ꯗꯤꯄꯥꯔꯠꯃꯦꯟꯠ ꯑꯃꯗ ꯇꯣꯉꯥꯟ ꯇꯣꯉꯥꯟꯕ ꯁ꯭ꯇꯦꯠꯁꯤꯡꯗꯁꯨ ꯃꯦꯗꯤꯀꯦꯜ ꯀꯣꯂꯦꯖꯇ ꯃꯈꯣꯏ ꯃꯈꯣꯏꯒꯤ ꯃꯆꯥꯁꯤꯡꯅ ꯗꯣꯛꯇꯔ ꯇꯝꯅꯅꯕꯒꯤꯗꯃꯛꯇ ꯃꯃꯥ ꯃꯄꯥꯁꯤꯡꯅ ꯃꯆꯥꯒꯤ ꯃꯪꯂꯥꯟ ꯑꯃ ꯃꯪꯐꯥꯎꯅꯅꯕꯒꯤꯗꯃꯛ ꯑꯌꯥꯝꯕ ꯃꯇꯝꯗ ꯃꯃꯥ ꯃꯄꯥꯅ ꯍꯣꯠꯅꯗꯨꯅ ꯂꯥꯛꯏ꯫ ꯃꯈꯣꯏꯒꯤ ꯃꯆꯥ ꯃꯁꯨꯁꯤꯡ ꯑꯗꯨꯅ ꯃꯁꯥꯒꯤ ꯃꯍꯩ ꯃꯁꯤꯡ ꯍꯩꯖꯔꯕ ꯃꯇꯨꯡꯗ ꯃꯦꯗꯤꯀꯦꯜ ꯑꯦꯟꯇ꯭ꯔꯥꯟꯁ ꯑꯦꯛꯖꯥꯃꯤꯅꯦꯁꯟ ꯀꯌꯥꯗ ꯃꯥꯏ ꯄꯥꯛꯂꯛꯇꯨꯅ ꯃꯦꯗꯤꯀꯦꯜ ꯇꯝꯈꯤꯕ ꯍꯥꯏꯕ ꯑꯁꯤ ꯅꯠꯇꯕ, ꯏꯃꯨꯡ ꯃꯅꯨꯡꯅ ꯀꯔꯤꯒꯨꯝꯕ ꯁꯦꯜ ꯊꯨꯝ ꯀꯥ ꯍꯦꯟꯅ ꯄꯥꯏꯔꯕꯗꯤ ꯃꯆꯥꯁꯤꯡ ꯑꯗꯨ ꯃꯦꯗꯤꯀꯦꯜ ꯀꯣꯂꯦꯖꯁꯤꯡꯗ ꯃꯤꯡ ꯆꯟꯕꯒꯤ ꯋꯥꯊꯣꯛ ꯇꯣꯉꯥꯟ ꯇꯣꯉꯥꯟꯕ ꯁ꯭ꯇꯦꯠꯁꯤꯡꯗꯁꯨ ꯑꯗꯨꯃꯛ ꯊꯣꯛꯂꯤ꯫ ꯉꯁꯤꯒꯤ ꯀꯦꯁ ꯑꯁꯤ ꯋꯥꯐꯝ ꯑꯁꯤꯒ ꯃꯔꯤ ꯂꯩꯅꯕ ꯀꯦꯁ ꯑꯃꯈꯛꯅꯤ꯫ ꯆꯟꯗ꯭ꯔ ꯄ꯭ꯔꯀꯥꯁ ꯀꯧꯕ ꯃꯤꯑꯣꯏ ꯑꯃꯈꯛꯅ ꯐꯣꯟ ꯇꯧꯔꯝꯃꯤ꯫ ꯀꯣꯜ ꯇꯧꯕ ꯃꯇꯝꯗ ꯃꯤꯑꯣꯏ ꯑꯃꯅ ꯐꯣꯟ ꯁꯨꯡꯄꯥꯏ ꯄꯥꯏꯔꯝꯗꯦ꯫ ꯃꯁꯤꯗꯒꯤ ꯃꯍꯥꯛ ꯇꯦꯟꯁꯟ ꯌꯥꯝꯅ ꯂꯩꯔꯝꯃꯤ꯫ ꯃꯁꯤꯒꯤ ꯃꯇꯨꯡꯗ ꯃꯍꯥꯛꯀꯤ ꯃꯃꯥꯟꯅꯕ ꯑꯅꯤꯜ ꯀꯧꯕ ꯑꯃꯗ ꯃꯍꯥꯛꯅ ꯀꯣꯜ ꯇꯧꯔꯝꯃꯤ꯫ "ꯑꯅꯤꯜ, ꯀꯩꯂꯥꯁꯁꯦ ꯐꯣꯟ ꯊꯥꯡꯒꯠꯇ꯭ꯔꯦ꯫ ꯀꯩꯅꯣ ꯃꯥꯅ ꯇꯧꯔꯤꯁꯤꯕꯣ? ꯍꯥꯏꯅꯈꯤꯕ ꯋꯥꯐꯝꯁꯤꯡꯗ ꯃꯥꯅ ꯂꯣꯏꯅ ꯁꯣꯏꯔꯤ ꯃꯔꯝꯁꯦ ꯀꯔꯤꯒꯤꯅꯣ? ꯑꯗꯨ ꯌꯥꯔꯒꯗꯤ ꯅꯪꯅ ꯑꯝꯇ ꯀꯣꯜ ꯇꯧꯔꯒ ꯆꯠꯄ꯭ꯔꯥ ꯑꯝꯇ ꯌꯦꯡꯉꯨ ꯀꯩꯗꯧꯒꯦ? ꯑꯩ ꯃꯊꯥ ꯌꯥꯝ ꯁꯥꯔꯦ꯫" ꯃꯇꯝ ꯑꯗꯨꯗ ꯑꯅꯤꯜꯅ ꯍꯥꯏꯔꯛꯈꯤ, "ꯆꯟꯗ꯭ꯔ, ꯑꯩ ꯗꯥꯏꯔꯦꯛ ꯃꯥꯒ ꯎꯅꯅꯕ ꯍꯣꯠꯅꯒꯦ꯫ ꯅꯪ ꯀꯔꯤꯝꯇ ꯋꯥꯔꯨꯔꯅꯨ꯫ ꯃꯁꯦ ꯑꯩꯒꯤ ꯏꯆꯥꯅꯨꯄꯤꯒꯤ ꯀꯦꯔꯤꯌꯔꯒꯤ ꯑꯣꯏꯕ ꯋꯥꯐꯝ ꯑꯃꯅꯤ꯫ ꯃꯦꯗꯤꯀꯦꯜ ꯀꯣꯂꯦꯖꯇ ꯃꯍꯥꯛꯄꯨ ꯑꯩꯅ ꯇꯝꯍꯟꯒꯅꯤ ꯍꯥꯏꯗꯨꯅ ꯑꯩꯅ ꯋꯥꯁꯛꯈ꯭ꯔꯕꯅꯤ꯫ ꯑꯅꯤꯜ, ꯌꯥꯔꯒꯗꯤ ꯀꯩꯅꯣ ꯅꯪꯅ ꯑꯝꯇ ꯁꯤꯜꯂꯨ ꯀꯩꯗꯧꯕꯒꯦ?" "ꯆꯟꯗ꯭ꯔ, ꯀꯩꯁꯨ ꯋꯥꯔꯨꯔꯅꯨ꯫ ꯑꯩ ꯃꯥꯒ ꯍꯛꯊꯦꯡꯅꯅ ꯑꯣꯏꯅ ꯎꯅꯔꯒꯦ꯫ ꯐꯣꯟ ꯄꯥꯏꯗꯕꯗꯣ ꯑꯗꯨꯕꯨꯗꯤ ꯊꯕꯛ ꯆꯤꯟꯕꯒꯤ ꯑꯣꯏꯔꯝꯕꯁꯨ ꯌꯥꯏꯗ꯫ ꯑꯩ ꯆꯠꯂꯒ ꯃꯥꯒ ꯁꯣꯏꯗꯅ ꯀꯔꯤ ꯃꯔꯝꯅꯣ ꯍꯥꯏꯕꯗꯣ ꯑꯩ ꯈꯪꯂꯛꯀꯦ꯫ ꯑꯅꯤꯜ, ꯃꯁꯦ, ꯋꯥꯐꯝ ꯑꯁꯤꯗ ꯑꯩ ꯃꯊꯥ ꯌꯥꯝ ꯁꯥꯔꯕꯅꯤ꯫ ꯉꯁꯤ ꯅꯨꯃꯤꯠ 4ꯅꯤ ꯁꯨꯔꯦ ꯃꯥꯅ ꯀꯣꯜ ꯄꯥꯏꯔꯛꯇ꯭ꯔꯤꯁꯦ꯫ ꯃꯥꯅ ꯑꯁꯨꯝꯅ ꯅꯨꯃꯤꯠ ꯊꯥ ꯊꯥꯗꯅ ꯂꯥꯛꯄꯁꯦ ꯌꯥꯝꯅ ꯀꯨꯏꯔꯦ꯫ ꯑꯗꯨ ꯄ꯭ꯂꯤꯖ, ꯅꯪ ꯑꯝꯇ ꯆꯠꯂꯒ ꯃꯔꯣꯜꯗꯣ ꯑꯩꯉꯣꯟꯗ ꯑꯃꯨꯛꯇ ꯍꯥꯏꯕꯤꯔꯛꯑꯣ꯫" ꯑꯣꯐꯤꯁꯇꯁꯨ ꯀꯩꯂꯥꯁ ꯍꯥꯏꯔꯤꯕ ꯃꯤꯑꯣꯏ ꯑꯁꯤ ꯌꯥꯝꯅ ꯃꯊꯧ ꯆꯤꯟꯕ ꯃꯤ ꯑꯃꯈꯛ ꯑꯣꯏꯔꯝꯃꯤ꯫ ꯃꯦꯗꯤꯀꯦꯜ ꯀꯣꯂꯦꯖꯇ ꯑꯦꯗꯃꯤꯁꯟ ꯇꯧꯅꯅꯕꯒꯤꯗꯃꯛ ꯃꯤꯑꯣꯏ ꯀꯌꯥꯅ ꯃꯉꯣꯟꯗ ꯀꯣꯜ ꯇꯧꯔꯛꯄ, ꯂꯣꯏꯅꯅ ꯍꯥꯏꯔꯤꯕ ꯑꯁꯤꯒꯤꯗꯃꯛꯇ ꯃꯍꯥꯛꯅ ꯁꯦꯜ ꯄꯤꯔꯛꯅꯅꯕꯒꯤꯗꯃꯛ ꯃꯍꯥꯛꯀꯤ ꯑꯦꯗꯃꯤꯅꯤꯁꯇ꯭ꯔꯦꯇꯤꯚ ꯑꯣꯐꯤꯁ ꯑꯗꯨꯗꯁꯨ ꯃꯍꯥꯛꯅ ꯀꯣꯜꯁꯤꯡ ꯇꯧꯔꯝꯃꯤ꯫ ꯃꯦꯗꯤꯀꯦꯜ ꯀꯣꯂꯦꯖꯇ ꯆꯠꯅꯔꯛꯂꯤꯕ ꯃꯑꯣꯡ ꯑꯁꯤ ꯀꯔꯤꯕꯨ ꯍꯥꯏꯔꯨꯒꯅꯤ, ꯃꯤꯌꯥꯝꯅ ꯍꯦꯟꯅ ꯈꯪꯂꯕ ꯋꯥꯐꯝꯅꯤ꯫ ꯐꯣꯡꯗ꯭ꯔꯕꯁꯨ ꯃꯅꯨꯡꯗ ꯑꯣꯊꯣꯔꯤꯇꯤ ꯀꯌꯥꯒꯤ ꯃꯤ ꯀꯌꯥ ꯅꯥꯔꯣꯜꯗ ꯁꯦꯜ ꯊꯨꯝ ꯃꯦꯗꯤꯀꯦꯜ ꯀꯣꯂꯦꯖꯇ ꯃꯤꯡ ꯆꯟꯅꯅꯕ ꯍꯣꯠꯅꯕ ꯀꯌꯥ ꯃꯔꯨꯝꯅꯤ꯫ ꯃꯁꯤꯒꯤ ꯃꯈꯥ ꯇꯥꯔꯛꯄꯗ ꯅꯨꯃꯤꯠ ꯈꯔꯅꯤꯒꯤ ꯃꯇꯨꯡꯗ ꯂꯝꯕꯤꯗ ꯃꯤꯑꯣꯏ ꯑꯃ ꯁꯤꯔꯦ ꯍꯥꯏꯅ ꯄꯨꯂꯤꯁꯇ ꯄꯥꯎ ꯄꯤꯔꯛꯈꯤ꯫ ꯄꯨꯂꯤꯁꯅ ꯃꯐꯝ ꯑꯗꯨꯗ ꯆꯠꯈꯤ ꯑꯃꯗꯤ ꯑꯁꯤꯕ ꯑꯗꯨꯒꯤ ꯍꯛꯆꯥꯡꯗ ꯌꯥꯎꯕ ꯑꯥꯏ ꯀꯥꯔꯗ ꯑꯃ ꯂꯧꯊꯣꯛꯈꯤ ꯑꯃꯗꯤ ꯑꯥꯏ ꯀꯥꯔꯗ ꯑꯗꯨꯗ ꯑꯁꯨꯝꯅ ꯏꯔꯝꯃꯤ, ꯀꯩꯂꯥꯁ꯫ ꯀꯩꯂꯥꯁ ꯍꯥꯏꯔꯤꯕ ꯃꯤꯑꯣꯏ ꯑꯁꯤ ꯑꯦꯗꯃꯤꯅꯤꯁꯇ꯭ꯔꯦꯇꯤꯚ ꯑꯣꯐꯤꯁ ꯑꯁꯤꯗ ꯁꯦꯀ꯭ꯔꯦꯇꯔꯤ ꯑꯣꯏꯅ ꯊꯕꯛ ꯇꯧꯕ ꯃꯤꯑꯣꯏ ꯑꯃꯈꯛꯅꯤ꯫ ꯑꯁꯨꯝꯅ ꯑꯁꯤꯕ ꯃꯁꯥ ꯑꯗꯨꯗ ꯊꯤꯕ ꯃꯇꯝꯗ ꯚꯤꯖꯤꯇꯤꯡ ꯀꯥꯔꯗ ꯑꯃ ꯌꯥꯎꯔꯝꯈꯤ꯫ ꯚꯤꯖꯤꯇꯤꯡ ꯀꯥꯔꯗ ꯑꯗꯨꯗ ꯃꯨꯀꯦꯁ ꯍꯥꯏꯅ ꯊꯥꯕ ꯑꯃꯈꯛ ꯌꯥꯎꯔꯝꯈꯤ ꯑꯃꯗꯤ ꯃꯍꯥꯛꯀꯤ ꯐꯣꯟ ꯅꯝꯕꯔꯅꯆꯤꯡꯕ ꯌꯥꯎꯔꯝꯃꯤ꯫ ꯄꯨꯂꯤꯁꯅ ꯀꯣꯜ ꯇꯧꯗꯨꯅ ꯍꯥꯏꯈꯤ, "ꯍꯜꯂꯣ, ꯁꯣꯝ ꯃꯨꯀꯦꯁ ꯑꯣꯏꯕꯤꯔꯕ꯭ꯔꯥ?" "ꯃꯥꯅꯦ, ꯍꯥꯏꯕꯤꯌꯨ, ꯀꯔꯤ ꯂꯩꯕꯤꯔꯦ? ꯀꯣꯜ ꯇꯧꯕꯤꯔꯤꯁꯤ ꯀꯅꯥꯅꯣ?" "ꯑꯩꯈꯣꯏ ꯁꯤꯝꯂꯥ ꯄꯨꯂꯤꯁ ꯁ꯭ꯇꯦꯁꯟꯗꯒꯤꯅꯤ꯫ ꯀꯩꯂꯥꯁ ꯍꯥꯏꯔꯤꯕꯁꯦ ꯑꯗꯣꯝꯒ ꯀꯔꯤ ꯃꯔꯤ?" "ꯃꯥꯗꯤ ꯑꯩꯒꯤ ꯏꯅꯥꯎꯅꯨꯄꯥꯅꯤ, ꯑꯩꯒꯤ ꯍꯦꯛ ꯄꯣꯛꯃꯤꯟꯅꯕꯅꯤ꯫" "ꯑꯣ, ꯑꯗꯨ ꯄꯥꯎꯁꯤ ꯌꯥꯝꯅ ꯅꯨꯡꯉꯥꯏꯇꯕ ꯄꯥꯎ ꯍꯥꯏꯇꯥꯔꯦ꯫ ꯒꯨꯜ ꯗꯤꯒ꯭ꯔꯤ ꯍꯥꯏꯔꯤꯕ ꯃꯐꯝ ꯑꯁꯤꯗ ꯅꯈꯣꯏꯒꯤ ꯅꯅꯥꯎꯅꯨꯄꯥꯁꯤ ꯁꯤꯗꯨꯅ ꯂꯩꯔꯝꯃꯦ꯫" "ꯍꯥ? ꯀꯔꯤꯅꯣ ꯍꯥꯏꯁꯤꯕꯣ? ꯏꯟꯁꯄꯦꯛꯇꯔ, ꯀꯔꯤ ꯋꯥꯐꯝꯁꯤꯕꯨ ꯀꯔꯤꯅꯣ? ꯃꯇꯧ ꯀꯔꯝꯅꯅꯣ?" "ꯆꯞ ꯆꯥꯕꯗꯤ ꯑꯩꯈꯣꯏꯁꯨ ꯈꯪꯕ ꯉꯝꯗ꯭ꯔꯤ꯫ ꯑꯗꯨꯕꯨ ꯀꯅꯥꯒꯨꯝꯕ ꯃꯤꯑꯣꯏ ꯈꯔꯅ ꯃꯍꯥꯛꯀꯤ ꯃꯀꯣꯛꯇ ꯅꯨꯡ ꯅꯠꯇ꯭ꯔꯒ ꯀꯔꯤꯒꯨꯝꯕ ꯄꯣꯠꯂꯨꯝ ꯑꯃꯅ ꯃꯍꯥꯛꯄꯨ ꯊꯥꯗꯨꯅ, ꯃꯍꯥꯛꯄꯨ ꯊꯣꯝꯗꯨꯅ ꯍꯥꯠꯄꯒꯨꯝꯕ ꯑꯣꯏꯔꯝꯕ ꯌꯥꯏ꯫ ꯑꯗꯨ ꯌꯥꯔꯒꯗꯤ ꯄꯨꯂꯤꯁ ꯁ꯭ꯇꯦꯁꯟꯗ ꯈꯔ ꯊꯨꯅ ꯑꯃꯨꯛꯇ ꯂꯥꯛꯅꯅꯕ ꯍꯣꯠꯅꯕꯤꯌꯨ꯫" ꯃꯁꯤꯒꯤ ꯃꯈꯥ ꯇꯥꯔꯛꯄꯗ ꯄꯨꯂꯤꯁꯅ, "ꯁꯥꯔ, ꯀꯩꯂꯥꯁ ꯑꯁꯤ ꯑꯦꯗꯃꯤꯅꯤꯁꯇ꯭ꯔꯦꯇꯤꯚ ꯑꯣꯐꯤꯁꯇ ꯁꯦꯀ꯭ꯔꯦꯇꯔꯤ ꯑꯣꯏꯅ ꯊꯕꯛ ꯇꯧꯕꯅꯤ꯫ ꯑꯗꯨꯕꯨ ꯁꯥꯔ, ꯃꯍꯥꯛꯀꯤ ꯃꯣꯕꯥꯏꯜꯗꯤ ꯐꯪꯗꯦ ꯁꯥꯔ꯫" "ꯃꯍꯥꯛꯀꯤ ꯃꯣꯕꯥꯏꯜ ꯅꯝꯕꯔ ꯐꯪꯗ꯭ꯔꯕꯁꯨ ꯃꯌꯥꯝꯕꯗꯣ ꯑꯩꯈꯣꯏꯅ ꯃꯐꯝ ꯑꯁꯤꯗ ꯂꯥꯛꯅꯅꯕꯒꯤꯗꯃꯛ ꯍꯥꯏꯈ꯭ꯔꯦ꯫ ꯃꯌꯥꯝꯕꯗꯒꯤ ꯃꯍꯥꯛꯀꯤ ꯅꯝꯕꯔꯗꯨ ꯂꯧꯔꯒ ꯀꯣꯜ ꯔꯦꯀꯣꯔꯗꯁꯤꯡꯗꯨ ꯆꯤꯡꯊꯣꯛꯂꯒ ꯃꯤꯁꯤ ꯑꯁꯤꯒꯤ ꯃꯇꯥꯡꯗ ꯑꯩꯈꯣꯏ ꯊꯤꯒꯠꯄ ꯇꯥꯕꯅꯤ꯫" ꯃꯁꯤꯒꯤ ꯃꯇꯨꯡꯗ ꯆꯥꯟꯗꯤꯒꯔꯗꯒꯤ ꯃꯍꯥꯛꯀꯤ ꯃꯌꯥꯝꯕ ꯃꯨꯀꯦꯁ ꯂꯥꯛꯈꯤ꯫ ꯃꯨꯀꯦꯁꯅ ꯄꯨꯂꯤꯁꯇ ꯍꯥꯏꯈꯤ, "ꯁꯥꯕ, ꯃꯍꯥꯛꯀꯤ ꯅꯨꯄꯤ ꯑꯃꯗꯤ ꯃꯆꯥꯅꯨꯄꯥꯒ ꯆꯥꯟꯗꯤꯒꯔꯗ ꯑꯩꯈꯣꯏꯒ ꯄꯨꯟꯅ ꯂꯩ, ꯑꯗꯨꯒ ꯃꯥꯗꯤ ꯁꯤꯝꯂꯥꯁꯤꯗ ꯊꯕꯛ ꯇꯧꯗꯨꯅ ꯂꯩꯕꯅꯤ꯫ ꯑꯗꯨ ꯅꯈꯣꯏꯅ ꯈꯪꯕꯗ ꯃꯍꯥꯛꯀꯤ ꯌꯦꯛꯅꯕ ꯀꯅꯥ ꯀꯅꯥ ꯂꯩꯒꯦ?" "ꯁꯥꯔ, ꯃꯥꯗꯤ ꯌꯦꯛꯅꯕꯗꯤ ꯀꯅꯥꯝꯇ ꯂꯩꯔꯣꯏ, ꯑꯗꯨꯒ ꯃꯥꯒꯤ ꯊꯕꯛꯁꯤꯒꯤ ꯃꯇꯥꯡꯗ ꯑꯩꯈꯣꯏꯗ ꯊꯣꯏꯅ ꯋꯥꯔꯤ ꯁꯥꯕꯗꯤ ꯂꯩꯇꯦ꯫ ꯑꯗꯨꯒ ꯃꯥꯒ ꯀꯅꯥꯒ ꯅꯨꯡꯉꯥꯏꯅꯗꯦ ꯍꯥꯏꯕꯁꯦ, ꯃꯁꯤꯃꯗꯤ ꯑꯩꯈꯣꯏ ꯈꯪꯖꯗꯦ, ꯁꯥꯔ꯫" "ꯑꯣ, ꯑꯗꯣ ꯃꯥꯒꯤ ꯃꯆꯥꯅꯨꯄꯥ ꯑꯃ ꯂꯩ ꯍꯥꯏꯕꯗꯨ ꯆꯍꯤ ꯀꯌꯥ ꯁꯨꯔꯒꯦ?" "ꯁꯥꯕ, ꯁꯨꯞꯅꯇꯪꯒꯤ ꯆꯍꯤ 11 ꯈꯛꯇ ꯉꯥꯏꯔꯤ, ꯁꯥꯕ꯫" "ꯑꯗꯨ ꯃꯍꯥꯛꯀꯤ ꯃꯁꯥꯗ ꯂꯨꯄꯥ 14,24,000ꯒꯤ ꯗꯤꯃꯥꯟ ꯗ꯭ꯔꯥꯐ ꯑꯃ ꯌꯥꯎꯔꯤꯕꯁꯤ, ꯁꯤ ꯀꯔꯤ ꯃꯔꯝꯒꯤꯅꯣ ꯈꯪꯕ꯭ꯔꯥ?" "ꯁꯥꯕ, ꯑꯗꯨꯒꯤ ꯃꯔꯝꯗꯤ ꯑꯩꯈꯣꯏ ꯈꯪꯖꯗꯦ, ꯁꯥꯕ꯫" "ꯑꯣ, ꯌꯥꯝꯅ ꯐꯔꯦ꯫ ꯑꯗꯨ ꯃꯣꯛꯇ ꯆꯠꯂꯒ ꯃꯥꯒꯤ ꯑꯁꯤꯕ ꯍꯛꯆꯥꯡꯗꯨ ꯏꯃꯨꯡ ꯃꯅꯨꯡ ꯄꯨꯟꯅ ꯌꯦꯡꯃꯤꯟꯅꯕ ꯌꯥꯒꯅꯤ꯫" "ꯐꯅꯤ, ꯁꯥꯕ꯫ ꯑꯩꯈꯣꯏ ꯆꯠꯆꯔꯒꯦ, ꯁꯥꯕ꯫" ꯀꯩꯂꯥꯁꯀꯤ ꯑꯁꯤꯕ ꯃꯁꯥ ꯑꯗꯨ ꯏꯃꯨꯡ ꯃꯅꯨꯡ ꯆꯠꯇꯨꯅ ꯌꯦꯡꯈꯤ ꯑꯃꯗꯤ ꯃꯍꯥꯛꯀꯤ ꯂꯣꯏꯅꯕꯤ ꯑꯃꯗꯤ ꯃꯆꯥꯅꯨꯄꯥ ꯆꯍꯤ 11ꯗ ꯉꯥꯏꯔꯤꯕ ꯑꯗꯨꯅ ꯑꯁꯤꯕ ꯍꯛꯆꯥꯡ ꯑꯗꯨ ꯎꯔꯒ ꯇꯦꯡꯊꯥꯖꯔꯝꯃꯤ꯫ ꯃꯁꯤꯒꯤ ꯃꯈꯥ ꯇꯥꯔꯛꯄꯗ ꯑꯦꯗꯃꯤꯅꯤꯁꯇ꯭ꯔꯦꯇꯤꯚ ꯑꯣꯐꯤꯁꯇ ꯁ꯭ꯇꯥꯐꯁꯤꯡꯗ ꯑꯃꯨꯛ ꯄꯨꯂꯤꯁꯅ ꯑꯃꯨꯛ ꯃꯈꯥ ꯇꯥꯅ ꯍꯪꯈꯤ꯫ ꯃꯐꯝ ꯑꯁꯤꯗ ꯊꯕꯛ ꯇꯧꯕ ꯁꯦꯀ꯭ꯔꯦꯇꯔꯤ ꯀꯩꯂꯥꯁꯅ ꯂꯩꯇꯕꯁꯤ ꯑꯣꯐꯤꯁ ꯑꯁꯤꯒꯤ ꯃꯤꯑꯣꯏ ꯁ꯭ꯇꯥꯐꯁꯤꯡꯅ ꯀꯔꯤ ꯀꯔꯤ ꯆꯤꯡꯅꯕ ꯋꯥꯐꯝ ꯂꯩꯕꯤꯕꯒꯦ? ꯁꯥꯕ, ꯑꯩꯈꯣꯏꯗꯤ ꯀꯩꯁꯨ ꯃꯁꯤꯒꯤ ꯃꯔꯝꯗ, ꯁꯥꯕ, ꯑꯩꯈꯣꯏꯗꯤ ꯃꯁꯤ ꯃꯔꯝꯗ ꯀꯩꯁꯨ ꯈꯪꯖꯗꯦ꯫ ꯑꯗꯨꯒ ꯃꯥꯗꯤ ꯊꯕꯛꯁꯨ ꯌꯥꯝꯅ ꯅꯤꯌꯣꯝ ꯆꯨꯝꯅ ꯇꯧꯖꯕꯅꯤ, ꯁꯥꯕ꯫ ꯑꯗꯣ ꯑꯣꯐꯤꯁ ꯑꯁꯤꯗ ꯀꯅꯥ ꯀꯅꯥ ꯅꯨꯃꯤꯠ ꯑꯁꯤꯗ, ꯃꯥꯅ ꯂꯩꯇꯕ ꯅꯨꯃꯤꯠꯁꯤꯗ ꯑꯣꯐꯤꯁꯇ ꯀꯅꯥ ꯀꯅꯥ ꯂꯥꯛꯄ ꯎꯕꯒꯦ? ꯁꯥꯕ, ꯃꯇꯝꯗꯨꯗ ꯃꯍꯥꯛꯀꯤ ꯃꯃꯥꯟꯅꯕ ꯄꯪꯀꯖ ꯁꯔꯃ ꯀꯧꯕ ꯑꯃꯈꯛꯇꯤ ꯂꯥꯛꯑꯝꯕꯅꯤ, ꯁꯥꯕ꯫ ꯄꯪꯀꯖ ꯁꯔꯃ ꯍꯥꯏꯕꯗꯤ? ꯁꯥꯕ, ꯄꯣꯂꯤꯇꯤꯀꯦꯜ ꯄꯥꯔꯇꯤ ꯑꯃꯒꯤ ꯃꯤꯑꯣꯏꯅꯤ, ꯁꯥꯕ꯫ ꯃꯈꯣꯏꯅ ꯀꯔꯤ ꯀꯔꯤ ꯍꯥꯏꯅꯕꯗꯤ ꯅꯈꯣꯏ ꯇꯥꯍꯧꯒꯦ? ꯁꯥꯕ, ꯑꯗꯨꯗꯤ ꯃꯈꯣꯏꯒꯤ ꯋꯥꯐꯝꯅꯤ, ꯁꯥꯕ꯫ ꯑꯩꯈꯣꯏꯗꯤ ꯊꯣꯏꯅ ꯇꯥꯍꯧꯕ ꯂꯩꯇꯦ, ꯁꯥꯕ꯫ ꯑꯣ, ꯑꯗꯣ ꯃꯍꯥꯛꯀꯤ ꯑꯁꯤꯕ ꯃꯁꯥꯗ ꯗꯤꯃꯥꯟ ꯗ꯭ꯔꯥꯐ ꯑꯃ ꯐꯪꯉꯤ꯫ ꯃꯁꯤ ꯀꯅꯥꯒꯤꯅꯣ? ꯁꯥꯕ, ꯃꯗꯨꯗꯤ ꯑꯩꯈꯣꯏꯅ ꯈꯪꯕ ꯉꯝꯗꯦ, ꯁꯥꯕ꯫ ꯑꯗꯨꯗꯤ ꯅꯈꯣꯏ ꯑꯣꯐꯤꯁꯁꯤꯒꯤ ꯍꯧꯖꯤꯛ ꯑꯣꯐꯤꯁꯥꯔ ꯑꯃ ꯀꯥꯏ ꯂꯩꯒꯦ? ꯁꯥꯕ, ꯀꯥ ꯁꯣꯝꯗ ꯂꯩꯔꯦ, ꯁꯥꯕ꯫ ꯍꯜꯂꯣ, ꯁꯥꯕ꯫ ꯑꯣꯐꯤꯁ ꯑꯁꯤꯗ ꯊꯕꯛ ꯇꯧꯕ ꯁꯦꯀ꯭ꯔꯦꯇꯔꯤ ꯃꯤꯍꯥꯠ ꯊꯤꯅ ꯍꯥꯠꯂꯝꯃꯦ꯫ ꯑꯗꯨ ꯃꯍꯥꯛꯀꯤ ꯃꯁꯥꯗ ꯂꯨꯄꯥ 14,24,000ꯒꯤ ꯗꯤꯃꯥꯟ ꯗ꯭ꯔꯥꯐ ꯑꯃ ꯐꯪꯉꯤ꯫ ꯁꯥꯕ, ꯃꯁꯤ ꯀꯅꯥꯒꯤꯅꯣ? ꯏꯟꯁꯄꯦꯛꯇꯔ, ꯃꯗꯨꯒꯤ ꯋꯥꯐꯝꯗꯨꯗꯤ ꯑꯩꯈꯣꯏ ꯇꯁꯦꯡꯅ ꯈꯪꯗꯦ꯫ ꯇꯁꯦꯡꯅ ꯁꯥꯇ꯭ꯔꯁꯤꯡꯅ ꯀꯔꯤꯒꯨꯝꯕ ꯃꯈꯣꯏ ꯃꯈꯣꯏꯒꯤ ꯁꯦꯜ ꯊꯨꯝ ꯄꯤꯔꯛꯂꯒꯁꯨ, ꯗꯤꯃꯥꯟ ꯗ꯭ꯔꯥꯐ ꯑꯗꯨꯒꯤ ꯃꯅꯤꯡꯗ ꯃꯁꯥꯒꯤ ꯔꯣꯜ ꯅꯝꯕꯔ ꯅꯠꯇ꯭ꯔꯒ ꯃꯃꯤꯡꯒꯨꯝꯕ ꯏꯒꯗꯕꯅꯤ꯫ ꯑꯗꯣ ꯁꯥꯕ, ꯁꯤꯗꯤ ꯂꯣꯏꯅ ꯕ꯭ꯂꯦꯡꯛꯇ ꯂꯩ꯫ ꯀꯅꯥꯒꯤꯅꯣ ꯍꯥꯏꯕꯗꯤ ꯈꯪꯗꯦ꯫ ꯑꯗꯨꯗꯤ ꯃꯐꯝ ꯑꯁꯤꯗꯒꯤ ꯃꯦꯗꯤꯀꯦꯜ ꯀꯣꯂꯦꯖꯇ ꯑꯦꯗꯃꯤꯁꯟ ꯇꯧꯅꯅꯕꯒꯤ ꯑꯔꯣꯟꯕꯒꯤ ꯔꯦꯀꯦꯠ ꯑꯃ ꯆꯠꯊꯔꯦ ꯍꯥꯏꯕꯁꯤ ꯆꯨꯝꯕ꯭ꯔꯣ? ꯁꯥꯕ, ꯃꯗꯨꯗꯤ ꯑꯩꯈꯣꯏ ꯀꯔꯤꯝꯇ ꯌꯥꯎꯖꯗꯦ, ꯁꯥꯕ꯫ ꯑꯗꯨꯒ ꯆꯤꯡꯅꯔꯕꯗꯤ ꯑꯗꯣꯝꯅ ꯑꯗꯨꯝ ꯊꯤꯕ ꯌꯥꯒꯅꯤ, ꯁꯥꯕ꯫ ꯄꯨꯂꯤꯁꯅ ꯌꯥꯝꯅ ꯀꯨꯞꯅ ꯊꯤꯒꯠꯄ ꯍꯧꯈꯤ꯫ ꯃꯁꯤꯒꯤ ꯃꯇꯨꯡꯗ ꯄꯨꯂꯤꯁꯅ ꯄ꯭ꯔꯀꯥꯁ ꯁꯔꯃ ꯍꯥꯏꯔꯤꯕ ꯅꯨꯃꯤꯠ ꯑꯁꯤꯗ ꯃꯍꯥꯛꯀ ꯎꯅꯈꯤ, ꯂꯣꯏꯅꯅ ꯑꯣꯐꯤꯁ ꯑꯁꯤꯗꯒꯤ ꯃꯍꯥꯛꯀ ꯊꯣꯛꯃꯤꯟꯅꯈꯤ ꯍꯥꯏꯔꯤꯕ ꯃꯤꯑꯣꯏ ꯑꯁꯤꯗ ꯃꯍꯥꯛꯀꯤ ꯅꯝꯕꯔꯗ ꯄꯨꯂꯤꯁꯅ ꯀꯣꯜ ꯇꯧꯈꯤ꯫ ꯍꯦꯜꯂꯣ, ꯄ꯭ꯔꯀꯥꯁ ꯁꯔꯃ, ꯍꯥꯏꯕꯤꯌꯨ, ꯀꯅꯥ ꯑꯣꯏꯕꯤꯔꯕꯅꯣ?" "ꯑꯩꯈꯣꯏ ꯁꯤꯝꯂꯥ ꯄꯨꯂꯤꯁ ꯁ꯭ꯇꯦꯁꯟꯗꯒꯤꯅꯤ꯫" "ꯁꯥꯕ, ꯀꯔꯤ ꯂꯩꯕꯤꯔꯒꯦ, ꯁꯥꯕ?" "ꯅꯍꯥꯟ ꯇꯥꯡ 13ꯗ ꯑꯦꯗꯃꯤꯅꯤꯁꯇ꯭ꯔꯦꯇꯤꯚꯀꯤ ꯑꯣꯐꯤꯁꯔ ꯁꯦꯀ꯭ꯔꯦꯇꯔꯤ ꯑꯣꯏꯕ ꯀꯩꯂꯥꯁ ꯁꯤꯔꯦ꯫" "ꯍꯥ? ꯃꯇꯧ ꯀꯔꯝꯅ ꯁꯤꯕꯅꯣ? ꯃꯥꯗꯤ ꯅꯨꯃꯤꯠꯇꯣ ꯑꯩꯒ ꯑꯣꯐꯤꯁꯇ ꯊꯦꯡꯅꯔꯝꯕꯅꯤ꯫" "ꯍꯣꯏꯅꯦ, ꯑꯣꯐꯤꯁꯇ ꯊꯦꯡꯅꯕ ꯃꯇꯨꯡꯗꯒꯤ ꯑꯗꯣꯝꯅ ꯄꯨꯔꯒ ꯊꯣꯛꯈꯤ, ꯃꯗꯨꯒꯤ ꯃꯇꯨꯡꯗꯒꯤ ꯃꯍꯥꯛ ꯁꯤꯕꯅꯤꯅꯦ꯫ ꯃꯤꯁꯤ ꯑꯁꯤꯒꯤ ꯃꯇꯥꯡꯗ ꯑꯗꯣꯝꯒ ꯋꯥꯔꯤ ꯁꯥꯟꯅꯗꯕ ꯌꯥꯗꯦ꯫" "ꯁꯥꯕ, ꯑꯩꯗꯤ ꯆꯥꯟꯗꯤꯒꯔꯗ ꯂꯩꯌꯦ ꯍꯧꯖꯤꯛ꯫" "ꯑꯗꯨ ꯌꯥꯝ ꯊꯨꯅ ꯂꯥꯛꯄꯤꯕ ꯇꯥꯔꯦ꯫ ꯃꯤꯁꯤ ꯑꯁꯤꯒꯤ ꯃꯇꯥꯡꯗ ꯋꯥꯍꯪ ꯈꯔ ꯍꯪꯒꯗꯕ ꯂꯩꯕ꯫ ꯀꯔꯤ ꯅꯨꯃꯤꯠꯇ ꯂꯥꯛꯄꯤꯒꯗꯒꯦ?" "ꯁꯥꯕ, ꯑꯩ ꯌꯥꯝ ꯊꯨꯅ ꯂꯥꯛꯅꯕ ꯍꯣꯠꯅꯖꯒꯦ꯫" "ꯌꯥꯔꯤꯃꯈꯩ ꯈꯔ ꯊꯨꯅ ꯂꯥꯛꯄꯤꯌꯨ꯫" ꯃꯁꯤꯒꯤ ꯃꯇꯨꯡꯗ ꯈꯕꯔꯗ ꯀꯩꯂꯥꯁꯀꯤ ꯃꯤꯁꯤ ꯑꯁꯤꯒ ꯃꯦꯗꯤꯀꯦꯜ ꯀꯣꯂꯦꯖꯇ ꯑꯦꯗꯃꯤꯁꯟꯒ ꯃꯔꯤ ꯂꯩꯅꯔꯕ꯭ꯔꯥ ꯍꯥꯏꯕ ꯋꯥꯐꯝ ꯐꯥꯎꯕꯗ ꯇꯣꯉꯥꯟ ꯇꯣꯉꯥꯟꯕ ꯑꯥꯔꯇꯤꯀꯜ ꯀꯌꯥ ꯍꯥꯞꯇꯨꯅ ꯈꯕꯔꯗ ꯐꯣꯡꯅꯔꯛꯂꯝꯃꯤ꯫ ꯆꯟꯗ꯭ꯔꯄ꯭ꯔꯀꯥꯁ ꯀꯧꯕ ꯅꯨꯄꯥ ꯑꯃ ꯃꯍꯥꯛꯀꯤ ꯃꯆꯥꯅꯨꯄꯤꯒꯤ ꯑꯦꯗꯃꯤꯁꯟꯒꯤ ꯃꯍꯥꯛꯅ ꯌꯥꯝꯅ ꯋꯥꯖꯈꯤꯕ ꯑꯗꯨꯗ ꯀꯩꯂꯥꯁ ꯁꯤꯕ ꯑꯗꯨꯒꯤ ꯄꯥꯎ ꯇꯥꯕꯗ ꯃꯍꯥꯛ ꯇꯦꯟꯁꯟ ꯌꯥꯝꯅ ꯋꯥꯡꯅ ꯂꯩꯈꯤ꯫ ꯃꯍꯥꯛꯀꯤ ꯃꯆꯥꯅꯨꯄꯤꯅ ꯃꯇꯝ ꯑꯗꯨꯗ, "ꯕꯕꯥ, ꯀꯩꯗꯧꯔꯦ?" ꯍꯥꯏꯅ ꯍꯪꯈꯤ꯫ ꯃꯇꯝ ꯑꯗꯨꯗ ꯃꯍꯥꯛꯀꯤ ꯃꯄꯥ ꯆꯟꯗ꯭ꯔꯄ꯭ꯔꯀꯥꯁꯅ ꯍꯥꯏꯈꯤ, "ꯀꯔꯤꯁꯨ ꯇꯧꯗꯦꯗ꯫ ꯏꯆꯥꯕꯨ ꯑꯩꯅ ꯅꯝꯗꯨꯅ ꯃꯦꯗꯤꯀꯦꯜ ꯀꯣꯂꯦꯖꯇ ꯃꯤꯡ ꯆꯟꯒꯅꯤ ꯍꯥꯏꯕꯗꯣ, ꯃꯗꯨꯒꯤ ꯇꯦꯟꯁꯟ ꯈꯔ ꯂꯩꯕꯒꯤ ꯋꯥꯅꯤꯗ꯫ ꯑꯗꯨ ꯕꯕꯥ, ꯑꯩꯅ ꯃꯥꯔꯛꯁꯨ ꯌꯥꯝꯅ ꯋꯥꯡꯕ ꯐꯪꯕ ꯅꯠꯇꯕꯅꯤꯅ ꯑꯩ ꯃꯦꯗꯤꯀꯦꯜ ꯀꯣꯂꯦꯖꯇ ꯃꯤꯡ ꯆꯟꯕꯗꯨ ꯃꯤꯅ ꯉꯥꯡꯅꯅꯤꯗ ꯕꯥ꯫" "ꯑꯗꯨ ꯅꯪꯅ ꯎ ꯍꯥꯏꯗꯦꯅꯦ꯫ ꯅꯪꯒꯤꯗꯃꯛꯇ ꯑꯩꯅ ꯐꯅꯅꯕ ꯁꯤꯟꯒꯗꯧꯔꯤꯅꯤꯅꯦ꯫ ꯅꯪꯕꯨ ꯃꯤꯡ ꯆꯟꯅꯅꯕ ꯍꯣꯠꯅꯕꯅꯤ꯫ ꯅꯪꯕꯨ ꯃꯦꯗꯤꯀꯦꯜ ꯀꯣꯂꯦꯖꯇ ꯑꯩꯅ ꯃꯤꯡ ꯆꯟꯅꯅꯕ ꯍꯣꯠꯅꯕꯅꯤ꯫" ꯃꯁꯤꯒꯤ ꯃꯇꯨꯡꯗ ꯄꯣꯂꯤꯇꯤꯀꯦꯜꯒ ꯃꯔꯤ ꯂꯩꯅꯕ ꯅꯨꯄꯤ ꯔꯆꯅꯥ ꯁꯨꯛꯂꯥ ꯀꯧꯕ ꯅꯨꯄꯤ ꯑꯃꯁꯨ ꯃꯍꯥꯛꯀꯤ ꯃꯆꯥꯅꯨꯄꯤ ꯃꯦꯗꯤꯀꯦꯜ ꯀꯣꯂꯦꯖꯇ ꯃꯤꯡ ꯆꯟꯅꯅꯕꯒꯤꯗꯃꯛ ꯃꯥꯏ ꯄꯥꯛꯂꯦ ꯍꯥꯏꯅ ꯃꯍꯥꯛꯀꯤ ꯃꯆꯥꯅꯨꯄꯤꯗ ꯀꯣꯜ ꯇꯧꯈꯤꯔꯝꯃꯤ꯫ ꯃꯍꯥꯛꯀꯤ ꯃꯄꯨꯔꯣꯏꯕ ꯐꯃꯨꯡꯗ ꯄꯦꯔꯥꯂꯥꯏꯁꯤꯁ ꯇꯧꯗꯨꯅ ꯂꯩꯕ ꯃꯤꯑꯣꯏ ꯑꯃ ꯑꯣꯏꯔꯝꯈꯤ꯫ ꯑꯗꯨꯃꯛꯄꯨ ꯅꯨꯄꯤ ꯑꯁꯤꯅ ꯄꯣꯂꯤꯇꯤꯀꯦꯜ ꯄꯥꯔꯇꯤ ꯑꯃꯒ ꯈꯨꯠꯁꯝꯅꯔꯕ ꯃꯇꯨꯡꯗ ꯃꯍꯥꯛꯀꯤ ꯃꯆꯥꯅꯨꯄꯤ ꯑꯁꯤꯁꯨ ꯌꯥꯝꯂꯕ ꯁꯦꯟꯐꯝ ꯄꯤꯗꯨꯅ ꯃꯆꯥꯅꯨꯄꯤ ꯑꯁꯤꯕꯨ ꯃꯦꯗꯤꯀꯦꯜ ꯀꯣꯂꯦꯖꯇ ꯃꯤꯡ ꯆꯟꯅꯅꯕꯒꯤꯗꯃꯛ ꯍꯣꯠꯅꯈꯤꯕ ꯅꯨꯄꯤ ꯑꯃꯅꯤ꯫ ꯃꯁꯤꯒꯤ ꯃꯈꯥ ꯇꯥꯔꯛꯄꯗ ꯆꯟꯗ꯭ꯔ ꯄ꯭ꯔꯀꯥꯁ ꯍꯥꯏꯔꯤꯕꯁꯤꯅ ꯀꯩꯂꯥꯁ ꯂꯩꯇꯕꯒꯤ ꯃꯇꯥꯡ ꯑꯁꯤꯗ ꯃꯍꯥꯛꯅ ꯃꯇꯝ ꯈꯔꯒꯤ ꯃꯃꯥꯡꯗ ꯄꯩꯁꯥ ꯄꯤꯈꯤꯕꯒꯤ ꯊꯧꯗꯣꯛ ꯑꯗꯨ ꯅꯤꯡꯁꯤꯡꯂꯛꯈꯤ꯫ ꯃꯇꯝ ꯑꯗꯨꯗ ꯃꯍꯥꯛꯀꯤ ꯃꯃꯥꯟꯅꯕ ꯑꯅꯤꯜ ꯀꯧꯕ ꯑꯃꯒ ꯀꯩꯂꯥꯁꯀꯤ ꯃꯅꯥꯛꯇ ꯆꯠꯇꯨꯅ ꯎꯅꯈꯤ꯫ ꯀꯩꯂꯥꯁꯀꯤ ꯑꯣꯐꯤꯁꯇ ꯆꯪꯈꯤꯔꯝꯃꯤ ꯑꯃꯗꯤ ꯀꯩꯂꯥꯁꯅ ꯆꯟꯗ꯭ꯔ ꯄ꯭ꯔꯀꯥꯁꯇ ꯍꯥꯏꯈꯤ, "ꯀꯔꯤ ꯃꯔꯝꯒꯤ ꯂꯥꯛꯄꯤꯕꯅꯣ?" "ꯁꯥꯕ, ꯑꯩꯈꯣꯏꯁꯨ ꯏꯆꯥꯅꯨꯄꯤ ꯑꯃ ꯃꯦꯗꯤꯀꯦꯜ ꯀꯣꯂꯦꯖꯇ ꯃꯤꯡ ꯆꯟꯕ ꯄꯥꯝꯖꯕ, ꯑꯗꯨ ꯃꯁꯤꯕꯨ ꯁꯦꯜ ꯊꯨꯝ ꯈꯔ ꯄꯤꯔꯒ ꯌꯥꯕꯒꯤ ꯃꯑꯣꯡ ꯂꯩꯕ꯭ꯔꯣ? ꯁꯤꯠ ꯑꯃꯈꯛꯇꯤ ꯍꯥꯡꯉꯤ꯫ ꯑꯗꯨ ꯁꯦꯜꯁꯤ ꯈꯔ ꯌꯥꯝꯃꯦ꯫ ꯁꯦꯜꯒꯤꯗꯤ ꯁꯥꯕ ꯀꯩꯁꯨ ꯊꯣꯏꯗꯣꯛꯄ ꯈꯟꯕꯤꯔꯨꯅꯨ꯫ ꯑꯩꯈꯣꯏꯗꯤ ꯁꯤꯠꯇꯨ ꯐꯪꯉꯒ ꯂꯣꯏꯔꯦ ꯁꯥꯕ꯫ ꯑꯩ ꯀꯣꯜ ꯑꯝꯇ ꯇꯧꯖꯒꯦ꯫" ꯑꯁꯨꯝꯅ ꯍꯥꯏꯔꯒ ꯃꯍꯥꯛꯅ ꯀꯣꯜ ꯇꯧꯔꯝꯃꯤ꯫ ꯀꯣꯜ ꯇꯧꯕ ꯑꯗꯨ ꯃꯍꯥꯛꯅ ꯇꯥꯔꯕ ꯃꯇꯨꯡꯗ ꯃꯥꯅ ꯍꯥꯏꯈꯤ, "ꯍꯧꯖꯤꯛꯇꯤ ꯃꯃꯜꯁꯤ ꯈꯔ ꯍꯦꯟꯒꯠꯂꯦ꯫ ꯂꯨꯄꯥ ꯂꯥꯈ 30꯫ ꯑꯗꯨꯃꯛꯄꯨ ꯑꯩꯈꯣꯏ ꯑꯅꯤꯜꯒ ꯂꯥꯛꯃꯤꯟꯅꯔꯕꯅꯤꯅ ꯂꯨꯄꯥ ꯂꯥꯈ 24ꯗꯤ ꯄꯤꯕꯤꯕ ꯇꯥꯔꯦ꯫ ꯂꯥꯈ 18ꯅ ꯑꯦꯗꯃꯤꯁꯟꯒꯤ ꯃꯃꯥꯡ, ꯑꯗꯨꯒ ꯋꯥꯠꯍꯧꯔꯤꯕ ꯁꯦꯟꯐꯝꯅ ꯑꯦꯗꯃꯤꯁꯟꯒꯤ ꯃꯇꯨꯡꯗ ꯄꯤꯕ ꯇꯥꯔꯦ꯫ ꯑꯗꯨ ꯁꯥꯕ, ꯑꯩꯈꯣꯏꯗꯤ ꯁꯦꯜꯁꯤ ꯌꯥꯝꯅ ꯂꯩꯖꯕꯗꯤ ꯅꯠꯇꯦ, ꯑꯗꯣ ꯈꯤꯇꯪꯒ ꯄꯩꯁꯥꯁꯦ ꯇꯥꯕꯤꯕ ꯌꯥꯔꯣꯏꯗ꯭ꯔꯥ?" "ꯃꯗꯨꯒꯤ ꯃꯇꯥꯡꯗꯨꯗꯤ ꯑꯩ ꯍꯥꯏꯕ ꯉꯝꯗꯦ꯫ ꯁꯤꯠꯁꯤꯗꯤ ꯐꯪꯅꯗꯕ ꯁꯤꯠ ꯑꯃꯅꯤ꯫" ꯃꯇꯝ ꯑꯗꯨꯗ ꯑꯅꯤꯜꯅ ꯍꯥꯏꯔꯛꯈꯤ, "ꯁꯥꯕ, ꯃꯥꯁꯨ ꯁꯦꯜꯁꯤ ꯌꯥꯝ ꯂꯩꯖꯕ ꯅꯠꯇꯦ ꯁꯥꯕ꯫ ꯑꯩꯒ ꯁꯥꯕꯀꯁꯨ ꯈꯪꯅꯩ, ꯑꯗꯨꯗ ꯑꯩꯒꯤ ꯅꯥꯛꯇ ꯂꯥꯛꯑꯒ ꯃꯥꯅ ꯍꯥꯏꯔꯕꯅꯤ ꯁꯥꯕ꯫ ꯑꯗ ꯑꯩꯅ ꯁꯥꯕꯇ ꯍꯥꯏꯔꯒ ꯈꯤꯇꯪ ꯇꯥꯕ ꯌꯥꯅꯤꯅ ꯄꯨꯖꯔꯛꯄꯅꯤ ꯁꯥꯕ꯫" "ꯐꯔꯦ ꯑꯅꯤꯜ, ꯑꯩ ꯀꯣꯜ ꯇꯧꯔꯒ ꯑꯝꯇ ꯍꯪꯒꯦ꯫" ꯃꯁꯤꯒꯤ ꯃꯇꯨꯡꯗ ꯀꯩꯂꯥꯁꯅ ꯀꯣꯜ ꯑꯃꯨꯛ ꯇꯧꯈꯤ꯫ ꯀꯣꯜ ꯇꯧꯔꯕ ꯃꯇꯨꯡꯗ ꯃꯍꯥꯛꯅ ꯑꯃꯨꯛ ꯍꯥꯏꯔꯛꯈꯤ, "ꯑꯅꯤꯜ, ꯄꯩꯁꯥꯁꯤ ꯂꯥꯈ 30 ꯍꯥꯏꯕꯁꯤꯗ ꯇꯥꯞ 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 ꯁꯤꯠꯁꯦ ꯃꯤ ꯂꯣꯏꯅꯃꯛ ꯂꯥꯛꯅꯕ ꯉꯥꯛꯇꯅꯤ꯫ ꯑꯗꯨ ꯇꯉꯥꯏ ꯐꯗꯅ ꯂꯥꯈ 22 ꯁꯤꯗꯒꯤ ꯍꯦꯟꯅ ꯇꯥꯕ ꯉꯝꯗ꯭ꯔꯦ꯫ ꯁꯤꯗꯁꯨ ꯑꯩꯒꯤꯗꯤ ꯀꯃꯤꯁꯟ ꯌꯥꯝꯕ ꯅꯠꯇꯦ ꯍꯥꯏꯔꯤꯕ꯫ ꯑꯗꯨꯒ ꯋꯥꯐꯝꯁꯦ ꯃꯤ ꯑꯇꯣꯞꯄ ꯈꯪꯕ ꯌꯥꯕ ꯋꯥꯐꯝꯁꯨ ꯅꯠꯇꯦ꯫ ꯑꯗꯨꯒ ꯑꯅꯤꯜꯅ ꯄꯨꯔꯛꯄꯒꯤꯗꯃꯛ ꯑꯩ ꯋꯥꯐꯝꯁꯦ ꯐꯣꯡꯅ ꯍꯥꯏꯖꯔꯕꯅꯤ꯫ ꯂꯥꯈ 14ꯗꯤ ꯍꯥꯟꯅ ꯄꯤꯕꯤꯔꯣ, ꯑꯗꯨꯒ ꯑꯋꯥꯠꯄ ꯁꯦꯟꯐꯝꯗꯨꯅ ꯑꯦꯗꯃꯤꯁꯟꯒꯤ ꯃꯇꯨꯡꯗ ꯄꯤꯕꯤꯕ ꯇꯥꯔꯦ꯫" ꯑꯁꯨꯝꯅ ꯃꯆꯥꯅꯨꯄꯤ ꯑꯦꯗꯃꯤꯁꯟ ꯇꯧꯅꯅꯕꯒꯤꯗꯃꯛ ꯄ꯭ꯔꯀꯥꯁꯅ ꯍꯣꯠꯅꯈꯤꯕ ꯑꯗꯨ ꯅꯤꯡꯁꯤꯡꯂꯛꯈꯤꯔꯝꯃꯤ꯫ ꯃꯔꯝ ꯑꯁꯤꯗꯒꯤ ꯃꯍꯥꯛꯅ ꯁꯦꯜ ꯄꯤꯔꯨꯕ ꯃꯤꯑꯣꯏ ꯑꯗꯨ ꯂꯝꯕꯤꯗ ꯁꯤꯗꯨꯅ ꯂꯩꯔꯝꯂꯦ ꯍꯥꯏꯕ ꯋꯥꯐꯝ ꯑꯁꯤꯗ ꯃꯍꯥꯛ ꯌꯥꯝꯅ ꯃꯊꯥ꯫ ꯑꯃꯔꯣꯝꯗ ꯄꯨꯂꯤꯁ ꯁ꯭ꯇꯦꯁꯟꯗ ꯄꯪꯀꯖ ꯁꯔꯃ ꯂꯥꯛꯈꯤ꯫ ꯄꯨꯂꯤꯁꯅ ꯍꯥꯏꯈꯤ, "ꯃꯤꯁꯇꯔ ꯄꯪꯀꯖ, ꯀꯔꯤꯒꯤꯗꯃꯛꯇ ꯅꯪꯅ ꯅꯪꯒꯤ ꯅꯃꯥꯟꯅꯕꯁꯦ ꯍꯥꯠꯂꯤꯕꯅꯣ?" "ꯁꯥꯕ, ꯑꯩꯗꯤ ꯍꯥꯠꯇꯦ꯫ ꯑꯩꯗꯤ ꯃꯥꯒꯤ ꯌꯥꯝꯅ ꯅꯛꯅ ꯇꯤꯟꯅꯕ ꯃꯔꯨꯞ ꯑꯃꯅꯤ꯫ ꯑꯩꯅ ꯀꯔꯤꯒꯤꯗꯃꯛꯇ ꯃꯍꯥꯛꯄꯨ ꯍꯥꯠꯀꯗꯧꯔꯤꯕꯅꯣ? ꯑꯩꯗꯤ ꯃꯍꯥꯛꯄꯨ ꯍꯥꯠꯇꯦ ꯁꯥꯕ꯫" "ꯑꯗꯨ ꯉꯥꯛꯇꯅꯤꯅꯦ, ꯃꯤꯍꯥꯠꯄꯁꯤꯡꯅ ꯃꯤ ꯍꯥꯠꯂꯦ ꯀꯅꯥꯁꯨ ꯍꯥꯏꯔꯣꯏꯅꯦ꯫ ꯍꯥꯠꯇꯦ, ꯍꯥꯠꯇꯦ, ꯍꯥꯠꯇꯦ ꯍꯥꯏꯔꯀꯥꯟꯗ ꯂꯪꯂꯥ ꯂꯪꯖꯤꯟꯁꯦ ꯑꯁꯦꯡꯕ ꯈꯪꯉꯀꯥꯟꯗ ꯃꯔꯥꯜ ꯌꯥꯖꯈꯤꯕ ꯉꯥꯛꯇꯅꯤ꯫" "ꯁꯥꯕ, ꯑꯗꯨꯕꯨ ꯑꯩꯗꯤ ꯃꯍꯥꯛꯇ ꯍꯥꯠꯇꯕꯅꯤ꯫ ꯑꯩꯅ ꯃꯥꯕꯨ ꯍꯥꯠꯂꯒ ꯇꯣꯡꯖꯒꯗꯧꯔꯤꯕꯁꯤ ꯀꯔꯤꯅꯣ? ꯑꯗꯨꯕꯨ ꯁꯥꯕ, ꯑꯩꯒ ꯃꯥꯒ ꯅꯨꯡꯊꯤꯜꯗꯣ ꯃꯥꯒꯤ ꯑꯣꯐꯤꯁꯇ ꯎꯅꯔꯤꯉꯩꯗ ꯀꯣꯜ ꯑꯃ ꯂꯥꯛꯈꯤ꯫ ꯂꯣꯏꯅꯅ ꯀꯣꯜ ꯑꯗꯨꯒꯤ ꯃꯇꯨꯡꯗ ꯃꯍꯥꯛꯄꯨ ꯒꯨꯜ ꯗꯤꯒ꯭ꯔꯤ ꯍꯥꯏꯔꯤꯕ ꯃꯐꯝ ꯑꯗꯨꯗ ꯃꯍꯥꯛꯄꯨ ꯗ꯭ꯔꯣꯞ ꯇꯧꯕꯤꯔꯝꯃꯨ ꯍꯥꯏꯕ ꯋꯥꯐꯝ ꯍꯥꯏꯔꯛꯈꯤ꯫ ꯀꯣꯜ ꯑꯗꯨꯗ ꯃꯍꯥꯛ ꯈꯔ ꯈꯣꯏꯁꯥꯎꯅꯕ ꯃꯥꯟꯈꯤ꯫ ꯃꯗꯨꯒꯤ ꯃꯇꯨꯡꯗ ꯑꯩꯅ ꯃꯍꯥꯛꯄꯨ ꯃꯐꯝ ꯑꯗꯨꯗ ꯗ꯭ꯔꯣꯞ ꯇꯧꯔꯝꯕꯅꯤ꯫ ꯑꯗꯨꯕꯨ ꯄꯪꯀꯖ, ꯃꯁꯤꯒꯤ ꯗꯤꯃꯥꯟ ꯗ꯭ꯔꯥꯐꯁꯤ ꯀꯔꯤꯅꯣ? ꯗꯤꯃꯥꯟ ꯗ꯭ꯔꯥꯐ ꯑꯁꯤꯒꯤ ꯃꯇꯨꯡ ꯏꯟꯅꯗꯤ ꯅꯪꯅꯁꯨ ꯃꯦꯗꯤꯀꯦꯜ ꯀꯣꯂꯦꯖꯇ ꯃꯤꯡ ꯆꯟꯅꯅꯕꯒꯤꯗꯃꯛ ꯃꯉꯣꯟꯗ ꯄꯩꯁꯥ ꯄꯤꯕ ꯂꯥꯛꯄꯅꯤ꯫ ꯑꯗꯨꯒ ꯅꯪꯅ ꯃꯐꯝ ꯑꯗꯨꯗ ꯗ꯭ꯔꯣꯞ ꯇꯧꯔꯒ ꯃꯍꯥꯛꯄꯨ ꯅꯪꯅ ꯍꯥꯏꯕ ꯌꯥꯗꯕꯗꯒꯤ ꯅꯠꯇ꯭ꯔꯒ ꯁꯦꯜ ꯑꯗꯨ ꯅꯪꯅ ꯃꯉꯣꯟꯗ ꯄꯤꯅꯤꯡꯗꯕꯗꯒꯤ ꯃꯍꯥꯛꯄꯨ ꯍꯥꯠꯄ ꯁꯣꯏꯗꯅ ꯑꯣꯏꯒꯅꯤ꯫ ꯅꯠꯇꯦ, ꯅꯠꯇꯦ ꯁꯥꯕ, ꯑꯩꯕꯨ ꯉꯥꯛꯄꯤꯌꯨ꯫ ꯑꯩꯒꯤ ꯏꯃꯥꯟꯅꯕꯗꯣ ꯑꯩꯅ ꯀꯩꯗꯧꯕꯒꯤ ꯍꯥꯠꯀꯗꯧꯔꯤꯕꯅꯣ? ꯃꯍꯥꯛ ꯑꯩꯒꯤ ꯏꯃꯥꯟꯅꯕꯅꯤ꯫ ꯑꯩꯅ ꯃꯇꯧ ꯀꯔꯝꯅ ꯃꯍꯥꯛꯄꯨ ꯍꯥꯠꯀꯗꯧꯔꯤꯕꯅꯣ ꯁꯥꯕ? ꯇꯥꯟꯖꯥ ꯑꯁꯤꯗ ꯄꯨꯂꯤꯁꯀꯤ ꯃꯤꯑꯣꯏ ꯑꯃ ꯂꯥꯛꯇꯨꯅ ꯄꯨꯂꯤꯁ ꯑꯣꯐꯤꯁꯥꯔ ꯑꯗꯨ ꯀꯧꯊꯣꯛꯈꯤ꯫ ꯁꯥꯕ, ꯑꯩꯈꯣꯏ ꯀꯣꯜ ꯔꯦꯀꯣꯔꯠ ꯂꯣꯏ ꯆꯤꯡꯊꯣꯛꯆꯔꯦ꯫ ꯀꯩꯂꯥꯁꯁꯤ ꯅꯨꯡꯊꯤꯜ ꯄꯨꯡ 3ꯗ ꯂꯩꯇꯕꯅꯤ꯫ ꯑꯗꯨꯕꯨ ꯃꯍꯥꯛꯀꯤ ꯃꯃꯥꯟꯅꯕ ꯄꯪꯀꯖ ꯁꯔꯃꯗꯤ ꯄꯨꯡ 3 ꯑꯁꯤꯗ ꯆꯥꯟꯗꯤꯒꯔꯒꯤ ꯔꯣꯗꯇ ꯀꯟꯅ ꯒꯥꯔꯤ ꯊꯧꯔꯤ꯫ ꯑꯗꯨꯅꯗꯤ ꯃꯤꯍꯥꯠ ꯑꯁꯤꯗ ꯃꯍꯥꯛꯀꯤ ꯃꯈꯨꯠꯃꯛꯅꯗꯤ ꯍꯥꯠꯄ ꯑꯣꯏꯔꯝꯒꯗꯕ ꯃꯥꯟꯗꯦ ꯁꯥꯕ꯫ ꯁꯤꯟꯗꯦ, ꯃꯍꯥꯛꯅ ꯁꯤꯜꯂꯒ ꯍꯥꯠꯍꯟꯕꯗꯤ ꯌꯥꯏꯗꯅ꯫ ꯃꯍꯥꯛꯅ ꯆꯥꯟꯗꯤꯒꯔꯗ ꯆꯠꯂꯒ ꯃꯍꯥꯛꯅ ꯈꯨꯅꯦꯛ ꯑꯃ ꯅꯦꯛꯂꯒ ꯍꯥꯠꯄꯗꯤ ꯌꯥꯏ ꯍꯥꯏꯔꯤꯕ? ꯑꯗꯨꯕꯨꯗꯤ ꯆꯨꯝꯃꯤ ꯁꯥꯕ꯫ ꯑꯗꯨ ꯁꯥꯕ, ꯃꯍꯥꯛ ꯃꯁꯥꯃꯛꯇꯤ ꯆꯥꯟꯗꯤꯒꯔꯒꯤ ꯂꯝꯕꯤ ꯑꯃꯗ ꯍꯥꯏꯋꯦꯗ ꯒꯥꯔꯤ ꯊꯧꯕ ꯃꯇꯝꯅꯤ꯫ ꯃꯐꯝ ꯑꯗꯨꯗ ꯃꯍꯥꯛꯀꯤ ꯂꯣꯀꯦꯁꯟ ꯑꯣꯏꯗꯦ꯫ ꯁꯤꯟꯗꯦ, ꯌꯥꯝꯅ ꯐꯔꯦ꯫ ꯑꯗꯨꯒ ꯀꯩꯂꯥꯁꯀꯤ ꯀꯣꯜꯗ ꯅꯨꯡꯊꯤꯜ ꯄꯨꯡ 2ꯒꯤ ꯑꯗꯨꯋꯥꯏꯗ ꯃꯍꯥꯛꯅ ꯀꯣꯜ ꯑꯃ ꯂꯥꯛꯈꯤ꯫ ꯄꯪꯀꯖꯅ ꯍꯥꯏꯔꯤꯁꯦ, ꯀꯣꯜ ꯑꯁꯤ ꯀꯅꯥꯅꯣ, ꯀꯔꯝꯕꯅꯣ ꯍꯥꯏꯕꯗꯣ ꯀꯔꯤꯅꯣ ꯑꯩꯈꯣꯏ ꯈꯪꯅꯕ ꯑꯝꯇ ꯍꯣꯠꯅꯁꯤ꯫ ꯃꯁꯤꯒꯤ ꯃꯇꯨꯡꯗ ꯄꯨꯂꯤꯁꯅ ꯑꯃꯨꯛ ꯄꯨꯡ 2ꯗ ꯂꯥꯛꯈꯤꯕ ꯀꯣꯜ ꯑꯗꯨꯗ ꯂꯥꯛꯈꯤꯕ ꯃꯤ ꯑꯁꯤ ꯔꯆꯅꯥ ꯁꯨꯛꯂꯥ ꯀꯧꯕꯤ ꯅꯨꯄꯤ ꯑꯃꯒꯤ ꯀꯣꯜꯅꯤ ꯍꯥꯏꯕꯁꯤ ꯄꯨꯂꯤꯁꯅ ꯈꯪꯈꯤ꯫ ꯃꯗꯨꯒꯤ ꯃꯇꯨꯡꯗ ꯄꯨꯂꯤꯁꯅ ꯔꯆꯅꯥ ꯁꯨꯛꯂꯥꯗ ꯀꯣꯜ ꯇꯧꯈꯤ꯫ ꯍꯜꯂꯣ, ꯐꯣꯟ ꯄꯥꯏꯕꯤꯔꯤꯕꯁꯤꯕꯨ ꯔꯆꯅꯥ ꯁꯨꯛꯂꯥ ꯑꯣꯏꯕꯤꯔꯕ꯭ꯔꯣ? ꯃꯥꯅꯦ, ꯍꯥꯏꯕꯤꯌꯨ꯫ ꯀꯔꯤ ꯂꯩꯕꯤꯔꯕꯒꯦ? ꯀꯅꯥꯅꯣ ꯀꯣꯜ ꯇꯧꯕꯤꯔꯛꯂꯤꯁꯦ? ꯑꯩꯈꯣꯏ ꯄꯨꯂꯤꯁꯀꯤ ꯃꯤꯑꯣꯏꯅꯤ꯫ ꯀꯩꯂꯥꯁ ꯁꯤꯔꯦ ꯍꯥꯏꯕ ꯄꯥꯎꯁꯤ ꯑꯗꯣꯝ ꯇꯥꯕꯤꯔꯝꯂꯒꯅꯤ꯫ ꯍꯣꯏ, ꯄꯥꯎꯗꯨ ꯌꯥꯝ ꯅꯨꯡꯉꯥꯏꯇꯕ ꯄꯥꯎꯅꯤ, ꯑꯩꯈꯣꯏ ꯇꯥꯖꯔꯤ꯫ ꯀꯩꯂꯥꯁꯀ ꯑꯗꯣꯝꯒ ꯀꯔꯤ ꯃꯔꯤ ꯂꯩꯅꯕꯒꯦ? ꯀꯔꯤꯁꯨ ꯃꯔꯤ ꯂꯩꯅꯗꯦ꯫ ꯑꯩꯒꯤ ꯁꯦꯜ ꯑꯆꯤꯟꯕ ꯈꯔ ꯂꯩꯕꯗꯒꯤ ꯃꯉꯣꯟꯗꯒꯤ ꯂꯨꯄꯥ ꯂꯥꯈ 14 ꯑꯩꯅ ꯄꯨꯕꯅꯦ꯫ ꯅꯨꯃꯤꯠꯇꯨꯗ ꯃꯍꯥꯛꯅ ꯑꯩꯉꯣꯟꯗ ꯁꯦꯜ ꯊꯧꯔꯛꯑꯦ꯫ ꯄꯨꯡ ꯀꯌꯥꯗꯅꯣ ꯃꯍꯥꯛꯅ ꯁꯦꯜ ꯊꯧꯔꯛꯂꯤꯕꯁꯤꯕꯣ? ꯅꯨꯡꯊꯤꯜ ꯄꯨꯡ 2 ꯑꯗꯨꯋꯥꯏꯋꯥꯏꯗꯅꯤ꯫ ꯑꯣ, ꯅꯨꯡꯊꯤꯜ ꯄꯨꯡ 2ꯗ ꯀꯩꯂꯥꯁꯅ ꯌꯥꯝꯅ ꯁꯥꯎꯅ ꯀꯣꯜ ꯇꯧꯈꯤ ꯍꯥꯏꯕꯁꯦ ꯑꯗꯣꯝꯒꯔꯣ? ꯀꯔꯤ ꯃꯔꯝꯒꯤ ꯁꯥꯎꯅꯕꯅꯣ? ꯑꯩꯈꯣꯏ ꯈꯪꯖꯕ ꯌꯥꯒꯗ꯭ꯔꯣ? ꯁꯥꯕ, ꯃꯍꯥꯛꯀꯤ ꯂꯨꯄꯥ ꯂꯥꯈ 14ꯗꯣ ꯄꯤꯗꯕ ꯌꯥꯗꯦ꯫ ꯑꯩꯅ ꯃꯇꯝ ꯈꯖꯤꯛꯇꯪ ꯉꯥꯏꯕꯤꯌꯨ ꯍꯥꯏꯕꯅꯤ꯫ ꯑꯗꯨꯕꯨ ꯃꯍꯥꯛꯅ ꯉꯥꯏꯌꯨ ꯍꯥꯏꯕꯁꯦ ꯁꯨꯡꯌꯥ ꯌꯥꯈꯤꯗꯦ꯫ ꯒꯨꯜ ꯗꯤꯒ꯭ꯔꯤ ꯔꯣꯗꯇ ꯂꯩꯔꯝꯃꯣ, ꯃꯐꯝ ꯑꯗꯨꯗ ꯃꯍꯥꯛ ꯂꯩꯔꯝꯒꯅꯤ, ꯑꯗꯨꯒ ꯄꯩꯁꯥꯗꯨ ꯄꯤꯗꯕ ꯌꯥꯗꯦ ꯍꯥꯏꯕ ꯋꯥꯐꯝ ꯍꯥꯏꯔꯛꯈꯤ꯫ ꯑꯗꯨꯗꯒꯤ ꯑꯩ ꯃꯐꯝ ꯑꯗꯨꯗ ꯆꯠꯂꯒ ꯃꯍꯥꯛꯀꯤ ꯄꯩꯁꯥꯗꯨ ꯑꯩ ꯄꯤꯅꯅꯕ ꯆꯠꯈꯤꯕꯅꯤ꯫ ꯋꯥꯐꯝ ꯑꯁꯦ ꯄꯨꯂꯤꯁ ꯁ꯭ꯇꯦꯁꯟꯗ ꯁꯥꯟꯅꯁꯦ꯫ ꯄꯨꯂꯤꯁ ꯁ꯭ꯇꯦꯁꯟ ꯑꯝꯇ ꯂꯥꯛꯄꯤꯌꯨ꯫ ꯍꯣꯏ ꯐꯅꯤ ꯁꯥꯕ, ꯑꯩ ꯂꯥꯛꯆꯒꯦ꯫ ꯃꯁꯤꯒꯤ ꯃꯈꯥ ꯇꯥꯔꯛꯄꯗ ꯄꯨꯂꯤꯁꯅ ꯍꯪꯈꯤ, "ꯁꯤꯒꯤ ꯗꯤꯃꯥꯟ ꯗ꯭ꯔꯥꯐꯁꯦ ꯑꯗꯣꯝꯒꯤꯔꯣ?" "ꯅꯠꯇꯦ, ꯑꯩ ꯗꯤꯃꯥꯟ ꯗ꯭ꯔꯥꯐꯇꯨ ꯀꯅꯥꯒꯤꯅꯣ ꯑꯩ ꯈꯪꯗꯦ꯫ ꯑꯗꯨꯒ ꯒꯨꯜ ꯗꯤꯒ꯭ꯔꯤꯗ ꯑꯗꯣꯝꯅ ꯎꯅꯩ, ꯃꯍꯥꯛꯀ ꯎꯅꯩ ꯍꯥꯏꯕꯁꯤꯕꯨ ꯑꯗꯣꯝꯅ ꯄꯩꯁꯥ ꯄꯤꯈꯤꯕ꯭ꯔꯣ?" "ꯍꯣꯏ, ꯃꯍꯥꯛꯅ ꯃꯇꯝ ꯑꯗꯨ ꯉꯥꯏꯌꯨ ꯌꯥꯗꯕꯗꯒꯤ ꯑꯩ ꯇꯉꯥꯏ ꯐꯗꯅ ꯃꯍꯥꯛꯀꯤ ꯂꯨꯄꯥ ꯂꯥꯈ 14ꯗꯨ ꯑꯩꯅ ꯄꯤꯈꯤꯕꯅꯤ꯫" "ꯄꯩꯁꯥꯁꯦ ꯀꯔꯤꯒꯤꯗꯃꯛꯇ ꯃꯉꯣꯟꯗꯒꯤ ꯄꯨꯕꯅꯣ ꯍꯥꯏꯕꯗꯤ ꯑꯩꯈꯣꯏ ꯈꯪꯕ ꯌꯥꯒꯗ꯭ꯔꯣ?" "ꯃꯗꯨꯗꯤ ꯑꯩꯒꯤ ꯄꯥꯔꯁꯣꯅꯦꯜ ꯑꯣꯏꯕ ꯋꯥꯐꯝꯅꯤ꯫ ꯑꯩꯅ ꯃꯉꯣꯟꯗꯒꯤ ꯁꯦꯜ ꯄꯨꯕꯗꯨ ꯑꯩꯒꯤ ꯑꯆꯤꯟꯕ ꯁꯤꯖꯤꯟꯅꯕꯒꯤꯅꯤ꯫" "ꯑꯣ, ꯅꯍꯥꯛꯅ ꯂꯨꯄꯥ ꯂꯥꯈ 14ꯁꯤ ꯃꯉꯣꯟꯗ ꯄꯤꯔꯒ ꯂꯥꯈ 14ꯁꯤ ꯅꯪꯅ ꯑꯃꯨꯛ ꯂꯧꯔꯒ ꯃꯍꯥꯛꯄꯨ ꯍꯥꯠꯄꯅꯦ ꯍꯥꯏꯕꯁꯤ ꯆꯨꯝꯕ꯭ꯔꯣ?" "ꯅꯠꯇꯦ, ꯅꯠꯇꯦ꯫ ꯑꯩꯗꯤ ꯀꯔꯤꯒꯤꯗꯃꯛꯇ ꯃꯍꯥꯛꯄꯨ ꯍꯥꯠꯀꯗꯧꯔꯤꯕꯅꯣ? ꯑꯩꯅ ꯁꯦꯜ ꯂꯩꯇꯕꯒꯤꯅꯤ꯫ ꯑꯩꯒꯤ ꯁꯦꯜ ꯃꯇꯦꯡ ꯄꯥꯡꯕꯤꯔꯤꯕ ꯃꯤ ꯑꯃꯕꯨ ꯑꯩꯅ ꯀꯔꯤꯒꯤꯗꯃꯛꯇ ꯃꯍꯥꯛꯄꯨ ꯍꯥꯠꯀꯗꯧꯔꯤꯕꯅꯣ? ꯑꯩꯗꯤ ꯁꯦꯜ ꯑꯗꯨ ꯄꯤꯔꯝꯂꯒ ꯃꯐꯝ ꯑꯗꯨꯗꯒꯤ ꯑꯗꯨꯝ ꯂꯥꯛꯏ꯫" "ꯑꯗꯨ ꯃꯐꯝ ꯑꯗꯨꯗ ꯃꯍꯥꯛ ꯁꯤꯔꯤꯕꯁꯤꯗꯤ?" "ꯑꯗꯨꯗꯤ ꯑꯩꯅ ꯄꯤꯔꯝꯕ ꯄꯩꯁꯥꯗꯨ ꯃꯤꯅ ꯄꯥꯝꯕꯗꯒꯤ ꯄꯩꯁꯥ ꯂꯧꯈ꯭ꯔꯒ ꯍꯥꯠꯂꯝꯕꯁꯨ ꯌꯥꯏꯅ꯫" "ꯑꯣ, ꯑꯗꯨꯗꯤ ꯗꯤꯃꯥꯟ ꯗ꯭ꯔꯥꯐꯁꯤꯁꯨ ꯁꯣꯝꯒ ꯃꯔꯤ ꯂꯩꯅꯗ꯭ꯔꯦ?" "ꯑꯩ ꯗꯤꯃꯥꯟ ꯗ꯭ꯔꯥꯐꯇꯨꯒꯤ ꯃꯇꯥꯡꯗ ꯀꯔꯤꯝꯇ ꯈꯪꯗꯦ꯫" "ꯌꯥꯝꯅ ꯐꯔꯦ꯫ ꯔꯆꯅꯥ ꯁꯨꯛꯂꯥꯖꯤ, ꯇꯉꯥꯏ ꯐꯗ꯭ꯔꯕꯗꯤ ꯑꯩꯈꯣꯏꯅ ꯀꯧꯔꯛꯄ ꯃꯇꯝꯗ ꯑꯃꯨꯛ ꯍꯟꯅ ꯂꯥꯛꯄꯤꯒꯗꯕꯅꯤ꯫ ꯍꯧꯖꯤꯛ ꯃꯤꯁꯤ ꯑꯁꯤꯒꯤ ꯃꯇꯥꯡꯗ ꯑꯩꯈꯣꯏ ꯂꯪꯂꯥ ꯂꯪꯖꯤꯟ ꯑꯃꯠꯇ ꯐꯪꯗ꯭ꯔꯤ꯫ ꯑꯗꯨꯒ ꯑꯩꯈꯣꯏ ꯃꯤꯁꯤ ꯑꯁꯤꯒꯤ ꯃꯇꯥꯡꯗ ꯂꯦꯝꯅ ꯇꯣꯛꯏ꯫ ꯃꯤꯍꯥꯠꯄꯗꯣ ꯐꯪꯗ꯭ꯔꯤꯕ ꯐꯥꯎꯕ ꯑꯩꯈꯣꯏ ꯃꯍꯥꯛꯄꯨ ꯊꯤꯈꯤꯒꯅꯤ꯫" ꯃꯁꯤꯒꯤ ꯃꯇꯨꯡ ꯇꯥꯔꯛꯄꯗ ꯀꯣꯂꯦꯖꯀꯤ ꯁꯥꯇ꯭ꯔ ꯁꯥꯇ꯭ꯔꯤꯁꯤꯡꯒꯤ ꯐꯥꯏꯜꯁꯤꯡ ꯑꯦꯗꯃꯤꯅꯤꯁꯇ꯭ꯔꯦꯇꯤꯚ ꯑꯣꯐꯤꯁꯇ ꯂꯩꯔꯝꯕ ꯊꯦꯡꯅꯈꯤ꯫ ꯃꯁꯤꯒꯤ ꯃꯇꯨꯡꯗ ꯁꯥꯇ꯭ꯔꯤ ꯑꯃꯈꯛꯀꯤ ꯐꯥꯏꯜ ꯊꯦꯡꯅꯈꯤ꯫ ꯐꯥꯏꯜ ꯑꯗꯨꯗ ꯅꯤꯇꯤ ꯁꯤꯡ, ꯗꯇꯔ ꯑꯣꯐ ꯆꯟꯗ꯭ꯔ ꯄ꯭ꯔꯀꯥꯁ ꯍꯥꯏꯅ ꯊꯥꯕ ꯐꯥꯏꯜ ꯑꯃꯈꯛ ꯊꯦꯡꯅꯈꯤ꯫ ꯍꯥꯏꯔꯤꯕ ꯑꯁꯤ ꯆꯟꯗ꯭ꯔ ꯄ꯭ꯔꯀꯥꯁ ꯍꯥꯏꯔꯤꯕꯁꯤꯅ ꯃꯆꯥꯅꯨꯄꯤ ꯅꯤꯇꯤꯒꯤꯗꯃꯛ ꯂꯨꯄꯥ ꯂꯥꯈ 14 ꯀꯩꯂꯥꯁꯇ ꯄꯤꯈꯤ ꯍꯥꯏꯕꯒꯤ ꯆꯟꯗ꯭ꯔ ꯍꯥꯏꯔꯤꯕ ꯃꯤ ꯑꯁꯤꯅ ꯃꯊꯥ ꯁꯥꯗꯨꯅ ꯂꯩꯕ ꯑꯗꯨꯒꯤ ꯃꯆꯥꯅꯨꯄꯤꯅꯤ꯫ ꯃꯆꯥꯅꯨꯄꯤ ꯑꯗꯨ ꯄꯨꯂꯤꯁꯅ ꯎꯅꯕ ꯂꯥꯛꯈꯤ꯫ ꯃꯇꯝ ꯑꯗꯨꯗ ꯆꯟꯗ꯭ꯔ ꯌꯨꯝꯗ ꯂꯩꯔꯝꯗꯦ꯫ ꯃꯇꯝ ꯑꯗꯨꯗ ꯄꯨꯂꯤꯁꯅ ꯍꯥꯏꯈꯤ, "ꯅꯈꯣꯏ ꯕꯕꯥ ꯀꯥꯏ ꯆꯠꯈꯤꯒꯦ?" "ꯁꯥꯕ, ꯃꯥ ꯊꯕꯛ ꯑꯃ ꯆꯠꯈꯤ꯫" "ꯑꯗꯨ ꯅꯪ ꯀꯩꯂꯥꯁ ꯍꯥꯏꯔꯤꯕ ꯃꯤ ꯑꯁꯤ ꯈꯪꯕ꯭ꯔꯣ?" "ꯁꯥꯕ, ꯑꯩꯗꯤ ꯈꯪꯖꯗꯦ꯫" "ꯑꯗꯨꯒ ꯅꯪꯕꯨ ꯃꯦꯗꯤꯀꯦꯜ ꯀꯣꯂꯦꯖꯇ ꯃꯤꯡ ꯆꯟꯅꯅꯕꯒꯤꯗꯃꯛ ꯅꯪꯒꯤ ꯕꯕꯥꯅ ꯍꯣꯠꯅꯩ ꯍꯥꯏꯕꯁꯤ ꯅꯪ ꯈꯪꯕ꯭ꯔꯣ?" "ꯁꯥꯕ, ꯑꯩꯗꯤ ꯃꯥꯔꯛꯁꯨ ꯈꯔ ꯁꯣꯜꯂꯦ, ꯑꯗꯣ ꯃꯃꯥꯡꯗ ꯑꯩ ꯇ꯭ꯔꯥꯏ ꯇꯧꯕꯗꯁꯨ ꯐꯦꯜ ꯑꯣꯏꯈꯤ꯫ ꯑꯗꯣ ꯕꯕꯥꯅꯗꯤ ꯄꯩꯁꯥ ꯄꯤꯔꯒ ꯑꯩꯕꯨ ꯅꯝꯗꯨꯅ ꯃꯦꯗꯤꯀꯦꯜ ꯀꯣꯂꯦꯖꯇ ꯃꯤꯡ ꯆꯜꯍꯟꯒꯅꯤ ꯍꯥꯏꯕ ꯋꯥꯐꯝꯁꯦ ꯌꯥꯝ ꯇꯠꯇꯅ ꯍꯥꯏ꯫ ꯑꯩꯅꯗꯤ ꯀꯌꯥ ꯍꯦꯟꯅ ꯌꯥꯗꯕꯅꯤ, ꯑꯗꯨꯕꯨ ꯑꯩꯈꯣꯏ ꯕꯕꯥꯅ ꯍꯣꯠꯅꯕꯗꯤ ꯂꯩꯕꯅꯤ꯫" "ꯑꯣ, ꯌꯥꯝꯅ ꯐꯔꯦ꯫ ꯑꯗꯣ ꯅꯪꯒꯤ ꯕꯕꯥ ꯀꯥꯏ ꯆꯠꯈꯤꯕ?" "ꯁꯥꯕ, ꯃꯥ ꯊꯕꯛ ꯑꯃ ꯆꯠꯈꯤꯕꯅꯤ꯫" "ꯑꯗꯣ ꯃꯥ ꯂꯥꯛꯂꯒ ꯄꯨꯂꯤꯁ ꯁ꯭ꯇꯦꯁꯟꯗ ꯂꯥꯛꯑꯣ ꯍꯥꯏꯌꯣ꯫ ꯃꯥꯒ ꯑꯩꯈꯣꯏꯒ ꯑꯀꯨꯞꯄ ꯋꯥꯔꯤ ꯁꯥꯟꯅꯗꯕ ꯌꯥꯗꯦ꯫" ꯃꯁꯤꯒꯤ ꯃꯇꯨꯡꯗ ꯆꯟꯗ꯭ꯔ ꯄ꯭ꯔꯀꯥꯁ ꯍꯥꯏꯔꯤꯕ ꯃꯤ ꯑꯁꯤ ꯄꯨꯂꯤꯁꯅ ꯎꯅꯈꯤ꯫ "ꯆꯟꯗ꯭ꯔ ꯄ꯭ꯔꯀꯥꯁ, ꯅꯆꯥꯅꯨꯄꯤ ꯃꯤꯡ ꯆꯟꯕꯒꯤ ꯂꯨꯄꯥ ꯀꯌꯥ ꯄꯤꯕꯒꯦ?" "ꯁꯥꯕ, ꯑꯦꯗꯚꯥꯟꯁ ꯑꯣꯏꯅ ꯂꯨꯄꯥ ꯂꯥꯈ 14 ꯄꯤꯕꯅꯤ꯫ ꯃꯈꯥꯗꯤ ꯑꯦꯗꯃꯤꯁꯟ ꯂꯣꯏꯔꯒ ꯄꯤꯕ ꯍꯥꯏꯅ ꯌꯥꯅꯕꯅꯤ꯫" "ꯂꯨꯄꯥ ꯂꯥꯈ 14 ꯃꯨꯜꯂꯒ ꯀꯩꯂꯥꯁꯄꯨꯁꯨ ꯅꯍꯥꯛꯅ ꯍꯥꯠꯄ ꯅꯠꯇ꯭ꯔꯣ?" "ꯅꯠꯇꯦ, ꯅꯠꯇꯦ꯫ ꯀꯔꯝꯅ ꯍꯥꯠꯀꯗꯣꯏꯅꯣ? ꯁꯥꯕ, ꯄꯩꯁꯥꯁꯨ ꯍꯟꯗꯣꯛꯇꯦ꯫ ꯑꯗꯨꯒ ꯏꯆꯥꯅꯨꯄꯤꯁꯨ, ꯏꯆꯥꯅꯨꯄꯤꯒꯤ ꯆꯦ ꯆꯥꯡ ꯂꯣꯏꯅ ꯂꯧꯈ꯭ꯔꯒ ꯃꯤꯡ ꯆꯟꯕꯁꯨ ꯌꯥꯗ꯭ꯔꯦ꯫ ꯅꯣꯡꯃꯁꯨ ꯀꯣꯜ ꯇꯧꯈꯤ꯫ ꯅꯨꯃꯤꯠ 10ꯅꯤ ꯂꯩꯔꯒ ꯍꯥꯏꯔꯛꯈꯤ꯫ ꯅꯨꯃꯤꯠ 10ꯅꯤ ꯂꯩꯔꯒꯁꯨ ꯅꯨꯃꯤꯠ 4ꯅꯤ ꯑꯃꯨꯛ ꯊꯥꯔꯛꯈꯤ꯫ ꯃꯁꯤꯒꯤ ꯃꯇꯨꯡꯗ ꯀꯔꯤꯒꯨꯝꯕ ꯈꯨꯗꯣꯡꯆꯥꯗꯕ ꯈꯔ ꯂꯩꯔꯦ, ꯄꯩꯁꯥ ꯑꯣꯏꯅ ꯍꯟꯗꯣꯛꯂꯒꯦ ꯍꯥꯏꯕ ꯋꯥꯐꯝ ꯍꯥꯏꯔꯛꯈꯤ꯫ ꯑꯗꯨꯕꯨ ꯁꯥꯕ, ꯄꯩꯁꯥ ꯍꯟꯗꯣꯛꯄꯒꯤ ꯋꯥꯐꯝ ꯑꯗꯨꯒꯤ ꯃꯇꯨꯡꯗꯒꯤꯗꯤ ꯀꯣꯜ ꯇꯧꯕꯁꯨ ꯑꯗꯨꯃꯛ ꯄꯥꯏꯗ꯭ꯔꯦ꯫ ꯃꯗꯨꯒꯤ ꯃꯇꯨꯡꯗ ꯑꯩ ꯃꯊꯥ ꯌꯥꯝ ꯁꯥꯗꯨꯅ ꯂꯩꯕꯅꯤ꯫ ꯋꯥꯐꯝꯁꯦ ꯂꯨꯄꯥ ꯂꯥꯈ 22ꯗ ꯌꯥꯅꯕꯅꯤ꯫ ꯑꯗꯨꯕꯨ ꯁꯥꯕ, ꯑꯦꯗꯃꯤꯁꯟꯁꯨ ꯇꯧꯗ꯭ꯔꯦ, ꯄꯩꯁꯥꯁꯨ ꯃꯥꯡꯂꯦ꯫ ꯂꯣꯏꯅꯅ ꯍꯧꯖꯤꯛ ꯃꯍꯥꯛ ꯑꯃꯨꯛ ꯃꯤ ꯈꯔꯅ ꯍꯥꯠꯂꯝꯂꯦ ꯍꯥꯏꯕꯁꯤꯅꯤ꯫ ꯁꯥꯕ, ꯄꯩꯁꯥꯁꯨ ꯐꯪꯗ꯭ꯔꯕꯅꯤꯅ ꯑꯩ ꯃꯊꯥ ꯌꯥꯝ ꯁꯥꯖꯔꯤ ꯁꯥꯕ꯫" ꯑꯣ, ꯃꯁꯤꯒꯤ ꯃꯇꯨꯡꯗ ꯄꯨꯂꯤꯁꯅ ꯑꯃꯨꯛ ꯆꯟꯗ꯭ꯔꯗ ꯍꯥꯏꯈꯤ, "ꯆꯟꯗ꯭ꯔ, ꯄꯩꯁꯥꯁꯤ ꯃꯇꯧ ꯀꯔꯝꯅ ꯅꯈꯣꯏꯒ ꯀꯩꯂꯥꯁꯀ ꯀꯔꯥꯏꯗꯋꯥꯏꯗ ꯄꯩꯁꯥꯁꯤ ꯇꯨꯞꯅꯕꯒꯦ?" "ꯁꯥꯕ, ꯃꯍꯥꯛꯀꯤ ꯀꯦꯕꯤꯟꯗ ꯇꯨꯞꯅꯕꯅꯤ꯫ ꯅꯨꯃꯤꯠ ꯑꯗꯨ ꯁꯥꯕ, ꯖꯨꯂꯥꯏꯒꯤ ꯇꯥꯡ 17ꯅꯤ꯫ ꯑꯩ ꯅꯨꯃꯤꯠꯇꯨ ꯀꯥꯎꯗ꯭ꯔꯦ꯫ ꯅꯨꯃꯤꯠ ꯑꯗꯨꯗ ꯑꯩꯒꯤ ꯏꯃꯥꯟꯅꯕ ꯑꯅꯤꯜꯒ ꯆꯠꯄꯅꯤ꯫ ꯄꯩꯁꯥꯒꯤ ꯃꯃꯜ ꯇꯨꯞꯅꯕ ꯑꯗꯨꯗ ꯃꯍꯥꯛꯅ ꯃꯐꯝ ꯑꯗꯨꯗ ꯀꯣꯜ ꯑꯃ ꯇꯧꯈꯤ꯫ ꯀꯣꯜ ꯑꯗꯨ ꯇꯧꯔꯕ ꯃꯇꯨꯡꯗ ꯉꯥꯏꯍꯥꯛ ꯂꯩꯔꯒ ꯃꯃꯜꯗꯨ ꯂꯥꯈ 24 ꯍꯥꯏꯔꯛꯈꯤꯕꯅꯤ꯫ ꯃꯗꯨꯒꯤ ꯃꯇꯨꯡꯗ ꯄꯩꯁꯥ ꯈꯔ ꯇꯥꯕꯤꯌꯨ ꯍꯥꯏꯕꯗꯒꯤ ꯂꯥꯈ 22ꯗ ꯑꯃꯨꯛ ꯍꯥꯏꯔꯛꯈꯤꯕꯅꯤ꯫ ꯑꯗꯨꯗꯁꯨ ꯃꯍꯥꯛ ꯀꯣꯜ ꯇꯧꯔꯒ ꯍꯪꯉꯤ꯫ ꯅꯨꯃꯤꯠ ꯑꯗꯨꯗ ꯃꯍꯥꯛꯅ ꯀꯣꯜ ꯑꯅꯤꯔꯛꯀꯨꯝꯕ ꯇꯧꯏ ꯁꯥꯕ꯫" "ꯑꯣ, ꯌꯥꯝ ꯅꯨꯡꯉꯥꯏꯔꯦ ꯄ꯭ꯔꯀꯥꯁ꯫ ꯀꯔꯤꯒꯨꯝꯕ ꯋꯥꯐꯝ ꯑꯁꯤꯗ ꯑꯩꯈꯣꯏꯅ ꯂꯪꯂꯥ ꯂꯪꯖꯤꯟ ꯈꯔ ꯍꯦꯟꯅ ꯈꯪꯅꯤꯡꯂꯕꯗꯤ ꯑꯩꯈꯣꯏꯅ ꯀꯧꯕ ꯃꯇꯝꯗ ꯄꯨꯂꯤꯁ ꯁ꯭ꯇꯦꯁꯟꯗ ꯂꯥꯛꯀꯗꯕꯅꯤ꯫" "ꯐꯅꯤ ꯁꯥꯕ, ꯑꯩ ꯂꯥꯛꯆꯒꯦ ꯁꯥꯕ꯫" ꯃꯁꯤꯒꯤ ꯃꯇꯨꯡꯗ ꯄꯨꯂꯤꯁꯅ ꯖꯨꯂꯥꯏꯒꯤ ꯇꯥꯡ 17ꯇ ꯀꯩꯂꯥꯁꯅ ꯀꯣꯜ ꯑꯅꯤꯔꯛ ꯇꯧꯏ ꯍꯥꯏꯕ ꯅꯝꯕꯔ ꯑꯗꯨ ꯊꯤꯒꯠꯄ ꯃꯇꯝꯗ, ꯔꯆꯅꯥ ꯁꯨꯛꯂꯥ ꯍꯥꯏꯔꯤꯕ ꯅꯨꯄꯤ ꯑꯁꯤꯗ ꯀꯣꯜ ꯇꯧꯕꯅꯤ ꯍꯥꯏꯕꯁꯤ ꯄꯨꯂꯤꯁꯅ ꯈꯪꯕ ꯉꯝꯈꯤ꯫ ꯄꯨꯂꯤꯁꯅ ꯃꯤꯍꯥꯠ ꯑꯁꯤ ꯔꯆꯅꯥ ꯁꯨꯛꯂꯥꯅ ꯁꯣꯏꯗꯅ ꯇꯧꯕ ꯑꯣꯏꯔꯝꯒꯅꯤ ꯍꯥꯏꯕꯁꯤ ꯆꯞ ꯆꯥꯅ ꯈꯪꯕꯒ ꯂꯣꯏꯅꯅ ꯃꯍꯥꯛꯀꯤ ꯃꯌꯨꯝꯗ ꯆꯠꯅꯅꯕ ꯁꯦꯝ ꯁꯥꯈꯤ꯫ ꯑꯃꯔꯣꯝꯗ ꯔꯆꯅꯥ ꯁꯨꯛꯂꯥꯅ ꯃꯍꯥꯛꯀꯤ ꯃꯆꯥꯅꯨꯄꯤ ꯍꯣꯁꯇꯦꯜꯗ ꯂꯩꯕ ꯑꯗꯨ ꯃꯌꯨꯝꯗ ꯀꯧꯔꯝꯃꯤ꯫ ꯃꯌꯨꯝꯗ ꯀꯧꯕꯗꯨꯗ ꯃꯆꯥꯅꯨꯄꯤ ꯂꯥꯛꯈꯤꯔꯝꯃꯤ ꯑꯃꯗꯤ ꯃꯆꯥꯅꯨꯄꯤꯗ ꯃꯦꯗꯤꯀꯦꯜ ꯀꯣꯂꯦꯖꯇ ꯑꯦꯗꯃꯤꯁꯟ ꯐꯪꯕꯒꯤ ꯅꯨꯡꯉꯥꯏꯕ ꯐꯣꯡꯗꯣꯛꯂꯝꯃꯤ꯫ ꯃꯇꯝ ꯑꯗꯨꯗ ꯈꯪꯍꯧꯗꯅ ꯄꯨꯂꯤꯁꯁꯨ ꯃꯈꯣꯏꯒꯤ ꯏꯃꯨꯡꯗ ꯂꯥꯛꯈꯤ꯫ ꯔꯆꯅꯥ ꯁꯨꯛꯂꯥ ꯅꯨꯃꯤꯠ ꯑꯗꯨꯗ ꯀꯩꯂꯥꯁꯀ ꯅꯍꯥꯛꯀ ꯎꯅꯈꯤ ꯑꯃꯁꯨꯡ ꯎꯅꯈꯤꯗꯦ ꯍꯥꯏꯕꯁꯦ ꯂꯣꯀꯦꯁꯟꯅꯗꯤ ꯎꯅꯩ ꯍꯥꯏꯗꯨꯅ ꯑꯗꯨꯃꯛ ꯇꯥꯛꯂꯦ꯫ ꯅꯍꯥꯛꯅꯗꯤ ꯁꯦꯟ ꯄꯤꯕ ꯆꯠꯄꯅꯤ ꯍꯥꯏ꯫ ꯑꯗꯨꯕꯨ ꯅꯍꯥꯛꯅ ꯃꯐꯝ ꯑꯗꯨꯗꯒꯤ ꯁꯦꯜ ꯄꯤꯔꯒ ꯄꯔꯞ ꯄꯔꯞ ꯆꯠꯈꯤꯕ ꯇꯥꯔꯒꯗꯤ ꯅꯍꯥꯛ ꯃꯐꯝ ꯑꯗꯨꯗ ꯂꯣꯀꯦꯁꯟ ꯌꯥꯝꯅ ꯀꯨꯏꯅ ꯑꯣꯏꯔꯣꯏꯗꯕꯅꯤ꯫ ꯑꯗꯨꯕꯨ ꯄꯣꯁꯠꯃꯣꯔꯇꯦꯝꯒꯤ ꯃꯇꯨꯡ ꯏꯟꯅ ꯀꯩꯂꯥꯁꯅ ꯁꯤꯔꯤꯕꯁꯤ ꯄꯨꯡ 3ꯗꯅꯤ꯫ ꯑꯗꯨꯕꯨ ꯀꯩꯂꯥꯁꯅ ꯁꯤꯕ ꯃꯇꯝ ꯑꯗꯨꯗ ꯅꯍꯥꯛꯁꯨ ꯃꯐꯝ ꯑꯗꯨꯗ ꯑꯗꯨꯃꯛ ꯂꯣꯀꯦꯁꯟ ꯑꯣꯏꯗꯨꯅ ꯂꯩ꯫ ꯍꯥꯏꯕꯗꯤ ꯀꯩꯂꯥꯁꯅ ꯁꯤꯔꯤꯕ ꯑꯁꯤ ꯅꯪꯒꯤ ꯅꯃꯤꯠ ꯃꯃꯥꯡꯗ ꯅꯠꯇ꯭ꯔꯒ ꯅꯪ ꯅꯁꯥꯅ ꯅꯠꯇ꯭ꯔꯒ ꯍꯥꯠꯂꯤꯕ ꯑꯗꯨꯗ ꯅꯪ ꯃꯅꯥꯛꯇ ꯂꯩ ꯍꯥꯏꯕꯁꯦ ꯐꯣꯟꯒꯤ ꯂꯣꯀꯦꯁꯟꯅ ꯇꯥꯛꯏ꯫ ꯍꯧꯖꯤꯛꯇꯤ ꯀꯔꯤꯁꯨ ꯆꯦꯟꯐꯝ ꯂꯩꯇ꯭ꯔꯦ꯫ ꯀꯔꯤ ꯀꯔꯤ ꯑꯁꯦꯡꯕ ꯋꯥꯐꯝ ꯍꯥꯏꯗꯧ ꯋꯥꯠꯂꯤꯒꯦ? ꯄꯨꯂꯤꯁ ꯁ꯭ꯇꯦꯁꯟꯗ ꯆꯠꯁꯦ꯫ ꯍꯧꯖꯤꯛ ꯁ꯭ꯇꯦꯁꯟꯗ ꯆꯠꯂꯒ ꯑꯁꯦꯡꯕꯁꯤꯡꯗꯣ ꯂꯣꯏꯅ ꯍꯥꯏꯕꯤꯕ ꯇꯥꯕꯅꯤ꯫ ꯑꯁꯨꯝꯅ ꯄꯨꯂꯤꯁꯅ ꯁꯨꯛꯂꯥꯕꯨ ꯄꯨꯗꯨꯅ ꯂꯥꯛꯈꯤ ꯑꯃꯗꯤ ꯃꯇꯝ ꯑꯗꯨꯗ ꯔꯆꯅꯥ ꯁꯨꯛꯂꯥꯅ ꯍꯥꯏꯔꯛꯈꯤ, "ꯑꯩ ꯃꯊꯥ ꯌꯥꯝ ꯁꯥꯈꯤ꯫ ꯆꯨꯝꯃꯤ, ꯖꯨꯂꯥꯏꯒꯤ ꯇꯥꯡ 17ꯇ ꯃꯍꯥꯛꯅ ꯇꯧꯔꯛꯄ ꯀꯣꯜꯗꯣ ꯑꯩꯉꯣꯟꯗ ꯃꯤꯡ ꯆꯟꯕꯒꯤ ꯊꯕꯛ ꯊꯧꯔꯝꯁꯦ ꯃꯍꯥꯛꯅ ꯑꯩꯉꯣꯟꯗ ꯍꯪꯂꯒ ꯑꯩꯅ ꯃꯉꯣꯟꯗꯒꯤ ꯄꯩꯁꯥ ꯂꯧꯔꯒ ꯑꯦꯗꯃꯤꯁꯟꯒꯤ ꯊꯕꯛꯁꯤ ꯆꯠꯊꯕꯅꯤ꯫ ꯑꯗꯨꯕꯨ ꯃꯍꯥꯛꯅ ꯃꯤꯑꯣꯏ ꯑꯃꯒꯤ ꯄꯩꯁꯥ ꯂꯧꯈ꯭ꯔꯒ ꯂꯣꯏꯅꯅ ꯑꯩꯈꯣꯏꯅ ꯑꯦꯗꯃꯤꯁꯟꯗ ꯍꯥꯞꯇꯕ ꯑꯗꯨꯒꯤꯗꯃꯛ ꯄꯩꯁꯥ ꯍꯟꯗꯣꯔꯛꯑꯣ ꯍꯥꯏꯗꯨꯅ ꯃꯍꯥꯛꯅ ꯄꯩꯁꯥ ꯌꯥꯝꯅ ꯊꯧꯔꯛꯈꯤ꯫ ꯃꯁꯤꯒꯤ ꯃꯇꯨꯡꯗꯒꯤ ꯃꯍꯥꯛꯅ ꯄꯩꯁꯥ ꯄꯤꯗꯕ ꯌꯥꯗꯦ ꯍꯥꯏꯗꯨꯅ ꯒꯨꯜꯗ꯭ꯔꯤꯒꯤ ꯍꯥꯏꯔꯤꯕ ꯃꯐꯝ ꯑꯁꯤꯒꯤ ꯁꯣꯔꯣꯛ ꯃꯇꯥꯏ ꯑꯃꯗ ꯃꯍꯥꯛꯅ ꯄꯩꯁꯥ ꯄꯤꯒꯗꯕꯅꯤ ꯍꯥꯏꯅ ꯀꯧꯔꯛꯈꯤ꯫ ꯃꯇꯝ ꯑꯗꯨꯗ ꯑꯩꯅ ꯃꯍꯥꯛꯀꯤ ꯃꯅꯥꯛꯇ ꯆꯠꯇꯨꯅ ꯏꯔꯦꯝ ꯂꯦꯝꯅꯅ ꯄꯩꯁꯥꯁꯤ ꯃꯇꯝ ꯈꯔ ꯉꯥꯏꯈꯣ ꯍꯥꯏꯅ ꯃꯉꯣꯟꯗ ꯑꯩꯅ ꯍꯥꯏꯈꯤ꯫ ꯑꯗꯨꯕꯨ ꯃꯍꯥꯛꯅ ꯌꯥꯕ ꯀꯧꯕ ꯂꯩꯈꯤꯗꯦ꯫ ꯃꯁꯤꯒꯤ ꯃꯇꯨꯡꯗꯒꯤ ꯑꯩꯅ ꯄꯩꯁꯥ ꯄꯤꯔꯒꯦ ꯍꯥꯏꯗꯨꯅ ꯑꯩꯅ ꯃꯤꯑꯣꯏ ꯈꯔ ꯀꯧꯈꯤ꯫ ꯑꯩꯅ ꯀꯧꯔꯤꯕ ꯃꯤꯑꯣꯏꯁꯤꯡ ꯑꯗꯨ ꯀꯥꯔ ꯑꯃꯗ ꯂꯥꯛꯈꯤ ꯑꯃꯗꯤ ꯃꯍꯥꯛꯄꯨ ꯀꯥꯔ ꯑꯗꯨꯒꯤ ꯃꯅꯥꯛꯇ ꯆꯠꯁꯤ, ꯄꯩꯁꯥ ꯄꯨꯔꯛꯂꯦ, ꯃꯥꯒꯤ ꯄꯩꯁꯥꯗꯨ ꯄꯤꯒꯦ ꯍꯥꯏꯗꯨꯅ ꯀꯧꯈꯤ꯫ ꯀꯥꯔ ꯑꯗꯨꯒꯤ ꯃꯅꯨꯡꯗꯒꯤ ꯑꯩꯅ ꯅꯦꯛꯂꯛꯄ ꯃꯤꯑꯣꯏ ꯑꯍꯨꯝ ꯑꯗꯨꯅ ꯃꯍꯥꯛꯄꯨ ꯃꯉꯛꯁꯝꯗ ꯊꯧꯔꯤ ꯊꯧꯗꯨꯅ ꯃꯉꯛꯁꯝ ꯂꯥꯈꯠꯈꯤ꯫ ꯃꯗꯨꯒꯤ ꯃꯇꯨꯡꯗꯒꯤ ꯃꯍꯥꯛ ꯆꯦꯟꯈꯤ꯫ ꯑꯩꯅ ꯅꯦꯛꯂꯛꯄ ꯃꯤꯑꯣꯏꯁꯤꯡ ꯑꯗꯨꯅ ꯄꯨꯔꯛꯄ ꯌꯣꯠꯆꯩ ꯑꯃꯈꯛꯅ ꯂꯪꯗꯨꯅ ꯃꯍꯥꯛꯀꯤ ꯃꯀꯣꯛꯇ ꯄꯥꯜꯍꯟꯈꯤ꯫ ꯃꯍꯥꯛ ꯂꯩꯃꯥꯏꯗ ꯇꯨꯈꯤ꯫ ꯃꯁꯤꯒꯤ ꯃꯇꯨꯡꯗ ꯃꯈꯣꯏꯅ ꯄꯨꯔꯛꯄ ꯊꯧꯔꯤ ꯑꯗꯨꯅ ꯀꯩꯂꯥꯁꯄꯨ ꯃꯈꯧꯔꯤꯗ ꯄꯨꯜꯂꯒ ꯆꯤꯡꯗꯨꯅ ꯍꯥꯠꯈꯤꯕꯅꯤ꯫ ꯑꯩ ꯇꯁꯦꯡꯅ ꯃꯍꯥꯛꯄꯨ ꯍꯥꯠꯄ ꯄꯥꯝꯈꯤꯗꯦ꯫ ꯑꯩꯅ ꯍꯥꯏꯖꯕ ꯋꯥꯐꯝꯁꯤꯡꯗꯣ ꯃꯍꯥꯛꯅ ꯀꯔꯤꯒꯨꯝꯕ ꯑꯃꯠꯇ ꯇꯥꯈꯤꯕ ꯂꯩꯇꯦ꯫ ꯑꯣ, ꯑꯗꯨꯛ ꯌꯥꯝꯕ ꯄꯩꯁꯥꯁꯤꯡ ꯑꯗꯨꯗꯤ ꯂꯧꯔꯒ ꯄꯩꯁꯥꯗꯨꯗꯤ ꯅꯪꯅ ꯀꯗꯥꯏꯗ ꯁꯤꯖꯤꯟꯅꯕ? ꯁꯥꯕ, ꯑꯩꯒꯤꯁꯨ ꯏꯆꯥꯅꯨꯄꯤ ꯑꯃ ꯂꯩ꯫ ꯏꯆꯥꯅꯨꯄꯤꯗꯨ ꯃꯥꯔꯛ ꯈꯔ ꯁꯣꯜꯂꯦ꯫ ꯃꯍꯥꯛꯁꯨ ꯃꯦꯗꯤꯀꯦꯜ ꯀꯣꯂꯦꯖꯇ ꯃꯤꯡ ꯆꯟꯗꯨꯅ ꯃꯦꯗꯤꯀꯦꯜ ꯇꯝꯕ ꯍꯥꯏꯕꯁꯦ ꯑꯩꯒꯤ ꯃꯪꯂꯥꯟ ꯑꯃ ꯑꯣꯏꯈꯤ꯫ ꯃꯍꯥꯛꯀꯤ ꯃꯄꯥꯁꯨ ꯄꯦꯔꯥꯂꯥꯏꯁꯤꯁ ꯇꯧꯗꯨꯅ ꯐꯃꯨꯡꯗ ꯇꯥꯗꯨꯅ ꯂꯩ꯫ ꯑꯩꯅ ꯅꯨꯄꯤ ꯑꯃ ꯑꯣꯏꯅ ꯄꯣꯂꯤꯇꯤꯛꯁ ꯌꯥꯎꯗꯨꯅ ꯀꯣꯏꯆꯦꯟ ꯆꯦꯟꯕ ꯑꯁꯤꯅ ꯏꯆꯥꯅꯨꯄꯤꯕꯨ ꯃꯦꯗꯤꯀꯦꯜ ꯇꯝꯍꯟꯕ ꯉꯝꯕꯒꯤ ꯁꯛꯇꯤꯗꯤ ꯂꯩꯈꯤꯗꯦ꯫ ꯑꯁꯨꯝꯅ ꯃꯤ ꯑꯇꯣꯞꯄꯁꯤꯡꯅ ꯄꯤꯔꯛꯄ ꯄꯩꯁꯥ ꯑꯗꯨꯅ ꯏꯆꯥꯒꯤꯗꯃꯛ ꯄꯩꯁꯥ ꯄꯤꯈꯤ ꯑꯃꯗꯤ ꯑꯩꯒꯤ ꯏꯆꯥ ꯈꯜꯂꯛꯈꯤ꯫ ꯑꯣ, ꯃꯤꯒꯤ ꯂꯧꯁꯤꯟꯕ ꯄꯩꯁꯥꯗꯨꯅ ꯅꯪꯒꯤ ꯅꯆꯥꯅꯨꯄꯤꯒꯤ ꯃꯦꯗꯤꯀꯦꯜ ꯇꯝꯅꯅꯕꯒꯤꯗꯃꯛꯇ ꯄꯩꯁꯥ ꯄꯤꯔꯒ ꯅꯆꯥꯅꯨꯄꯤꯅ ꯈꯜꯂꯒ ꯃꯤꯒꯤ ꯂꯧꯔꯨꯕ ꯄꯩꯁꯥꯗꯨꯗꯤ ꯃꯤꯅ ꯁꯤꯡꯉꯨ ꯍꯥꯏꯕꯗꯤ ꯃꯁꯥꯅ ꯇꯥꯕꯅꯤꯅꯦ꯫ ꯃꯗꯨꯗꯒꯤ ꯅꯠꯇ꯭ꯔꯣ ꯊꯣꯛꯂꯛꯏꯕ ꯀ꯭ꯔꯥꯏꯝꯁꯤꯡꯁꯦ? ꯅꯈꯣꯏ ꯅꯈꯣꯏꯒꯤ ꯅꯆꯥꯁꯤꯡꯗꯨ ꯃꯍꯩ ꯃꯁꯤꯡ ꯅꯤꯡꯊꯤꯅ ꯇꯝꯍꯜꯂꯒ ꯗꯣꯛꯇꯔ ꯍꯥꯏꯕ ꯁꯤꯟꯐꯝ ꯑꯁꯤꯗꯤ ꯃꯁꯥꯒꯤ ꯃꯦꯔꯤꯠ ꯂꯩꯕ, ꯃꯁꯥꯒꯤ ꯍꯣꯠꯅꯖꯃꯟꯅ ꯃꯀꯣꯛ ꯊꯣꯡꯕ ꯃꯤꯑꯣꯏꯁꯤꯡꯅ ꯑꯣꯏꯒꯗꯕ ꯁꯤꯟꯐꯝꯅꯤ ꯍꯥꯏꯕꯁꯤ ꯅꯈꯣꯏꯅ ꯈꯪꯗ꯭ꯔꯤꯕꯁꯤ ꯀꯔꯤꯒꯤꯅꯣ? ꯗꯣꯛꯇꯔ ꯇꯝꯕꯕꯨ ꯃꯥꯔꯛ ꯌꯥꯝꯅ ꯐꯪꯗꯕ, ꯃꯅꯤꯡ ꯊꯪꯕ ꯁꯥꯇ꯭ꯔꯁꯤꯡꯅ ꯁꯦꯜ ꯄꯤꯔꯒ ꯗꯣꯛꯇꯔ ꯇꯝꯕ ꯌꯥꯕ꯭ꯔꯥꯕ? ꯃꯈꯣꯏꯅ ꯍꯌꯦꯡ ꯗꯣꯛꯇꯔ ꯑꯣꯏꯔꯛꯂꯒ ꯌꯦꯡꯒꯗꯧꯔꯤꯕ ꯑꯁꯤꯕꯨ ꯀꯅꯥꯅꯣ? ꯂꯝꯗꯝ ꯑꯁꯤꯒꯤ ꯃꯤꯌꯥꯝ ꯅꯠꯇ꯭ꯔꯣ? ꯂꯝꯗꯝ ꯑꯁꯤꯒꯤ ꯃꯤꯌꯥꯝꯕꯨ ꯑꯅꯥ ꯂꯥꯌꯦꯡꯒꯤ ꯂꯝꯗ ꯃꯈꯣꯏꯕꯨ ꯏꯁꯣꯔꯃꯛꯀ ꯅꯛꯅꯕꯅꯤ ꯍꯥꯏꯅ ꯃꯤꯌꯥꯝꯅ ꯂꯧꯅꯔꯤꯕꯁꯤ ꯃꯇꯤꯛ ꯆꯥꯗꯕꯁꯤꯡ ꯑꯗꯨꯕꯨ ꯗꯣꯛꯇꯔ ꯇꯝꯍꯟꯕ ꯇꯥꯔꯒꯗꯤ ꯃꯈꯣꯏꯅ ꯍꯌꯦꯡ ꯂꯥꯌꯦꯡꯕ ꯃꯇꯝꯗ ꯅꯠꯇ꯭ꯔꯣ? ꯃꯤꯁꯤ ꯃꯤꯅꯥ ꯀꯌꯥ ꯊꯣꯛꯂꯛꯄ ꯃꯇꯝꯗ ꯇꯣꯉꯥꯟ ꯇꯣꯉꯥꯟꯕ ꯃꯐꯝ ꯀꯌꯥꯗ ꯗꯣꯛꯇꯔꯁꯤꯡꯕꯨ ꯃꯤꯌꯥꯝꯅ ꯊꯥꯖꯔꯛꯇꯕꯒꯤ ꯃꯔꯝ ꯑꯃ ꯑꯣꯏꯔꯤꯕꯁꯦ꯫ ꯑꯉꯛꯄꯅꯤꯅꯦ꯫ ꯅꯆꯥ ꯅꯁꯨꯁꯤꯡꯗꯤ ꯃꯍꯩ ꯍꯩꯇ꯭ꯔꯒ ꯁꯣꯜꯂꯕ ꯅꯆꯥꯁꯤꯡ ꯑꯗꯨꯕꯨ ꯅꯝꯗꯨꯅ ꯄꯩꯁꯥ ꯄꯤꯔꯒ ꯃꯦꯗꯤꯀꯦꯜ ꯇꯝꯍꯟꯕ꯫ ꯍꯧꯖꯤꯛꯇꯤ ꯅꯆꯥꯅꯨꯄꯤꯒꯤ ꯃꯪꯂꯥꯟꯗꯨꯁꯨ ꯀꯥꯏꯕ ꯇꯥꯕꯅꯤ꯫ ꯃꯤ ꯑꯃ ꯍꯥꯠꯄ ꯍꯥꯏꯕꯁꯦ ꯃꯁꯤꯒꯤ ꯃꯔꯥꯜ ꯀꯔꯤ ꯑꯣꯏ ꯍꯥꯏꯕꯁꯤ ꯍꯧꯖꯤꯛꯇꯤ ꯀ꯭ꯔꯥꯏꯝ ꯑꯁꯤꯒꯤ ꯃꯇꯨꯡꯗ ꯈꯪꯕ ꯇꯥꯔꯦꯅꯦ꯫ ꯑꯗꯨꯒ ꯊꯧꯗꯣꯛ ꯑꯗꯨꯗ ꯌꯥꯎꯕ ꯃꯤꯁꯤꯡꯗꯣ ꯃꯃꯤꯡ ꯂꯣꯏꯅ ꯍꯥꯏꯌꯨ꯫ ꯃꯈꯣꯏꯕꯨꯁꯨꯅꯦ ꯃꯤꯍꯥꯠ ꯑꯁꯤꯗ ꯆꯦꯟꯅꯕꯒꯤꯗꯃꯛ ꯑꯃꯠꯇ ꯂꯦꯝꯅ ꯊꯥꯔꯣꯏ꯫ ꯃꯁꯤꯒꯤ ꯃꯇꯨꯡꯗ ꯁꯨꯛꯂꯥꯅ ꯍꯥꯏꯗꯣꯔꯛꯄꯒꯤ ꯃꯇꯨꯡ ꯏꯟꯅ ꯃꯤꯍꯥꯠ ꯑꯗꯨꯗ ꯌꯥꯎꯕ ꯃꯤꯑꯣꯏꯁꯤꯡ ꯐꯥꯒꯠꯈꯤ꯫ ꯊꯧꯗꯣꯛ ꯑꯗꯨꯗ ꯆꯦꯟꯅꯕ ꯃꯤꯍꯥꯠꯄꯁꯤꯡ ꯑꯗꯨꯒꯤ ꯃꯅꯨꯡꯗ ꯃꯤꯍꯥꯠꯄ ꯑꯃꯅ ꯍꯥꯏꯔꯛꯈꯤ, "ꯁꯥꯕ, ꯃꯁꯤꯒꯤ ꯔꯆꯅꯥ ꯁꯨꯛꯂꯥ ꯍꯥꯏꯔꯤꯕ ꯅꯨꯄꯤꯁꯤ ꯌꯥꯝꯅ ꯐꯠꯇꯕꯅꯤ꯫ ꯑꯩꯗꯤ ꯕ꯭ꯔꯣꯀꯔ ꯑꯣꯏꯅ ꯂꯩꯖꯕꯅꯤ꯫ ꯑꯩꯒꯤ ꯊꯕꯛ ꯑꯃ ꯄꯥꯡꯊꯣꯛꯄꯤꯒꯅꯤ ꯍꯥꯏꯗꯨꯅ ꯃꯍꯥꯛꯅ ꯂꯨꯄꯥ ꯂꯥꯈ 5 ꯂꯧꯁꯤꯟꯕꯤꯈꯤ꯫ ꯂꯥꯈ 5ꯗꯣ ꯑꯩꯅ ꯅꯨꯡꯇꯤꯒꯤ ꯃꯉꯣꯟꯗ ꯊꯧꯕ ꯆꯠꯈꯤ꯫ ꯑꯗꯨꯕꯨ ꯑꯩꯒꯤ ꯂꯥꯈ 5ꯗꯨ ꯄꯤꯕꯒꯤ ꯃꯍꯨꯠꯇ ꯃꯍꯥꯛꯀꯤ ꯊꯕꯛ ꯑꯃ ꯄꯥꯡꯊꯣꯛꯁꯤ꯫ ꯊꯕꯛ ꯑꯁꯤ ꯄꯥꯡꯊꯣꯛꯂꯕ ꯃꯇꯨꯡꯗ ꯂꯨꯄꯥ ꯂꯥꯈ 5ꯗꯨꯒꯤ ꯃꯊꯛꯇ ꯂꯥꯈ 4 ꯑꯃꯒ ꯍꯥꯞꯀꯅꯤ ꯍꯥꯏꯕ ꯋꯥꯐꯝ ꯍꯥꯏꯔꯛꯈꯤ꯫ ꯑꯩꯒꯤ ꯄꯩꯁꯥꯗꯨ ꯃꯇꯝ ꯀꯨꯏꯅ ꯅꯝꯁꯤꯟꯕꯒ ꯑꯩꯅ ꯃꯉꯣꯟꯗ ꯅꯨꯡꯇꯤꯒꯤ ꯄꯩꯁꯥ ꯊꯧꯕ ꯆꯠꯄꯗ ꯑꯩꯁꯨ ꯑꯋꯥꯕ ꯑꯣꯏꯈꯤ꯫ ꯇꯁꯦꯡꯅꯃꯛ ꯃꯥꯒꯤ ꯊꯕꯛꯇꯨꯅ ꯃꯥꯏ ꯄꯥꯛꯂꯕꯗꯤ ꯄꯩꯁꯥ ꯄꯤꯒꯦ ꯍꯥꯏꯕ ꯋꯥꯐꯝ ꯑꯗꯨꯗ ꯑꯩꯁꯨ ꯃꯍꯥꯛꯅ ꯍꯥꯏꯕ ꯌꯥꯔꯨꯔꯦ꯫ ꯑꯩꯒꯤ ꯂꯨꯄꯥ ꯂꯥꯈ 5ꯗꯣ ꯑꯩꯒꯤ ꯍꯨꯃꯥꯡ ꯃꯟꯅ ꯇꯥꯟꯖꯈꯤꯕ ꯁꯦꯜꯅꯤ ꯁꯥꯕ꯫ ꯑꯗꯨꯕꯨ ꯍꯨꯃꯥꯡ ꯃꯟꯅ ꯇꯥꯟꯖꯕ ꯁꯦꯜ ꯑꯗꯨꯒꯤ ꯃꯊꯛꯇ ꯁꯦꯜ ꯈꯔ ꯄꯤꯒꯅꯤ ꯍꯥꯏꯕꯗꯨꯒꯤ ꯑꯆꯥꯎꯔꯝ ꯀꯥꯕꯗꯨꯅ ꯍꯧꯖꯤꯛꯇꯤ ꯃꯤꯍꯥꯠꯄꯤ ꯅꯨꯄꯤ ꯑꯁꯤꯒꯤ ꯊꯧꯏꯟꯁꯤꯟꯗꯒꯤ ꯃꯤ ꯍꯥꯠꯂꯨꯕꯒꯤꯗꯃꯛ ꯖꯦꯜꯗ ꯂꯩꯕ ꯇꯥꯕꯅꯤꯅꯦ꯫ ꯃꯁꯤꯅꯤ ꯂꯩꯕꯥꯛ ꯑꯁꯤꯒꯤ ꯃꯐꯝ ꯀꯌꯥꯗ ꯃꯦꯗꯤꯀꯦꯜ ꯀꯣꯂꯦꯖꯇ ꯃꯤꯡ ꯆꯟꯅꯅꯕꯒꯤ ꯊꯣꯛꯂꯤꯕ ꯋꯥꯊꯣꯛꯁꯤꯡ ꯑꯁꯤꯗꯤ ꯃꯁꯤꯡ ꯊꯤꯉꯝꯗꯅ ꯂꯩ꯫ ꯀꯦꯁꯁꯤꯡ ꯑꯁꯤꯗꯒꯤ ꯁꯨꯞꯅꯇꯪꯒꯤ ꯀꯦꯁ ꯑꯃꯈꯛ ꯄꯨꯗꯨꯅ ꯃꯤꯌꯥꯝꯕꯨ ꯇꯥꯍꯟꯖꯕꯅꯤ꯫ ꯑꯐꯕꯁꯤꯡ ꯂꯧꯁꯤꯟꯕꯤꯌꯨ, ꯐꯠꯇꯕꯗꯤ ꯃꯇꯥꯏꯗ ꯊꯝꯕꯤꯌꯨ꯫ ꯃꯊꯪꯗ ꯀꯦꯁ ꯑꯃ ꯄꯨꯗꯨꯅ ꯂꯥꯛꯆꯒꯦ꯫ ꯉꯁꯤꯒꯤꯗꯃꯛꯇꯗꯤ ꯖꯦꯝꯁ ꯍꯩꯒꯨꯔꯖꯝꯅ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ Crime Reports. 97ꯁꯨꯕ ꯇꯥꯡꯀꯛ꯫ ꯊꯧꯗꯣꯛ ꯑꯁꯤ ꯗꯦꯍꯔꯥꯗꯨꯟ, ꯎꯠꯇꯔꯥꯈꯟꯗꯒꯤꯅ ꯗꯦꯜꯂꯤ ꯐꯥꯎꯕꯒꯤ ꯃꯅꯨꯡꯗ ꯊꯣꯛꯈꯤꯕ ꯊꯧꯗꯣꯛ ꯑꯃꯈꯛꯅꯤ꯫ ꯏꯃꯨꯡ ꯑꯃꯗ ꯃꯧ ꯑꯃ ꯂꯩꯈꯤꯗꯕꯒꯤ ꯐꯣꯇꯣ ꯑꯃ ꯂꯩꯒ ꯀꯣꯟꯅꯅ ꯊꯦꯠꯇꯨꯅ ꯐꯛꯂꯥꯡꯗ ꯂꯩꯔꯝꯃꯤ꯫ ꯆꯍꯤ 8ꯂꯣꯝ ꯁꯨꯔꯕꯤ ꯄꯔꯤ ꯀꯧꯕ ꯅꯨꯄꯤ ꯃꯆꯥ ꯑꯃꯅ ꯐꯣꯇꯣ ꯑꯗꯨꯕꯨ ꯃꯨꯟꯅ ꯌꯦꯡꯖꯔꯝꯃꯤ꯫ ꯃꯇꯝ ꯑꯗꯨꯗ ꯃꯍꯥꯛꯀꯤ ꯃꯕꯣꯛꯅ ꯍꯥꯏꯔꯛꯈꯤ, "ꯄꯔꯤ, ꯄꯔꯤ ꯂꯥꯛꯑꯣ, ꯅꯪ ꯀꯩꯗꯧꯔꯤꯒꯦ? ꯁ꯭ꯀꯨꯜ ꯃꯇꯝ ꯊꯦꯡꯉꯦ, ꯂꯥꯛꯑꯣ, ꯅꯪꯒꯤ ꯇꯤꯐꯤꯟ ꯁꯤꯗ ꯂꯩꯔꯦ, ꯁ꯭ꯀꯨꯜꯗꯣ ꯊꯦꯡꯂꯅꯦꯕ, ꯂꯥꯛꯑꯣ, ꯂꯥꯛꯑꯣ꯫" "ꯕꯣꯕꯣꯛ, ꯑꯩꯈꯣꯏ ꯃꯃꯥꯁꯤ ꯀꯗꯥꯏꯗ ꯂꯩꯈ꯭ꯔꯕꯒꯦ? ꯑꯩꯅ ꯍꯦꯛ ꯈꯪꯂꯛꯄꯗꯒꯤ ꯑꯩꯒꯤ ꯏꯃꯥꯒꯤ ꯃꯁꯛꯁꯤ ꯑꯩꯅ ꯑꯃꯨꯛꯇ ꯎꯕ ꯐꯪꯖꯗꯦ꯫ ꯕꯣꯕꯣꯛ, ꯑꯩꯒꯤ ꯏꯃꯥꯁꯤ ꯀꯗꯥꯏꯗ ꯂꯩꯈ꯭ꯔꯕꯒꯦ?" "ꯂꯥꯛꯑꯣ, ꯊꯦꯡꯉꯦꯕ, ꯂꯥꯛꯑꯣ꯫ ꯁ꯭ꯀꯨꯜ ꯃꯇꯝ ꯌꯧꯔꯦ, ꯂꯥꯛꯑꯣ ꯍꯥꯏꯕ꯫" "ꯑꯗꯣ ꯕꯣꯕꯣꯛ, ꯑꯩꯈꯣꯏ ꯕꯕꯥꯗꯤ ꯀꯗꯥꯏꯗ ꯂꯩꯈ꯭ꯔꯕꯒꯦ? ꯕꯣꯕꯣꯛ, ꯈꯨꯝꯃꯣꯕ꯫ ꯁꯦ, ꯑꯃꯨꯛꯇ ꯈꯨꯝꯃꯣꯕ꯫ ꯅꯪꯅ ꯅꯨꯡꯇꯤꯒꯤ ꯑꯗꯨꯝ ꯀꯌꯥꯔꯛ ꯍꯪꯈ꯭ꯔꯕ ꯋꯥꯐꯝꯅꯤ꯫ ꯑꯩꯅ ꯀꯌꯥꯔꯛ ꯍꯟꯅ ꯈꯨꯝꯈ꯭ꯔꯦ꯫ ꯅꯈꯣꯏ ꯅꯄꯨꯗꯣ ꯀꯗꯥꯏ ꯆꯠꯈ꯭ꯔꯖꯥꯠꯅꯣ? ꯑꯉꯥꯡꯁꯦ ꯁ꯭ꯀꯨꯜ ꯊꯦꯡꯈ꯭ꯔꯦ꯫" "ꯑꯩ ꯁꯤꯗ ꯂꯩꯔꯦ, ꯁꯤꯗ ꯂꯩꯔꯦ꯫ ꯂꯥꯛꯑꯒꯦ, ꯂꯥꯛꯑꯒꯦ, ꯂꯥꯛꯑꯒꯦ꯫ ꯂꯥꯛꯑꯣ, ꯂꯥꯛꯑꯣ, ꯂꯥꯛꯑꯣ꯫ ꯏꯁꯨ ꯁ꯭ꯀꯨꯜ ꯊꯦꯡꯉꯅꯤ, ꯂꯥꯛꯑꯣ꯫ ꯂꯥꯛꯑꯣ, ꯆꯠꯁꯤ ꯂꯥꯛꯑꯣ꯫" "ꯍꯣꯏ, ꯄꯨꯄꯨ꯫" "ꯑꯗꯣ ꯄꯨꯄꯨ, ꯑꯩꯈꯣꯏ ꯃꯃꯥꯁꯦ ꯑꯩꯅ ꯑꯃꯨꯛꯇ ꯎꯗꯕ꯫ ꯑꯩꯈꯣꯏ ꯃꯃꯥꯁꯤ ꯀꯗꯥꯏꯗ ꯂꯩꯕꯒꯦ?" "ꯅꯪꯅ ꯃꯗꯨꯒꯤ ꯋꯥꯐꯝꯗꯣ ꯑꯗꯨꯝ ꯍꯪꯉꯤ, ꯅꯕꯣꯛꯇꯁꯨ ꯑꯩꯉꯣꯟꯗꯁꯨ꯫ ꯅꯪꯒꯤ ꯃꯃꯥꯗꯣ ꯑꯔꯨꯕ ꯑꯅꯥꯕ ꯑꯃ ꯅꯥꯕ, ꯅꯃꯥꯗꯣ ꯏꯁꯣꯔꯒꯤ ꯃꯅꯥꯛꯇ ꯂꯩꯈ꯭ꯔꯦ꯫ ꯃꯇꯝ ꯑꯗꯨꯗꯅꯦ ꯏꯁꯨꯗꯤ ꯌꯥꯝꯅ ꯄꯤꯛꯏ꯫ ꯑꯗꯨ ꯄꯨꯄꯨ, ꯑꯩꯈꯣꯏ ꯕꯕꯥꯗꯤ ꯀꯗꯥꯏꯗ ꯂꯩꯈ꯭ꯔꯒꯦ?" "ꯅꯪꯒꯤ ꯕꯕꯥꯗꯨꯅꯅꯦ, ꯅꯪꯒꯤ ꯃꯃꯥꯅ ꯈꯪꯍꯧꯗꯅ ꯂꯩꯈꯤꯗꯕꯗꯨꯗ ꯃꯥꯒꯤ ꯃꯀꯣꯛꯇꯨ ꯌꯥꯝꯅ ꯁꯥꯕ, ꯑꯗꯨꯗꯒꯤ ꯌꯨꯝ ꯑꯁꯦ ꯊꯥꯗꯣꯛꯑꯒ ꯆꯠꯈꯤꯕꯅꯤ꯫ ꯑꯗꯨꯝ ꯍꯜꯂꯛꯈꯤꯗ꯭ꯔꯦ꯫ ꯆꯍꯤ 7ꯃꯨꯛ ꯁꯨꯔꯦ꯫ ꯑꯗꯣ ꯅꯣꯡꯃ ꯂꯥꯛꯆꯅꯤꯗ꯫ ꯂꯥꯛꯑꯣ, ꯂꯥꯛꯑꯣ, ꯂꯥꯛꯑꯣ꯫ ꯁ꯭ꯀꯨꯜ ꯌꯧꯁꯜꯂꯛꯂꯦ, ꯂꯥꯛꯑꯣ꯫ ꯆꯪꯉꯣ, ꯆꯪꯉꯣ꯫ ꯅꯃꯥꯟꯅꯕꯤ ꯃꯌꯥꯝ ꯁ꯭ꯀꯨꯜ ꯆꯪꯉꯤꯁꯦ, ꯆꯪꯉꯣ, ꯆꯪꯉꯣ꯫" "ꯍꯣꯏ, ꯄꯨꯄꯨ꯫ ꯑꯗꯣ, ꯄꯨꯄꯨ, ꯕꯨꯕꯣꯛ ꯑꯃꯗꯤ ꯄꯨꯄꯨꯁꯦ ꯃꯥꯂꯦꯝꯁꯤꯗ ꯈ꯭ꯋꯥꯏꯗꯒꯤ ꯑꯩꯅ ꯅꯨꯡꯁꯤꯖꯕꯅꯤ꯫ ꯑꯗꯣ, ꯄꯨꯄꯨ, ꯑꯁꯦꯡꯕ ꯋꯥ ꯑꯃꯇꯪꯗꯤ ꯑꯩꯉꯣꯟꯗ ꯄꯨꯄꯨꯅ ꯍꯥꯏꯕꯤꯗꯦꯀꯣ꯫ ꯑꯩꯒꯤ ꯏꯃꯥꯒꯤ ꯑꯃꯗꯤ ꯕꯕꯥꯒꯤ ꯃꯔꯝꯗ ꯍꯪꯕꯁꯦ꯫ ꯑꯗꯨꯕꯨ ꯄꯨꯄꯨ, ꯀꯩꯁꯨ ꯀꯥꯏꯗꯦ꯫ ꯄꯨꯄꯨ, ꯃꯥꯂꯦꯝꯁꯤꯗ ꯑꯩꯒꯤꯗꯤ ꯄꯨꯄꯨ ꯑꯃꯗꯤ ꯑꯩꯒꯤ ꯕꯨꯕꯣꯛ ꯅꯠꯇꯅ ꯀꯅꯥꯃꯠꯇ ꯂꯩꯇꯦ꯫ ꯑꯩ ꯁ꯭ꯀꯨꯜ ꯆꯪꯉꯨꯈꯤꯒꯦꯀꯣ, ꯄꯨꯄꯨ꯫" "ꯍꯣꯏ, ꯍꯣꯏ, ꯍꯣꯏ꯫" ꯑꯁꯨꯝꯅ ꯃꯁꯤꯒꯤ ꯃꯇꯨꯡꯗ ꯃꯍꯥꯛꯀꯤ ꯃꯄꯨꯅ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯈꯤ꯫ ꯄꯔꯤ, ꯍꯧꯈꯤꯕ ꯋꯥꯔꯤꯁꯤꯡꯗꯨ ꯏꯁꯨꯅ ꯈꯪꯂꯒ ꯀꯔꯤꯕꯨ ꯀꯥꯟꯅꯔꯨꯗꯒꯦ? ꯊꯃꯣꯏꯗ ꯆꯩꯅꯥ ꯑꯃ ꯍꯦꯟꯅꯅꯕꯅꯤ꯫ ꯃꯁꯤꯒꯤꯁꯨ ꯃꯊꯛꯇ ꯍꯧꯖꯤꯛ ꯂꯩꯔꯤꯕꯁꯤꯅ ꯅꯪꯒꯤ ꯑꯃꯗꯤ ꯑꯩꯈꯣꯏꯒꯤ ꯄꯨꯟꯁꯤ ꯍꯥꯏꯕꯗꯨꯅꯤ꯫ ꯅꯪꯒꯤ ꯅꯐꯝꯗ ꯊꯃꯣꯏ ꯀꯥꯏꯔꯕ ꯋꯥꯔꯤꯁꯤꯡ ꯑꯁꯤ ꯇꯝꯂꯒ ꯅꯪꯅ ꯅꯊꯃꯣꯏ ꯀꯥꯏꯖꯒꯗꯕꯗꯨ ꯑꯩꯈꯣꯏꯅ ꯌꯦꯡꯕ ꯉꯝꯂꯣꯏꯅꯦ꯫ ꯋꯥꯐꯝ ꯑꯁꯤꯗ ꯄꯔꯤꯅꯁꯨ ꯃꯄꯨ ꯃꯕꯦꯟꯅ ꯀꯔꯤꯒꯨꯝꯕ ꯋꯥꯐꯝ ꯑꯃꯗꯤ ꯂꯣꯠꯂꯤ ꯍꯥꯏꯕꯁꯤ ꯈꯪꯏ꯫ ꯆꯍꯤ 8 ꯁꯨꯖꯜꯂꯛꯄ, ꯒ꯭ꯌꯥꯟ ꯈꯔ ꯈꯔ ꯇꯥꯔꯛꯄ ꯃꯇꯝꯅꯤꯅ, ꯃꯤꯒꯤꯗꯤ ꯃꯃꯥ ꯃꯄꯥ ꯂꯩ, ꯃꯥꯒꯤꯗꯤ ꯂꯩꯇꯦ ꯍꯥꯏꯕ ꯋꯥꯐꯝ ꯑꯁꯤꯗ ꯃꯍꯥꯛ ꯍꯦꯛ ꯍꯦꯛ ꯋꯥꯍꯪ ꯑꯁꯤ ꯌꯥꯝꯅ ꯇꯠꯇꯅ ꯃꯄꯨ ꯃꯕꯦꯟꯗ ꯍꯪꯕ ꯑꯗꯨꯒꯨꯝꯂꯕ ꯑꯉꯥꯡ ꯑꯃꯅꯤ꯫ ꯅꯨꯃꯤꯗꯥꯡ ꯋꯥꯏꯔꯝꯗ ꯃꯌꯨꯝꯗ ꯑꯃꯨꯛ ꯃꯕꯣꯛꯅ "ꯁꯪꯒꯣꯝ ꯊꯛꯂꯁꯤ" ꯍꯥꯏꯅ ꯑꯃꯨꯛ ꯃꯍꯥꯛꯄꯨ ꯀꯧꯈꯤ꯫ "ꯄꯔꯤ, ꯂꯥꯛꯑꯣ, ꯂꯥꯛꯑꯣ, ꯁꯪꯒꯣꯝꯁꯦ ꯑꯝꯇ ꯊꯛꯁꯦ꯫" "ꯕꯣꯕꯣꯛ, ꯑꯩ ꯉꯁꯤꯗꯤ ꯁꯪꯒꯣꯝꯁꯦ ꯊꯛꯅꯤꯡꯗ꯭ꯔꯦꯕ꯫ ꯑꯩ ꯉꯁꯤꯗꯤ ꯊꯛꯑꯔꯣꯏꯕ꯫ ꯑꯩ ꯅꯨꯡꯇꯤꯒꯤ ꯊꯛꯏꯗꯨꯅꯦ꯫" "ꯌꯥꯔꯣꯏ, ꯌꯥꯔꯣꯏ, ꯌꯥꯔꯣꯏ꯫ ꯂꯥꯛꯑꯣ, ꯂꯥꯛꯑꯣ, ꯂꯥꯛꯑꯣ꯫ ꯑꯩꯅꯦ, ꯑꯃꯅꯤ ꯃꯁꯤꯡ ꯊꯤꯒꯦ꯫ 1ꯗꯒꯤꯅ 10 ꯐꯥꯎ ꯊꯤꯕ ꯃꯇꯝꯗ ꯑꯩꯒꯤ ꯏꯁꯨꯗꯤ ꯃꯔꯝ ꯌꯥꯝ ꯃꯣꯛꯄꯅꯤ꯫ ꯁꯪꯒꯣꯝꯁꯦ ꯊꯛꯈ꯭ꯔꯗꯧꯅꯤꯀꯣ꯫ ꯌꯦꯡꯉꯣ, ꯌꯦꯡꯉꯣ꯫ ꯕꯣꯕꯣꯛ, ꯅꯪꯅ ꯑꯩꯉꯣꯟꯗ ꯁꯪꯒꯣꯝ ꯊꯛꯅꯅꯕ ꯇꯧꯔꯤꯕꯗꯣ ꯑꯩ ꯂꯣꯏ ꯈꯪꯉꯤ꯫ ꯀꯗꯥꯏ, ꯄꯤꯔꯛꯑꯣ꯫ ꯑꯩ ꯊꯛꯑꯒꯦꯁꯦ꯫" ꯑꯁꯤꯒꯨꯝꯕ ꯇꯥꯟꯖꯥ ꯑꯁꯤꯗ ꯌꯨꯝ ꯑꯗꯨꯗ ꯅꯨꯃꯤꯗꯥꯡ ꯊꯣꯡ ꯊꯤꯜꯂꯛꯈꯤ꯫ ꯃꯄꯨꯅ ꯊꯣꯡ ꯍꯥꯡꯗꯣꯛꯈꯤ꯫ ꯃꯇꯝ ꯑꯗꯨꯗ ꯊꯣꯡ ꯍꯥꯡꯗꯣꯛꯄꯗ ꯌꯨꯝ ꯑꯗꯨꯒꯤ ꯃꯃꯥꯡꯗ ꯖꯤꯇꯨ, ꯑꯦꯂꯥꯏꯁ ꯖꯤꯇꯦꯟꯗ꯭ꯔ, ꯄꯔꯤꯒꯤ ꯃꯄꯥ, ꯈꯥꯎ ꯑꯃ ꯌꯥꯟꯗꯨꯅ ꯂꯦꯞꯇꯨꯅ ꯂꯩꯔꯝꯈꯤ꯫ ꯃꯇꯝ ꯑꯗꯨꯗ ꯃꯍꯥꯛꯀꯤ ꯃꯄꯨꯅ ꯍꯥꯏꯈꯤ, "ꯖꯤꯇꯨ, ꯅꯪꯗꯤ ꯀꯔꯤꯒꯤ ꯃꯐꯝꯁꯤꯗ ꯂꯥꯛꯏꯕ? ꯍꯥ? ꯀꯔꯤꯒꯤꯅꯣꯕ? ꯑꯩꯈꯣꯏꯗ ꯀꯔꯝꯕ ꯆꯩꯅꯥ ꯑꯃ ꯄꯤꯒꯦꯅ ꯅꯪ ꯂꯥꯛꯏꯅꯣꯕ?" "ꯑꯩ ꯑꯩꯒꯤ ꯏꯆꯥꯅꯨꯄꯤ ꯄꯔꯤ ꯎꯅꯕ ꯂꯥꯛꯄꯅꯤ꯫ ꯑꯩꯒꯤ ꯏꯆꯥꯅꯨꯄꯤ ꯌꯥꯎꯗꯅ ꯑꯩ ꯍꯤꯡꯕ ꯌꯥꯝꯅ ꯋꯥꯔꯦ꯫ ꯃꯔꯝ ꯑꯗꯨꯅ ꯑꯩ ꯏꯆꯥꯅꯨꯄꯤ ꯎꯅꯕ ꯂꯥꯛꯄꯅꯤ꯫" ꯇꯥꯟꯖꯥꯗꯨꯗ ꯄꯔꯤꯁꯨ ꯋꯥ ꯉꯥꯡꯅꯕ ꯑꯗꯨ ꯇꯥꯕꯗꯒꯤ ꯆꯦꯟꯊꯣꯔꯛꯈꯤ꯫ ꯃꯄꯨꯅ ꯄꯔꯤꯗ ꯍꯥꯏꯈꯤ, "ꯄꯔꯤ, ꯅꯪꯅ ꯑꯩꯉꯣꯟꯗ ꯌꯥꯝꯅ ꯇꯣꯏꯅ ꯍꯪꯕꯗꯣ, ꯇꯨ, ꯃꯥꯡꯗ ꯂꯦꯞꯂꯤꯕꯁꯦ ꯅꯪꯒꯤ ꯍꯦꯛ ꯑꯄꯣꯛꯄ ꯃꯄꯥꯅꯤ꯫" "ꯑꯁꯦꯡꯕꯔꯣ ꯄꯨꯄꯨ? ꯁꯤꯕꯨ ꯑꯩꯒꯤ ꯕꯕꯥꯔꯣ?" "ꯄꯔꯤ, ꯅꯪꯗꯤ ꯌꯥꯝ ꯆꯥꯎꯔꯝꯃꯦꯅ꯫ ꯑꯩ ꯅꯪꯕꯨ ꯎꯅꯕ ꯂꯥꯛꯏꯅꯤ꯫ ꯅꯪ ꯕꯕꯥꯕꯨ ꯋꯥꯔꯧꯒꯅꯨꯀꯣ꯫ ꯑꯁꯨꯛ ꯁꯥꯡꯂꯕ ꯃꯇꯝꯁꯦ ꯑꯩꯅ ꯅꯪꯕꯨ ꯊꯥꯗꯣꯛꯄꯁꯦ ꯑꯩꯒꯤ ꯈ꯭ꯋꯥꯏꯗꯒꯤ ꯑꯔꯥꯟꯕꯅꯤ꯫ ꯉꯁꯤꯗꯤ ꯏꯆꯥꯕꯨ ꯅꯨꯡꯁꯤꯗꯨꯅ ꯏꯆꯥꯒꯤ ꯃꯁꯛ ꯌꯦꯡꯅꯤꯡꯗꯨꯅ ꯑꯩ ꯂꯥꯛꯂꯤꯕꯅꯤ꯫" ꯇꯥꯟꯖꯥ ꯑꯗꯨꯗ ꯄꯔꯤꯒꯤ ꯃꯕꯣꯛ ꯑꯃꯗꯤ ꯃꯍꯥꯛꯀꯤ ꯃꯄꯨꯅ ꯀꯔꯤꯒꯤꯗꯃꯛꯇ ꯃꯍꯥꯛꯁꯤ ꯃꯐꯝ ꯑꯁꯤꯗ ꯂꯥꯛꯂꯤꯕꯅꯣ ꯍꯥꯏꯗꯨꯅ ꯃꯈꯣꯏ ꯑꯅꯤ ꯌꯦꯡꯅꯗꯨꯅ ꯃꯊꯥ ꯌꯥꯝꯅ ꯁꯥꯈꯤꯔꯝꯃꯤ꯫ ꯑꯃꯔꯣꯝꯗꯅ ꯄꯔꯤꯒꯤ ꯃꯄꯥ ꯖꯤꯇꯨꯅ ꯈꯥꯎ ꯑꯗꯨ ꯍꯥꯡꯗꯣꯛꯇꯨꯅ ꯃꯆꯥꯅꯨꯄꯤꯗ ꯄꯣꯠꯆꯩ ꯀꯌꯥ ꯄꯤꯔꯝꯃꯤ꯫ "ꯁꯦ, ꯌꯦꯡꯉꯨ꯫ ꯅꯪꯒꯤ ꯂꯥꯏꯔꯤꯛ, ꯑꯗꯨꯒ ꯁꯤꯅ ꯅꯪꯒꯤ ꯄꯦꯟꯁꯤꯜ ꯉꯥꯛꯇꯅꯤꯁꯦ꯫ ꯑꯗꯨꯒ ꯑꯁꯤꯅ ꯀꯂꯝꯅꯦ꯫ ꯑꯗꯨꯒ ꯑꯁꯤꯅ ꯁꯥꯟꯅꯄꯣꯠ꯫ ꯁꯦ, ꯁꯤꯁꯨ꯫ ꯑꯗꯨꯒ ꯁꯤꯁꯨ꯫ ꯑꯗꯨꯒ ꯁꯦ, ꯁꯤ ꯃꯌꯥꯝꯁꯨ ꯎꯔꯕ? ꯏꯆꯥꯒꯤꯗꯃꯛꯇꯅꯦ ꯑꯩꯅ ꯄꯨꯔ ꯂꯥꯛꯏꯁꯦ꯫" "ꯕꯕꯥ, ꯑꯩꯗꯤ ꯁꯥꯟꯅꯄꯣꯠꯁꯤꯡꯁꯦ ꯑꯃꯠꯇ ꯄꯥꯝꯗꯦ꯫ ꯑꯩꯒꯤ ꯏꯐꯝꯗꯗꯤ ꯑꯩꯅ ꯋꯥꯠꯄ ꯍꯥꯏꯕꯕꯨ ꯕꯕꯥ ꯈꯛꯇꯅꯤ꯫" "ꯆꯨꯝꯃꯦ ꯄꯔꯤ꯫ I am sorry. ꯕꯕꯥꯅ ꯅꯪꯕꯨ ꯊꯥꯗꯣꯛꯇꯨꯅ ꯆꯠꯂꯨꯕꯗꯣ ꯕꯕꯥꯒꯤ ꯑꯔꯥꯟꯕꯅꯤ꯫ ꯑꯩ ꯉꯁꯤꯗꯒꯤꯗꯤ ꯅꯪꯒꯤ ꯅꯐꯝꯗ ꯋꯥꯁꯛꯂꯤ꯫ ꯅꯪꯕꯨ ꯊꯥꯗꯣꯛꯇꯨꯅ ꯑꯩ ꯀꯩꯗꯧꯅꯨꯡꯗ ꯆꯠꯂꯣꯏ꯫" "ꯑꯁꯦꯡꯕ꯭ꯔꯣ ꯕꯕꯥ? ꯄ꯭ꯔꯣꯃꯤꯁ?" "ꯑꯁꯦꯡꯕꯅꯤ, ꯄ꯭ꯔꯣꯃꯤꯁ꯫" ꯑꯁꯨꯝꯅ ꯃꯄꯥ ꯃꯆꯥ ꯂꯦꯡꯒꯣꯟꯅꯗꯨꯅ ꯀꯞꯃꯤꯟꯅꯔꯝꯃꯤ꯫ ꯑꯁꯨꯝꯅ ꯅꯨꯃꯤꯗꯥꯡ ꯑꯗꯨ ꯍꯧꯈꯤ꯫ ꯑꯌꯨꯛꯇ ꯃꯄꯨ ꯑꯃꯗꯤ ꯃꯕꯦꯟ ꯎꯪꯗꯨꯅ ꯂꯩꯈꯤ꯫ ꯇꯥꯟꯖꯥꯗꯨꯗ ꯖꯤꯇꯨ ꯊꯣꯔꯛꯈꯤ꯫ ꯑꯗꯨꯒ ꯖꯤꯇꯨꯅ ꯍꯥꯏꯈꯤ, "ꯑꯩ ꯑꯉꯥꯡ ꯂꯧꯕ ꯂꯥꯛꯄ ꯅꯠꯇꯦ꯫ ꯀꯔꯤꯝꯇ ꯄꯥꯈꯠꯄꯤꯒꯅꯨ꯫ ꯑꯗꯨꯕꯨ ꯃꯔꯛ ꯃꯔꯛꯇ ꯑꯩꯅ ꯑꯩꯒꯤ ꯏꯆꯥꯅꯨꯄꯤ ꯎꯅꯕꯒꯤ ꯑꯌꯥꯕꯗꯤ ꯄꯤꯕꯤꯌꯨ꯫" ꯃꯇꯝ ꯑꯗꯨꯗ ꯄꯔꯤꯒꯤ ꯃꯄꯨꯅ ꯈꯨꯝꯃꯛꯈꯤ, "ꯅꯪꯅ ꯃꯔꯝ ꯑꯣꯏꯗꯅ ꯏꯃꯨꯡ ꯑꯁꯤꯗ ꯑꯋꯥꯕ ꯊꯣꯛꯈꯤꯕꯗꯨ ꯅꯪ ꯃꯗꯨ ꯀꯥꯎꯔꯕ꯭ꯔꯣ? ꯍꯧꯖꯤꯛꯁꯨ ꯑꯩꯈꯣꯏ ꯋꯥꯗꯕ ꯉꯝꯗꯦꯅꯦ꯫ ꯆꯍꯤ 7ꯀꯤ ꯃꯇꯨꯡꯗ ꯅꯪꯅ ꯃꯐꯝ ꯑꯁꯤꯗ ꯂꯥꯛꯂꯒ ꯅꯪꯒꯤ ꯅꯆꯥ ꯅꯨꯡꯁꯤꯕꯒꯤꯗꯃꯛ ꯅꯪꯅ ꯅꯨꯡꯁꯤꯕ ꯁꯥꯗꯨꯅ ꯂꯥꯛꯂꯤꯕꯁꯦ ꯀꯔꯝꯕ ꯊꯧꯗꯣꯛ ꯑꯃ ꯊꯣꯛꯀꯗꯧꯔꯤꯕꯅꯣ ꯍꯥꯏꯕꯁꯦ ꯑꯩꯈꯣꯏ ꯆꯤꯡꯅꯗꯕ ꯉꯝꯗꯦ꯫ ꯑꯗꯨꯒꯅꯦ, ꯑꯉꯥꯡ ꯑꯁꯤꯗ ꯄ꯭ꯔꯣꯕ꯭ꯂꯦꯝ ꯊꯣꯛꯄꯁꯨ ꯄꯥꯝꯗꯦ꯫ ꯃꯗꯨꯒꯤꯗꯃꯛꯇ ꯀꯩꯝꯇ ꯋꯥꯕꯤꯒꯅꯨ꯫ ꯄꯔꯤꯁꯦ ꯑꯩꯒꯤ ꯏꯆꯥꯅꯨꯄꯤꯅꯤ꯫ ꯍꯧꯖꯤꯛꯇꯤ ꯑꯩ ꯃꯍꯥꯛ ꯌꯥꯎꯗꯅ ꯍꯤꯡꯕ ꯍꯥꯏꯕꯁꯦ ꯑꯩꯒꯤ ꯄꯨꯟꯁꯤꯗ ꯑꯋꯥꯕ ꯑꯃꯅꯤ꯫" ꯋꯥꯐꯝꯁꯦ ꯍꯥꯏꯔꯝꯂꯒ ꯖꯤꯇꯨ ꯇꯞꯅ ꯊꯣꯔꯛꯈꯤ ꯑꯃꯗꯤ ꯇꯨꯡ ꯂꯩꯗꯨꯅ ꯌꯦꯡꯕ ꯃꯇꯝꯗ ꯊꯣꯡꯅꯥꯎꯗꯒꯤ ꯄꯔꯤꯅ ꯃꯄꯥꯗ ꯃꯈꯨꯠ ꯍꯥꯏꯔꯛꯈꯤ꯫ ꯄꯔꯤ ꯃꯃꯤꯠꯇꯒꯤ ꯃꯄꯤ ꯁꯤꯟꯊꯗꯨꯅ ꯃꯄꯥꯕꯨ ꯌꯦꯡꯗꯨꯅ ꯃꯈꯨꯠ ꯍꯥꯏꯗꯨꯅ ꯂꯩꯍꯧꯈꯤ꯫ ꯅꯨꯃꯤꯠ ꯑꯗꯨꯒꯤ ꯅꯨꯃꯤꯗꯥꯡꯒꯤ ꯇꯨꯝꯂꯝꯗꯥꯏꯒꯤ ꯃꯇꯝꯗ ꯃꯕꯣꯛꯇ ꯄꯔꯤꯅ ꯍꯥꯏꯈꯤ, "ꯕꯨꯕꯣꯛ, ꯑꯩ ꯀꯔꯤꯒꯨꯝꯕ ꯕꯕꯥꯒꯤ ꯃꯅꯥꯛꯇ ꯂꯩꯈ꯭ꯔꯗꯤ ꯄꯨꯄꯨꯒ ꯕꯨꯕꯣꯛꯀ ꯌꯥꯝꯅ ꯋꯥꯒꯗ꯭ꯔꯥ? ꯅꯈꯣꯏ ꯌꯥꯝꯅ ꯅꯨꯡꯉꯥꯏꯇꯕ ꯂꯩꯒꯗ꯭ꯔꯥ?" "ꯑꯣ, ꯀꯩꯗꯧꯕꯩ ꯂꯩꯗꯣꯏꯅꯣ? ꯁꯦ, ꯂꯩꯔꯣꯏ, ꯂꯩꯔꯣꯏꯁꯦ꯫ ꯇꯨꯝꯃꯣ, ꯇꯨꯝꯃꯣ꯫ ꯍꯌꯦꯡ ꯁ꯭ꯀꯨꯜ ꯆꯠꯄ ꯊꯦꯡꯒꯅꯦꯕ꯫ ꯇꯨꯝꯃꯣ, ꯇꯨꯝꯃꯣ꯫ ꯑꯉꯥꯡꯅꯅꯦ ꯌꯥꯝꯅ ꯂꯨꯕ ꯋꯥꯈꯜ ꯈꯟꯕ ꯐꯠꯇꯦ꯫ ꯁꯦ, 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 ꯇꯨꯝꯃꯣ, ꯇꯨꯝꯃꯣ꯫" ꯑꯌꯨꯛꯇ ꯃꯄꯨ ꯃꯕꯦꯟ ꯌꯥꯝꯅ ꯎꯪꯂꯝꯃꯤ ꯑꯃꯗꯤ ꯃꯐꯝ ꯑꯗꯨꯗ ꯖꯤꯇꯨꯅ ꯂꯥꯛꯑꯝꯕꯗꯨ ꯃꯍꯥꯛꯀꯤ ꯀꯔꯤ ꯑꯅꯤꯡꯕ ꯂꯩꯕꯒꯤꯅꯣ ꯍꯥꯏꯕ ꯑꯁꯤꯒꯤ ꯃꯇꯥꯡꯗ ꯃꯈꯣꯏ ꯌꯥꯝꯅ ꯋꯥꯈꯤꯔꯝꯃꯤ ꯑꯃꯗꯤ ꯃꯈꯣꯏ ꯑꯅꯤꯅ ꯍꯧꯈꯤꯕ ꯃꯇꯝꯒꯤ ꯋꯥꯔꯤ ꯑꯃ ꯅꯤꯡꯁꯤꯡꯂꯛꯈꯤ꯫ ꯆꯍꯤ 7ꯀꯤ ꯃꯃꯥꯡꯗ ꯑꯊꯦꯡꯕ ꯑꯍꯤꯡ ꯑꯃꯗ ꯄꯔꯤꯒꯤ ꯃꯄꯨ ꯁꯨꯁꯥꯟ ꯍꯥꯏꯔꯤꯕ ꯑꯁꯤꯗ ꯀꯣꯜ ꯑꯃ ꯂꯥꯛꯈꯤ꯫ "ꯍꯜꯂꯣ, ꯍꯜꯂꯣ, ꯁꯤꯕꯨ ꯁꯨꯁꯥꯟ ꯑꯣꯏꯕꯤꯔꯕ꯭ꯔꯥ? ꯎꯠꯇꯔꯥꯈꯟꯗ ꯂꯩꯕ?" "ꯃꯥꯅꯤ, ꯃꯥꯅꯤ꯫ ꯀꯅꯥ ꯑꯣꯏꯕꯤꯔꯕꯅꯣ?" "ꯑꯩꯈꯣꯏ ꯗꯦꯜꯂꯤ ꯄꯨꯂꯤꯁꯅꯤ꯫ ꯗꯦꯜꯂꯤꯗ ꯅꯈꯣꯏꯒꯤ ꯅꯆꯥꯅꯨꯄꯤ ꯀꯥꯕꯦꯔꯤ ꯃꯌꯨꯝ ꯄꯥꯟꯕꯗꯣ ꯈꯨꯗꯣꯡꯊꯤꯕ ꯑꯃ ꯊꯣꯛꯑꯦ꯫" "ꯀꯔꯤ ꯇꯧꯔꯒꯦ? ꯑꯩꯈꯣꯏ ꯏꯆꯥꯅꯨꯄꯤ ꯀꯔꯤ ꯇꯧꯔꯒꯦ?" "ꯃꯍꯥꯛꯁꯤ ꯁꯨꯁꯥꯏꯗ ꯇꯧꯔꯦ꯫" "ꯍꯥ? ꯑꯩꯈꯣꯏꯒꯤ ꯏꯆꯥꯅꯨꯄꯤꯕꯣ? ꯃꯗꯣ ꯁꯣꯏꯗꯅꯃꯛꯀꯤ ꯃꯍꯥꯛꯀꯤ ꯃꯄꯨꯔꯣꯏꯕꯅ ꯍꯥꯠꯄ ꯑꯣꯏꯔꯝꯒꯅꯤ꯫ ꯃꯇꯝ ꯈꯔꯒꯤ ꯃꯃꯥꯡꯗ ꯌꯨꯝꯗ ꯑꯎꯟꯄꯣꯠ ꯄꯤꯗꯦ ꯍꯥꯏꯕꯒꯤꯗꯃꯛ, ꯃꯆꯥꯅꯨꯄꯤ ꯄꯣꯛꯑꯦ ꯍꯥꯏꯕꯒꯤꯗꯃꯛ ꯌꯥꯝꯅ ꯅꯩꯈꯤꯕꯅꯤ꯫" "ꯋꯥꯐꯝꯁꯤꯡ ꯑꯗꯨꯗꯤ ꯄꯨꯂꯤꯁ ꯁ꯭ꯇꯦꯁꯟꯗ ꯂꯥꯛꯑꯒ ꯈꯟꯅꯔꯁꯤ꯫ ꯌꯥꯔꯒꯗꯤ ꯈꯔ ꯊꯨꯅ ꯗꯦꯜꯂꯤꯗ ꯌꯧꯕꯤꯔꯛꯅꯕ ꯑꯝꯇ ꯍꯣꯠꯅꯕꯤꯌꯨ꯫" "ꯐꯅꯤ ꯁꯥꯔ, ꯑꯩꯈꯣꯏ ꯌꯥꯝ ꯊꯨꯅ ꯂꯥꯛꯅꯕ ꯍꯣꯠꯅꯖꯒꯦ꯫" ꯑꯁꯨꯝꯅ ꯃꯃꯥ ꯃꯄꯥ ꯑꯅꯤꯅ ꯀꯥꯕꯦꯔꯤꯒꯤ ꯑꯁꯤꯕ ꯍꯛꯆꯥꯡ ꯑꯗꯨ ꯃꯣꯔꯒꯇ ꯆꯠꯇꯨꯅ ꯌꯦꯡꯈꯤ ꯑꯃꯗꯤ ꯇꯦꯡꯊꯥꯖꯈꯤ꯫ ꯊꯧꯗꯣꯛ ꯑꯁꯤ ꯄꯔꯤꯒꯤ ꯃꯄꯨ ꯃꯕꯦꯟꯅ ꯅꯤꯡꯁꯤꯡꯗꯨꯅ ꯋꯥꯔꯤ ꯑꯁꯤ ꯃꯈꯣꯏ ꯑꯅꯤꯅ ꯁꯥꯟꯅꯕ ꯋꯥꯐꯝꯅꯤ꯫ ꯃꯕꯣꯛꯅ ꯍꯥꯏꯔꯝꯃꯤ, "ꯖꯤꯇꯨꯅ ꯂꯥꯛꯑꯝꯕꯗꯣ, ꯃꯍꯥꯛꯅ ꯅꯤꯡꯂꯤꯕꯗꯣ ꯁꯨꯡꯊꯨꯡ ꯊꯨꯡꯍꯜꯂꯣꯏ꯫" ꯃꯇꯝ ꯑꯗꯨꯗ ꯃꯄꯨꯅ ꯈꯨꯝꯈꯤ, "ꯅꯪꯅ ꯍꯥꯏꯕꯗꯨꯅ ꯌꯥꯔꯣꯏꯅꯦ ꯅꯨꯄꯤ꯫ ꯃꯗꯨꯒꯤ ꯋꯥꯐꯝꯗꯨ ꯄꯔꯤꯅ ꯌꯥꯗ꯭ꯔꯕꯗꯤ ꯌꯥꯗꯕ ꯌꯥꯕ꯭ꯔꯥꯅꯦ? ꯆꯍꯤ 7 ꯃꯥꯕꯨ ꯑꯩꯈꯣꯏꯅ ꯏ ꯃꯇꯣꯝꯗꯒꯤ ꯆꯥꯎꯅꯕ ꯌꯣꯛꯂꯛꯂꯒ ꯉꯁꯤ ꯈꯛꯇ ꯃꯄꯥꯅ ꯊꯤꯔꯛꯑꯒ ꯍꯦꯛꯇꯃꯛ ꯃꯥꯕꯨ ꯄꯨꯈꯤꯕꯗ ꯑꯩꯈꯣꯏꯅ ꯌꯥꯒꯗ꯭ꯔꯅꯦ? ꯑꯩ ꯄꯔꯤꯗ ꯂꯣꯏꯅꯃꯛ ꯍꯥꯏꯗꯣꯛꯀꯅꯤ꯫ ꯃꯥꯒꯤ ꯃꯄꯥ ꯖꯤꯇꯨꯅ ꯃꯍꯥꯛꯀꯤ ꯃꯃꯥ ꯑꯄꯣꯛꯄꯤꯗ ꯑꯣꯠ ꯅꯩꯈꯤꯕ ꯑꯃꯗꯤ ꯃꯍꯥꯛꯃꯛꯅ ꯍꯥꯠꯄꯅꯤ ꯍꯥꯏꯕꯗꯣ, ꯃꯁꯤ ꯋꯥꯐꯝꯁꯤ ꯇꯝꯒꯅꯤ꯫" "ꯅꯪꯕꯨ ꯉꯥꯎꯔꯕ꯭ꯔꯣ? ꯑꯉꯥꯡꯅꯤꯅꯦ, ꯑꯉꯥꯡ꯫ ꯑꯉꯥꯡꯗꯨꯗ ꯑꯗꯨꯒꯨꯝꯕ ꯋꯥꯐꯝꯗꯨꯕꯨ ꯇꯝꯂꯒ ꯑꯉꯥꯡꯗꯨꯒꯤ ꯃꯀꯣꯛꯇꯨꯗ ꯀꯔꯤꯅꯣꯕ ꯑꯣꯏꯒꯗꯣꯔꯤꯗꯣ? ꯑꯗꯨ ꯌꯥꯗꯦꯀꯣ꯫ ꯑꯩꯅ ꯍꯥꯏꯔꯤꯁꯤꯅꯤ, ꯑꯐꯕ ꯋꯥ ꯍꯥꯏꯒꯗꯕꯅꯤ꯫ ꯑꯉꯥꯡꯒꯤ ꯃꯀꯣꯛꯇ ꯑꯗꯨꯒꯨꯝꯕ ꯅꯨꯡꯉꯥꯏꯇꯕ ꯋꯥꯔꯤ ꯁꯥꯕ ꯌꯥꯕ ꯅꯠꯇꯦ꯫" ꯇꯁꯦꯡꯅꯃꯛ ꯃꯇꯝ ꯈꯔꯒꯤ ꯃꯃꯥꯡꯗ ꯍꯥꯠꯇꯣꯛꯈ꯭ꯔꯕꯤ ꯄꯔꯤꯒꯤ ꯃꯃꯥ ꯀꯥꯕꯦꯔꯤ, ꯂꯣꯏꯅꯅ ꯃꯈꯥ ꯇꯥꯔꯛꯄꯗ ꯃꯆꯥꯕꯨ ꯊꯥꯗꯣꯛꯇꯨꯅ ꯆꯠꯈ꯭ꯔꯕ ꯃꯇꯨꯡꯗ ꯉꯁꯤꯅ ꯃꯆꯥ ꯄꯔꯤꯕꯨ ꯄꯤꯌꯨ ꯍꯥꯏꯅ ꯀꯣꯔꯠꯇ ꯁꯤꯡꯅꯔꯛꯂꯕꯗꯤ ꯄꯔꯤꯒꯤ ꯃꯄꯨ ꯃꯕꯦꯟꯗꯤ ꯀꯦꯁ ꯑꯁꯤ ꯊꯦꯡꯅꯕ ꯉꯝꯒꯗꯧꯔꯤꯕ꯭ꯔꯥ ꯍꯥꯏꯕ ꯋꯥꯐꯝ ꯑꯁꯤꯅꯤ꯫ ꯑꯍꯜ ꯑꯣꯏꯁꯤꯜꯂꯛꯂꯕ ꯃꯄꯨ ꯃꯕꯦꯟ ꯑꯁꯤꯅ ꯑꯁꯤꯒꯨꯝꯕ ꯀꯦꯁ ꯑꯃꯒꯤꯗꯃꯛ ꯊꯦꯡꯅꯕ ꯍꯥꯏꯕꯁꯤ ꯑꯋꯥꯕ ꯑꯣꯏꯒꯗꯧꯔꯤꯕꯅꯤ꯫ ꯇꯉꯥꯏ ꯐꯗꯅ ꯃꯄꯥꯅ ꯄꯔꯤꯕꯨ ꯄꯨꯔꯒꯦ ꯍꯥꯏꯗꯨꯅ ꯍꯥꯏꯔꯛꯄ ꯃꯇꯝꯗ ꯃꯄꯨ ꯑꯃꯗꯤ ꯃꯕꯦꯟꯅ ꯇꯁꯦꯡꯅꯃꯛꯀꯤ ꯑꯥꯏꯟꯒꯤ ꯃꯤꯠꯌꯦꯡꯗꯗꯤ ꯃꯈꯣꯏꯅ ꯑꯗꯨꯃꯛ ꯃꯥꯏꯊꯤꯕ ꯍꯥꯏꯕꯗꯨ ꯑꯣꯏꯒꯗꯧꯔꯤꯕꯅꯤ꯫ ꯃꯁꯤꯒꯤ ꯃꯇꯨꯡꯗ ꯁ꯭ꯀꯨꯜꯒꯤ ꯀ꯭ꯂꯥꯁ ꯇꯤꯆꯔꯅ ꯍꯌꯦꯡꯗꯤ ꯐꯥꯗꯔꯁ ꯗꯦꯅꯤ, ꯁ꯭ꯀꯨꯜꯗ ꯃꯈꯣꯏ ꯃꯈꯣꯏꯒꯤ ꯑꯄꯣꯛꯄ ꯃꯄꯥ ꯄꯨꯔꯛꯇꯨꯅ ꯁ꯭ꯀꯨꯜꯗ ꯄꯨꯡ 2-2 ꯂꯩꯒꯗꯕꯅꯤ ꯍꯥꯏꯕ ꯁ꯭ꯀꯨꯜꯒꯤ ꯀ꯭ꯂꯥꯁ ꯇꯤꯆꯔ ꯑꯃꯅ ꯁꯥꯇ꯭ꯔꯁꯤꯡꯗ ꯂꯥꯎꯊꯣꯛꯂꯝꯃꯤ꯫ ꯃꯇꯝ ꯑꯗꯨꯗ ꯄꯔꯤꯁꯨ ꯃꯍꯥꯛꯀꯤ ꯃꯄꯥ ꯂꯥꯛꯂꯝꯕꯗꯨ ꯃꯄꯨ ꯃꯕꯦꯟꯗ ꯍꯥꯏꯔꯒ ꯃꯄꯥꯕꯨ ꯀꯧꯔꯒ ꯁ꯭ꯀꯨꯜꯗ ꯄꯨꯡ 2 ꯂꯩꯃꯤꯟꯅꯕꯒꯤ ꯑꯁꯤꯒꯨꯝꯕ ꯐꯪꯁꯟ ꯑꯁꯤꯗ ꯌꯥꯎꯍꯟꯒꯦ ꯍꯥꯏꯕ ꯋꯥꯈꯜ ꯑꯃ ꯃꯍꯥꯛꯀꯤ ꯃꯀꯣꯛꯇ ꯈꯟꯖꯈꯤ꯫ ꯑꯃꯔꯣꯝꯗ ꯆꯤꯡꯅꯔꯝꯕ ꯋꯥꯐꯝ ꯑꯃꯅ ꯊꯧꯗꯣꯛ ꯑꯣꯏꯅ ꯊꯣꯛꯂꯛꯈꯤ꯫ ꯖꯤꯇꯨ ꯑꯦꯂꯥꯏꯁ ꯖꯤꯇꯦꯟꯗ꯭ꯔ ꯃꯆꯥꯅꯨꯄꯤ ꯄꯥꯔꯤ ꯄꯨꯔꯒꯦ ꯍꯥꯏꯅ ꯃꯅꯦꯝꯕꯣꯛ ꯑꯃꯗꯤ ꯃꯀꯨꯕꯣꯛꯇ ꯋꯥꯐꯝ ꯑꯁꯤ ꯍꯧꯗꯣꯛꯄ ꯂꯥꯛꯈꯤ꯫ ꯃꯇꯝ ꯑꯗꯨꯗ ꯖꯤꯇꯨꯅ ꯍꯥꯏꯈꯤ, "ꯄꯔꯤ ꯌꯥꯎꯗꯅ ꯑꯩ ꯂꯩꯕ ꯉꯝꯗ꯭ꯔꯦ꯫ ꯑꯩ ꯋꯥꯐꯝꯁꯦ ꯀꯌꯥꯔꯛ ꯍꯟꯅ ꯈꯜꯂꯕꯅꯤ꯫ ꯑꯩ ꯏꯆꯥꯅꯨꯄꯤ ꯄꯔꯤꯁꯦ ꯄꯨꯔꯒꯦ꯫" "ꯀꯔꯤ? ꯆꯍꯤ 7 ꯑꯩꯈꯣꯏꯅ ꯌꯣꯛꯂꯛꯄꯅꯤꯅꯦ꯫ ꯍꯧꯖꯤꯛꯇꯤ ꯑꯩꯈꯣꯏꯒꯤ ꯑꯣꯏꯔꯕꯅꯦ꯫ ꯍꯧꯖꯤꯛ ꯈꯛꯇ ꯅꯪꯅ ꯆꯍꯤ 7ꯀꯤ ꯃꯇꯨꯡꯗ ꯅꯪꯒꯤ ꯅꯆꯥꯅꯨꯄꯤ ꯊꯤꯔꯛꯂꯒ ꯃꯗꯨꯕꯨ ꯌꯥꯕ꯭ꯔꯕ?" "ꯍꯣꯏ, ꯆꯨꯝꯃꯦ꯫ ꯑꯗꯨꯕꯨ ꯄꯔꯤꯒꯤ ꯃꯃꯥ ꯍꯧꯖꯤꯛ ꯍꯧꯖꯤꯛ ꯗꯔꯀꯥꯔ ꯂꯩꯒꯅꯤ꯫ ꯃꯍꯥꯛꯀꯤ ꯆꯍꯤ ꯃꯇꯥꯡꯁꯤꯗ ꯃꯃꯥ ꯌꯥꯎꯗꯅ ꯍꯤꯡꯕ ꯍꯥꯏꯕꯗꯨ ꯌꯥꯔꯣꯏ꯫ ꯑꯩꯈꯣꯏꯒꯤ ꯏꯆꯥꯗꯨꯕꯨꯗꯤ ꯅꯪꯅ ꯍꯥꯠꯄꯤꯈ꯭ꯔꯒ ꯃꯉꯣꯟꯗ ꯀꯔꯝꯕ ꯃꯃꯥꯅꯣ ꯅꯪꯅ ꯄꯤꯒꯗꯧꯔꯤꯕꯁꯤꯕꯣ? ꯋꯥꯐꯝꯁꯦ ꯀꯥꯎꯊꯣꯛꯅꯔꯁꯤ꯫ ꯅꯈꯣꯏꯁꯨ ꯀꯥꯎꯊꯣꯛꯄꯤꯌꯨ꯫ ꯑꯗꯨꯒ ꯑꯩ ꯄꯔꯤ ꯌꯥꯎꯗꯅ ꯍꯤꯡꯕ ꯉꯝꯂꯣꯏ꯫ ꯑꯗꯨꯒ ꯋꯥꯐꯝ ꯑꯃꯅ, ꯑꯩꯒꯤ ꯅꯨꯄꯤ ꯁꯣꯅꯥꯂꯤꯅ ꯃꯆꯥ ꯁꯛꯅ ꯅꯨꯡꯁꯤꯅꯅ ꯂꯩꯃꯤꯟꯅꯒꯦ ꯍꯥꯏꯕ ꯋꯥꯐꯝꯁꯤꯗꯤ ꯌꯥꯔꯦ꯫" "ꯀꯔꯤ? ꯃꯤꯇꯣꯞ ꯑꯃꯅ ꯑꯩꯒꯤ ꯏꯁꯨꯒꯤ ꯃꯃꯥ ꯑꯣꯏꯕ? ꯃꯗꯨꯒꯤ ꯋꯥꯐꯝꯗꯣ ꯅꯪ ꯑꯍꯥꯟꯕꯒꯤꯗꯤ ꯍꯧꯗꯣꯛꯂꯦ꯫ ꯑꯅꯤꯔꯛ ꯁꯨꯅ ꯅꯪꯒꯤ ꯅꯆꯤꯟꯗꯨꯅ ꯍꯧꯗꯣꯛꯄ ꯌꯥꯔꯣꯏ꯫ ꯌꯦꯡꯕꯤꯌꯨ, ꯑꯩꯒꯤ ꯄꯥꯔꯤꯒꯤ ꯃꯕꯣꯛ ꯑꯃꯗꯤ ꯃꯄꯨꯅꯤ ꯍꯥꯏꯅ ꯑꯩꯅ ꯔꯦꯁꯄꯦꯛ ꯇꯧꯒꯅꯤ꯫ ꯅꯈꯣꯏꯅ ꯍꯥꯏꯔꯤ ꯃꯈꯩ ꯑꯩꯅ ꯇꯨꯃꯤꯟꯅ ꯁꯨꯝ ꯇꯥꯗꯨꯅ ꯂꯩꯒꯅꯤ ꯍꯥꯏꯕ ꯋꯥꯈꯜꯗꯣ, ꯃꯗꯣ ꯌꯥꯝ ꯊꯨꯅ ꯊꯥꯗꯣꯛꯄꯤꯌꯨ꯫ ꯑꯩ ꯄꯔꯤ ꯂꯧꯕ ꯂꯥꯛꯄꯅꯤ꯫ ꯃꯁꯤꯗ ꯑꯌꯦꯠꯄ ꯄꯤꯔꯒꯗꯤ ꯑꯩ ꯀꯣꯔꯠꯀꯤ ꯃꯇꯦꯡ ꯂꯧꯒꯅꯤ꯫" ꯇꯥꯟꯖꯥ ꯑꯗꯨꯗ ꯄꯔꯤ ꯁ꯭ꯀꯨꯜꯗꯒꯤ ꯍꯜꯂꯛꯂꯝꯃꯤ ꯑꯃꯗꯤ, "ꯄꯄꯥ, ꯄꯄꯥ, ꯄꯄꯥ, ꯅꯪ ꯂꯥꯛꯑꯝꯃꯤꯔꯣ? ꯁ꯭ꯀꯨꯜꯗꯅꯦ ꯍꯌꯦꯡ ꯐꯪꯁꯟ ꯑꯃ ꯇꯧꯒꯗꯣꯔꯤ, ꯐꯥꯗꯔꯁ ꯗꯦꯒꯤ꯫ ꯑꯗꯨ ꯄꯄꯥ, ꯅꯪ ꯂꯥꯛꯀꯦꯔꯥ? ꯃꯤꯒꯤꯗꯤ ꯂꯣꯏꯅ ꯃꯄꯥ ꯂꯥꯛꯀꯅꯤ ꯍꯥꯏ꯫ ꯑꯗꯨ ꯄꯄꯥ, ꯑꯩꯒ ꯆꯠꯁꯤꯔꯥ?" "ꯄꯔꯤ, ꯑꯩ ꯁꯣꯏꯗꯅ ꯂꯥꯛꯀꯅꯤ꯫ ꯑꯩ ꯁꯣꯏꯗꯅ ꯂꯥꯛꯀꯦ꯫" "Thank you, ꯄꯄꯥ꯫" ꯑꯁꯨꯝꯅ ꯏꯃꯨꯡ ꯑꯗꯨꯗ ꯃꯄꯨ ꯑꯃꯗꯤ ꯃꯕꯦꯟ ꯃꯊꯥ ꯌꯥꯝꯅ ꯁꯥꯔꯝꯃꯤ꯫ ꯃꯇꯝ ꯈꯔꯒꯤ ꯃꯃꯥꯡꯗ ꯄꯔꯤꯒꯤ ꯃꯃꯥ ꯀꯕꯦꯔꯤ ꯁꯤꯈꯤꯕ ꯃꯇꯝꯗ, ꯁꯤꯈꯤꯕ ꯑꯗꯨ ꯃꯊꯟꯇ ꯁꯨꯁꯥꯏꯗ ꯇꯧꯗꯨꯅ ꯁꯤꯕ ꯅꯠꯇꯦ, ꯃꯈꯣꯏꯅ ꯑꯋꯨꯟꯄꯣꯠ ꯄꯤꯗꯕ ꯑꯃꯗꯤ ꯃꯆꯥꯅꯨꯄꯤ ꯄꯣꯛꯄꯒꯤꯗꯃꯛ ꯍꯥꯠꯈꯤꯕꯅꯤ ꯍꯥꯏꯕ ꯋꯥꯐꯝ ꯑꯁꯤꯒꯤ ꯃꯇꯥꯡꯗ ꯑꯍꯜ ꯑꯅꯤ, ꯁꯨꯁꯥꯟ ꯑꯃꯗꯤ ꯒꯥꯌꯇ꯭ꯔꯤ ꯍꯥꯏꯔꯤꯕ ꯃꯈꯣꯏꯒꯤ ꯃꯆꯥꯅꯨꯄꯤ ꯂꯩꯈꯤꯗ꯭ꯔꯕ ꯃꯇꯨꯡꯗ ꯆꯍꯤ 3 ꯀꯣꯔꯠꯇ ꯀꯦꯁ ꯊꯦꯡꯅꯈꯤ꯫ ꯃꯁꯤꯒꯤ ꯃꯇꯝ ꯑꯁꯤꯗ ꯃꯄꯨ ꯃꯕꯦꯟꯒꯤ ꯂꯩꯖꯔꯝꯕ ꯂꯟ ꯊꯨꯝ ꯑꯌꯥꯝꯕ ꯄꯨꯝꯅꯃꯛ ꯂꯣꯏꯁꯤꯟꯈꯤ꯫ ꯄꯔꯤꯒꯤ ꯑꯄꯣꯛꯄ ꯖꯤꯇꯨꯒꯤꯁꯨ ꯂꯟ ꯊꯨꯝ ꯌꯥꯝꯅ ꯂꯣꯏꯁꯤꯟꯈꯤ꯫ ꯑꯗꯨꯕꯨ ꯀꯣꯔꯠꯇ ꯀꯥꯕꯦꯔꯤ ꯑꯁꯤ ꯍꯥꯠꯈꯤꯕꯅꯤ ꯍꯥꯏꯕꯁꯤꯒꯤ ꯁꯥꯈꯤ ꯄꯨꯊꯣꯛꯄ ꯉꯝꯗꯕꯗꯒꯤ ꯖꯤꯇꯨꯕꯨ ꯇꯉꯥꯏꯃꯛ ꯐꯗꯅ ꯀꯣꯔꯠꯅ ꯗꯟꯗꯤ ꯄꯤꯔꯕꯁꯨ ꯁꯨꯞꯅꯒꯤ ꯊꯥ 6 ꯖꯦꯜꯗ ꯂꯩꯕꯒꯤ ꯗꯟꯗꯤ ꯄꯤꯈꯤ꯫ ꯑꯁꯨꯝꯅ ꯈꯜꯂꯨꯕ ꯃꯇꯝꯗ, ꯍꯛꯆꯥꯡ ꯄꯥꯡꯒꯜ ꯁꯣꯜꯂꯛꯂꯕ ꯃꯇꯝ, ꯂꯟ ꯊꯨꯝ ꯂꯩꯔꯛꯇ꯭ꯔꯕ ꯃꯇꯝ ꯑꯁꯤꯗ ꯃꯁꯨ ꯅꯨꯄꯤꯕꯨ ꯀꯟꯅꯅꯕꯒꯤꯗꯃꯛ ꯀꯣꯔꯠꯇ ꯀꯦꯁ ꯊꯦꯡꯅꯕ ꯍꯥꯏꯕꯁꯤ ꯑꯍꯜ ꯑꯅꯤ ꯑꯁꯤꯒꯤ ꯑꯔꯨꯕ ꯋꯥꯐꯝ ꯑꯣꯏꯈꯤ꯫ ꯃꯔꯝ ꯑꯁꯤꯗꯒꯤ ꯇꯉꯥꯏꯃꯛ ꯐꯗꯅ ꯃꯄꯥꯅ ꯃꯆꯥꯅꯨꯄꯤ ꯄꯨꯔꯒꯦ ꯍꯥꯏꯔꯛꯄ ꯋꯥꯐꯝ ꯑꯗꯨꯗ ꯃꯈꯣꯏ ꯌꯥꯅꯤꯡꯗ ꯌꯥꯅꯤꯡꯗ ꯌꯥꯕ ꯇꯥꯈꯤ꯫ ꯑꯃꯗꯤ ꯄꯔꯤ ꯃꯄꯥꯒ ꯂꯣꯏꯅꯅ ꯆꯠꯅꯅꯕꯒꯤꯗꯃꯛ ꯃꯍꯥꯛꯀꯤ ꯁ꯭ꯀꯨꯜꯒꯤ ꯂꯥꯏꯔꯤꯛꯁꯤꯡ, ꯇꯣꯉꯥꯟ ꯇꯣꯉꯥꯟꯕ ꯃꯍꯥꯛꯀꯤ ꯁꯥꯟꯅꯄꯣꯠꯁꯤꯡ, ꯆꯥꯅ ꯊꯛꯅꯕ ꯄꯣꯠꯂꯝ ꯀꯌꯥꯃꯔꯨꯝ ꯃꯄꯨ ꯃꯕꯦꯟꯅ ꯄꯤꯔꯝꯃꯤ꯫ ꯃꯇꯝ ꯑꯗꯨꯗ ꯃꯕꯦꯟꯅ ꯍꯥꯏꯈꯤ, "ꯄꯔꯤ, ꯅꯪ ꯅꯨꯡꯇꯤꯒꯤ ꯐꯣꯟ ꯇꯧꯔꯛꯎꯀꯣ꯫ ꯅꯨꯃꯤꯗꯥꯡ ꯋꯥꯏꯔꯝ ꯍꯦꯛ ꯌꯧꯔꯛꯄꯒ ꯅꯪꯒꯤ ꯄꯨꯄꯨꯒ ꯑꯩꯒ ꯅꯪꯒꯤ ꯈꯣꯟꯖꯦꯜ ꯇꯥꯒꯗꯕꯒꯤ ꯉꯥꯏꯗꯨꯅ ꯂꯩꯒꯗꯧꯔꯤꯅꯤ꯫ ꯅꯪ ꯅꯪꯒꯤ ꯕꯕꯥꯒꯤ ꯃꯅꯥꯛꯇ ꯅꯨꯡꯉꯥꯏꯅ ꯂꯩꯈꯤꯕꯗꯒꯤ ꯑꯩꯈꯣꯏꯕꯨ ꯀꯥꯎꯈꯤꯅꯨꯀꯣ꯫" "ꯕꯣꯕꯣ, ꯑꯩ ꯁꯣꯏꯗꯅ ꯐꯣꯟ ꯇꯧꯔꯛꯀꯅꯤ ꯕꯣꯕꯣ꯫ ꯑꯩ ꯀꯔꯤꯒꯤ ꯄꯨꯄꯨ ꯑꯃꯗꯤ ꯕꯣꯕꯣꯕꯨ ꯀꯥꯎꯒꯗꯣꯏꯅꯣ? ꯑꯩ ꯅꯨꯃꯤꯗꯥꯡ ꯋꯥꯏꯔꯝ ꯈꯨꯗꯤꯡꯒꯤ ꯑꯩ ꯐꯣꯟ ꯇꯧꯔꯛꯀꯅꯤ꯫ ꯕꯕꯥ, ꯑꯩ ꯅꯨꯃꯤꯗꯥꯡ ꯋꯥꯏꯔꯝ ꯈꯨꯗꯤꯡꯒꯤ ꯕꯣꯕꯣꯛ ꯑꯃꯗꯤ ꯄꯨꯄꯨꯗ ꯐꯣꯟ ꯇꯧꯒꯦꯀꯣ ꯕꯕꯥ꯫" "ꯀꯔꯤꯒꯤ ꯇꯧꯔꯣꯏꯗꯒꯦ? ꯑꯁꯤꯗꯒꯤ ꯆꯠꯂꯒ ꯅꯨꯃꯤꯗꯥꯡ ꯋꯥꯏꯔꯝ ꯈꯨꯗꯤꯡꯒꯤ ꯑꯩꯅ ꯅꯪꯒꯤ ꯅꯃꯥꯗꯁꯨ ꯁꯤꯟꯅꯒꯅꯤ꯫ ꯅꯪꯒꯤ ꯄꯨꯄꯨꯒ ꯕꯣꯕꯣꯛꯀ ꯅꯨꯃꯤꯗꯥꯡ ꯋꯥꯏꯔꯝ ꯈꯨꯗꯤꯡꯒꯤ ꯏꯆꯥꯒ ꯋꯥꯔꯤ ꯁꯥꯟꯅꯒꯗꯕꯅꯤ꯫" ꯑꯁꯨꯝꯅ ꯖꯤꯇꯨꯅ ꯃꯆꯥꯅꯨꯄꯤ ꯄꯔꯤ ꯄꯨꯗꯨꯅ ꯆꯠꯈꯤꯔꯝꯃꯤ꯫ ꯃꯄꯨ ꯑꯃꯗꯤ ꯃꯕꯦꯟꯅ ꯃꯁꯨꯕꯨ ꯌꯦꯡꯖꯗꯨꯅ ꯌꯨꯝꯒꯤ ꯃꯥꯡꯒꯣꯜꯒꯤ ꯀꯥꯆꯤꯟ ꯑꯃꯗ ꯂꯦꯞꯇꯨꯅ ꯌꯦꯡꯗꯨꯅ ꯂꯩꯖꯧꯈꯤ꯫ ꯏ ꯃꯇꯨꯝꯗꯒꯤ ꯆꯥꯎꯅꯕ ꯌꯣꯛꯂꯛꯈꯤꯕ ꯃꯄꯨ ꯑꯃꯗꯤ ꯃꯕꯦꯟꯒꯤ ꯃꯃꯤꯠꯇꯒꯤ ꯃꯄꯤ ꯏꯔꯥ ꯁꯤꯟꯊꯗꯨꯅ ꯃꯁꯨꯕꯨ ꯃꯤꯠꯅ ꯎꯔꯤꯕ ꯃꯈꯩ ꯂꯝꯕꯤ ꯑꯗꯨꯗ ꯆꯠꯈꯤꯕꯗ ꯈꯨꯠ ꯍꯥꯏꯗꯨꯅ ꯂꯩꯍꯧꯈꯤ꯫ ꯃꯌꯨꯝ ꯍꯦꯛ ꯌꯧꯕꯒ ꯖꯤꯇꯨꯅ ꯄꯔꯤꯗ ꯍꯥꯏꯔꯝꯃꯤ, "ꯄꯔꯤ, ꯌꯦꯡꯉꯨ, ꯁꯤꯅ ꯅꯪꯒꯤ ꯅꯕꯣꯛ ꯑꯁꯦꯡꯕꯅꯤ, ꯑꯩꯒꯤ ꯏꯃꯥꯅꯤ꯫ ꯑꯗꯨꯒ ꯁꯦ, ꯁꯤꯅ ꯁꯣꯅꯥꯂꯤ꯫ ꯉꯁꯤꯗꯒꯤ ꯃꯍꯥꯛ ꯑꯁꯦ ꯅꯪꯒꯤ ꯏꯃꯥꯅꯤ꯫ ꯃꯍꯥꯛꯅ ꯍꯥꯏꯕ ꯅꯪꯅ ꯌꯥꯒꯗꯕꯅꯤ꯫ ꯑꯗꯨꯒ ꯕꯣꯕꯣꯛꯅ ꯍꯥꯏꯕꯁꯨ ꯅꯪ ꯏꯟꯒꯗꯕꯅꯤꯀꯣ꯫ ꯁꯣꯅꯥꯂꯤ, ꯑꯉꯥꯡꯁꯤꯒꯤ ꯀꯥꯗꯣ ꯑꯝꯇ ꯇꯥꯛꯄꯤꯌꯨ꯫ ꯁꯦ, ꯕꯦꯒꯁꯦ ꯄꯨꯁꯜꯂꯨ꯫" ꯑꯁꯨꯝꯅ ꯁꯣꯅꯥꯂꯤꯅ ꯍꯔꯥꯎ ꯍꯔꯥꯎꯅ ꯄꯔꯤꯕꯨ ꯄꯨꯗꯨꯅ ꯃꯍꯥꯛꯀꯤ ꯀꯥꯔꯣꯝꯗ ꯄꯨꯁꯤꯟꯈꯤ꯫ ꯇꯟꯖꯥ ꯑꯗꯨꯗ ꯃꯍꯥꯛꯀꯤ ꯃꯃꯥꯅ ꯍꯥꯏꯔꯛꯈꯤ, "ꯖꯤꯇꯨ, ꯅꯪꯒꯤ ꯅꯀꯣꯛꯇ ꯅꯪ ꯀꯥꯎꯗꯕ ꯐꯩ꯫ ꯃꯃꯥꯗꯨꯒꯤ ꯃꯔꯝꯅ ꯅꯪ ꯊꯥ 6 ꯖꯦꯜꯗ ꯂꯩꯔꯨꯕꯅꯤ꯫ ꯑꯗꯨꯒ ꯃꯃꯥ ꯑꯗꯨꯒꯤ ꯃꯔꯝ ꯑꯣꯏꯔꯀꯥꯟꯗ ꯏꯃꯨꯡ ꯑꯁꯤꯒꯤ ꯂꯟ ꯊꯨꯝ ꯄꯨꯝꯅꯃꯛ ꯃꯥꯡꯈꯤꯕꯅꯤ꯫ ꯅꯪꯕꯨ ꯀꯦꯁ ꯑꯗꯨꯗꯒꯤ ꯉꯝꯅꯅꯕ ꯍꯣꯠꯅꯕꯗ ꯌꯨꯝ ꯏꯪꯈꯣꯜ ꯐꯥꯎꯕ ꯌꯣꯟꯈꯤꯕꯅꯤ꯫ ꯃꯗꯨ ꯅꯪ ꯀꯥꯎꯒꯅꯨ꯫" "ꯏꯃꯥ, ꯑꯩ ꯉꯁꯤ ꯐꯥꯎꯕ ꯏꯃꯥꯅ ꯍꯥꯏꯕ ꯑꯗꯨꯝ ꯏꯜꯂꯤꯗꯅ꯫ ꯑꯩꯅ ꯃꯇꯧ ꯀꯔꯝꯅ ꯀꯥꯎꯒꯅꯤ? ꯑꯩꯕꯨ ꯂꯩꯕꯥꯛ ꯃꯤꯌꯥꯝ ꯃꯥꯡꯗ ꯏꯀꯥꯏꯕ ꯄꯤꯈꯤꯕ, ꯑꯩꯅ ꯊꯥ 6 ꯖꯦꯜꯗ ꯂꯩꯈꯤꯕ, ꯏꯃꯥ, ꯑꯩ ꯑꯃꯠꯇ ꯀꯥꯎꯗꯦ꯫" ꯃꯁꯤꯒꯤ ꯃꯇꯨꯡꯗ ꯃꯄꯨ ꯁꯨꯁꯥꯟ ꯑꯃꯗꯤ ꯃꯕꯦꯟ ꯒꯥꯌꯇ꯭ꯔꯤꯅ ꯄꯔꯤꯒꯤ ꯏꯃꯨꯡꯗ ꯀꯌꯥꯔꯛ ꯍꯟꯅ ꯀꯣꯜ ꯇꯧꯈꯤ꯫ ꯑꯗꯨꯕꯨ ꯐꯣꯟ ꯂꯥꯛꯅ ꯂꯥꯛꯅ ꯖꯤꯇꯨꯅ ꯐꯣꯟ ꯑꯗꯨ ꯄꯥꯏꯈꯤꯔꯝꯗꯦ꯫ ꯅꯨꯃꯤꯠ 4ꯅꯤ ꯊꯪꯅ ꯊꯪꯅꯅ ꯐꯣꯟ ꯇꯧꯔꯕ ꯐꯥꯎꯕꯗ ꯖꯤꯇꯨꯅ ꯄꯔꯤꯒꯤ ꯃꯄꯨ ꯃꯕꯦꯟꯅ ꯇꯧꯔꯛꯂꯤꯕ ꯑꯗꯨꯗ ꯅꯣꯡꯃꯇꯁꯨ ꯊꯋꯥ ꯁꯥꯔꯝꯗꯦ꯫ ꯃꯁꯤꯒꯤ ꯃꯇꯨꯡꯗꯒꯤ PCO ꯑꯃꯗꯒꯤ ꯆꯪꯗꯨꯅ ꯃꯉꯣꯟꯗ ꯀꯣꯜ ꯇꯧꯈꯤ꯫ ꯃꯇꯝ ꯑꯗꯨꯗ ꯑꯣꯐꯤꯁ ꯃꯅꯨꯡꯗ ꯖꯤꯇꯨ ꯊꯕꯛ ꯁꯨꯗꯨꯅ ꯂꯩꯈꯤ ꯑꯃꯗꯤ ꯀꯣꯜ ꯑꯗꯨ ꯄꯥꯏꯈꯠꯈꯤ꯫ "ꯀꯩꯗꯧꯕꯩꯅꯣ ꯅꯣꯏ ꯀꯣꯜ ꯇꯧꯔꯛꯏꯁꯤꯕꯣ? ꯂꯦꯟꯂꯥꯏꯟꯗ ꯑꯃꯨꯛ ꯀꯣꯜ ꯇꯧꯔꯛꯏꯅꯤꯅꯦ꯫ ꯑꯩꯅ ꯐꯣꯟꯗ ꯄꯥꯏꯗ꯭ꯔꯕꯗꯤ ꯂꯦꯟꯂꯥꯏꯟꯗ ꯀꯔꯤꯒꯤ ꯇꯧꯔꯛꯏꯅꯣ? ꯂꯦꯟꯂꯥꯏꯟꯗ ꯐꯣꯟ ꯇꯧꯔꯛꯏꯁꯦ ꯅꯈꯣꯏꯅꯦꯁꯦ ꯑꯩꯅ ꯑꯗꯨꯝ ꯈꯪꯉꯤ꯫ ꯀꯔꯤꯒꯤꯗꯃꯛꯇ ꯅꯣꯏ ꯇꯧꯔꯛꯏꯁꯦ?" "ꯅꯪꯅꯗꯤ ꯖꯤꯇꯨ, ꯌꯨꯝꯗ ꯍꯦꯛ ꯌꯧꯈꯤꯕꯒ ꯑꯉꯥꯡꯗꯣ ꯑꯩꯈꯣꯏꯒ ꯋꯥꯔꯤ ꯁꯥꯟꯅꯅꯤ ꯍꯥꯏꯈꯤꯗꯥꯏꯅꯦ? ꯉꯁꯤ ꯅꯨꯃꯤꯠ 4-5ꯅꯤ ꯁꯨꯔꯦ ꯏꯁꯨꯒꯤ ꯈꯣꯟꯖꯦꯜ ꯇꯥꯗꯕꯗꯣ꯫ ꯈꯣꯟꯖꯦꯜ ꯇꯥꯖꯅꯤꯡꯗꯅ ꯇꯧꯕꯅꯤ꯫ ꯅꯪꯉꯣꯟꯗ ꯑꯩꯈꯣꯏꯅ ꯐꯣꯟ ꯌꯥꯝ ꯇꯧꯅꯤꯡꯕ ꯅꯠꯇꯦ꯫ ꯑꯗꯣ ꯏꯁꯨꯒꯤ ꯈꯣꯟꯖꯦꯜ ꯇꯥꯖꯒꯦ ꯍꯥꯏꯕꯅꯤ꯫" "ꯍꯧꯖꯤꯛꯇꯤ ꯃꯗꯨꯒꯤ ꯃꯇꯝ ꯍꯦꯜꯂꯦ꯫ ꯄꯔꯤ ꯑꯩꯒꯤ ꯏꯆꯥꯅꯤ꯫ ꯑꯩꯒꯤ ꯏꯆꯥ ꯑꯩꯅ ꯉꯝꯅꯕ ꯑꯗꯨꯝ ꯌꯣꯛꯂꯤ꯫ ꯃꯁꯤꯗ ꯅꯈꯣꯏꯒꯤ ꯅꯊꯧ ꯇꯥꯗꯦ꯫ ꯃꯇꯨꯡꯗ ꯌꯥꯝ ꯇꯣꯏꯅ ꯀꯣꯜ ꯇꯧꯕꯤꯔꯛꯀꯅꯨ꯫" "ꯖꯤꯇꯨ, ꯅꯪ ꯑꯗꯨꯃꯥꯏꯅ ꯍꯥꯏꯒꯅꯨ꯫ ꯑꯁꯦ ꯐꯔꯦ, ꯅꯪꯅ ꯗꯦꯜꯂꯤꯗ ꯂꯩꯔꯤꯁꯦ, ꯅꯪꯒꯤ ꯑꯅꯧꯕ ꯌꯨꯝ ꯑꯃ ꯂꯩꯔꯤꯁꯦ, ꯅꯪꯒꯤ ꯑꯦꯗ꯭ꯔꯦꯁꯇꯣ ꯑꯝꯇ ꯍꯥꯏꯌꯨ꯫" "ꯑꯩꯈꯣꯏꯒꯤ ꯑꯦꯗ꯭ꯔꯦꯁꯔꯣ? ꯒ꯭ꯔꯦꯇꯔ ꯀꯩꯂꯥꯁ꯫ ꯐꯣꯟ ꯊꯝꯃꯒꯦ꯫" ꯑꯁꯨꯝꯅ ꯐꯣꯟ ꯑꯗꯨ ꯊꯝꯖꯤꯟꯈꯤ꯫ ꯃꯁꯤꯒꯤ ꯃꯇꯨꯡꯗ ꯒ꯭ꯔꯦꯇꯔ ꯀꯩꯂꯥꯁ ꯍꯥꯏꯔꯤꯕ ꯃꯐꯝ ꯑꯁꯤꯗ ꯃꯁꯨ ꯅꯨꯄꯤ ꯎꯅꯅꯅꯕꯒꯤꯗꯃꯛ ꯆꯠꯇꯕ ꯌꯥꯗ꯭ꯔꯦ ꯍꯥꯏꯕ ꯋꯥꯈꯜꯂꯣꯟꯗ ꯃꯍꯥꯛꯀꯤ ꯅꯨꯄꯤꯒ ꯄꯥꯎ ꯐꯥꯎꯅꯔꯕ ꯃꯇꯨꯡꯗ ꯒ꯭ꯔꯦꯇꯔ ꯀꯩꯂꯥꯁ ꯗꯦꯜꯂꯤꯗ ꯁꯨꯁꯥꯟ ꯂꯥꯛꯈꯤ꯫ ꯃꯐꯝ ꯑꯗꯨꯗ ꯃꯁꯨꯒꯤ ꯐꯣꯇꯣ ꯑꯃꯗꯤ ꯃꯄꯥꯒꯤ ꯐꯣꯇꯣ ꯄꯥꯏꯗꯨꯅ ꯗꯦꯜꯂꯤꯒꯤ ꯃꯐꯝ ꯒ꯭ꯔꯦꯇꯔ ꯀꯩꯂꯥꯁ ꯍꯥꯏꯔꯤꯕ ꯃꯐꯝ ꯑꯁꯤꯗ ꯂꯩꯕ ꯌꯨꯝꯊꯣꯡ ꯈꯨꯗꯤꯡꯗ ꯃꯈꯣꯏꯕꯨ ꯊꯤꯔꯝꯃꯤ꯫ ꯑꯗꯨꯕꯨ ꯃꯈꯣꯏ ꯐꯪꯕ ꯂꯩꯈꯤꯗꯦ꯫ ꯃꯁꯤꯒꯤ ꯃꯈꯥ ꯇꯥꯔꯛꯄꯗ ꯁ꯭ꯀꯨꯜꯗꯁꯨ ꯆꯪꯗꯨꯅ ꯄꯔꯤ ꯀꯧꯕ ꯅꯨꯄꯤ ꯃꯆꯥ ꯄꯨꯝꯅꯃꯛ ꯁ꯭ꯀꯨꯜꯗ ꯆꯪꯗꯨꯅ ꯆꯦꯛ ꯇꯧꯈꯤ, ꯑꯗꯨꯕꯨ ꯐꯪꯈꯤꯔꯝꯗꯦ꯫ ꯁ꯭ꯀꯨꯜ ꯑꯃꯗꯁꯨ ꯆꯪꯈꯤ, ꯄꯦꯔꯦꯟ ꯀꯥꯔꯗ ꯌꯥꯎꯕ꯭ꯔꯥ ꯍꯥꯏꯅ ꯍꯪꯂꯛꯈꯤ꯫ ꯃꯃꯥ ꯃꯄꯥꯗ ꯄꯤꯕ ꯀꯥꯔꯗ ꯌꯥꯎꯗ꯭ꯔꯕꯗꯤ ꯁ꯭ꯀꯨꯜꯒꯤ ꯁꯥꯇ꯭ꯔ ꯎꯅꯕ ꯌꯥꯗꯦ ꯍꯥꯏꯗꯨꯅ ꯇꯥꯟꯊꯣꯔꯛꯈꯤ꯫ ꯌꯥꯝꯅ ꯋꯥꯔꯝꯃꯤ꯫ ꯃꯁꯤꯒꯤ ꯃꯇꯨꯡꯗ ꯃꯍꯥꯛ ꯌꯨꯝꯗ ꯍꯜꯂꯛꯈꯤ꯫ ꯃꯌꯨꯝꯗ ꯍꯜꯂꯛꯂꯕ ꯃꯇꯨꯡꯗ ꯄꯔꯤꯒꯤ ꯃꯕꯣꯛ ꯒꯥꯌꯇ꯭ꯔꯤ ꯑꯃꯗꯤ ꯃꯄꯨ ꯁꯨꯁꯥꯟ, ꯃꯈꯣꯏ ꯑꯅꯤ ꯃꯁꯨ ꯅꯨꯄꯤ ꯀꯔꯤ ꯑꯣꯏꯔꯝꯒꯗꯒꯦ, ꯀꯔꯤ ꯊꯣꯛꯑꯝꯒꯗꯒꯦ ꯍꯥꯏꯕ ꯋꯥꯈꯜ ꯍꯦꯟꯅ ꯋꯥꯖꯔꯝꯃꯤ꯫ ꯃꯁꯤꯒꯤ ꯃꯇꯨꯡꯗ ꯃꯃꯥꯡꯗ ꯊꯣꯛꯈꯤꯕ ꯊꯧꯗꯣꯛ ꯑꯃ ꯃꯆꯥꯅꯨꯄꯤꯅ ꯍꯤꯡꯂꯤꯉꯩꯒꯤ ꯃꯇꯝꯗ ꯑꯋꯨꯟꯄꯣꯠ ꯄꯤꯗꯕꯒꯤ ꯑꯃꯗꯤ ꯅꯨꯄꯤ ꯄꯣꯛꯏ ꯍꯥꯏꯗꯨꯅ ꯑꯣꯠꯂꯤ, ꯅꯨꯄꯥꯒꯤ ꯌꯨꯝꯗ ꯑꯃꯨꯛ ꯍꯟꯅ ꯆꯠꯄ ꯉꯝꯃꯔꯣꯏ ꯍꯥꯏꯅ ꯃꯆꯥꯅꯨꯄꯤꯅ ꯃꯈꯣꯏꯒꯤ ꯌꯨꯝꯗ ꯂꯥꯛꯈꯤꯕ ꯊꯧꯗꯣꯛ ꯑꯃ ꯅꯤꯡꯁꯤꯡꯈꯤ꯫ ꯃꯇꯝ ꯑꯗꯨꯗ ꯃꯃꯥ ꯃꯄꯥꯅ ꯈꯟꯈꯤ, ꯃꯃꯥ ꯑꯄꯣꯛꯄꯤꯗꯨꯁꯨ ꯌꯨꯝ ꯑꯁꯤꯗ ꯂꯩꯔꯒꯦ, ꯑꯃꯨꯛ ꯍꯟꯅ ꯅꯨꯄꯥ ꯃꯌꯨꯝꯗ ꯆꯠꯄ ꯉꯝꯂꯔꯣꯏ ꯍꯥꯏꯕꯗꯨ ꯏꯕꯥꯅꯤꯅ ꯅꯝꯗꯨꯅ ꯊꯦꯝꯗꯨꯅ ꯊꯥꯈꯤꯕꯅꯤ꯫ ꯅꯨꯃꯤꯠ ꯑꯗꯨꯗ ꯑꯩꯈꯣꯏꯅ ꯀꯣꯛ ꯀꯥꯏꯅꯍꯜꯂꯝꯂꯕꯗꯤ ꯉꯁꯤꯗꯤ ꯏꯁꯨ ꯅꯨꯄꯤꯁꯨ ꯂꯩꯔꯝꯒꯗꯕꯅꯤ, ꯑꯗꯨꯒ ꯃꯃꯥꯁꯨ ꯂꯩꯔꯝꯒꯗꯕꯅꯤ꯫ ꯃꯊꯪꯒꯤ ꯅꯨꯃꯤꯠꯀꯤ ꯑꯍꯤꯡ ꯅꯣꯡꯌꯥꯏꯗ ꯀꯣꯜ ꯑꯃ ꯂꯥꯛꯈꯤ꯫ "ꯍꯜꯂꯣ, ꯁꯤꯕꯨ ꯁꯨꯁꯥꯟ ꯇꯤꯋꯥꯔꯤ ꯑꯣꯏꯕꯤꯔꯕ꯭ꯔꯥ? ꯀꯣꯜ ꯇꯧꯖꯔꯛꯂꯤꯕꯁꯤ ꯗꯦꯜꯂꯤ ꯄꯨꯂꯤꯁꯇꯒꯤꯅꯤ꯫" ꯑꯁꯨꯝꯅ ꯀꯣꯜ ꯇꯧꯔꯛꯄ ꯑꯗꯨꯗ ꯆꯍꯤ 7ꯀꯤ ꯃꯃꯥꯡꯗ ꯑꯍꯤꯡꯗ ꯀꯣꯜ ꯇꯧꯔꯛꯇꯨꯅ ꯅꯍꯥꯛꯀꯤ ꯅꯆꯥꯅꯨꯄꯤ ꯁꯤꯗꯨꯅ ꯂꯩꯔꯝꯂꯦ ꯍꯥꯏꯕꯒꯤ ꯀꯣꯜ ꯇꯧꯔꯛꯄꯒꯤ ꯃꯑꯣꯡ ꯑꯗꯨꯒ ꯆꯞ ꯃꯥꯟꯅꯅ ꯁꯨꯁꯥꯟꯇ ꯅꯤꯡꯁꯤꯡꯂꯛꯈꯤ ꯑꯃꯗꯤ, "ꯍꯜꯂꯣ, ꯍꯥꯏꯕꯤꯌꯨ, ꯀꯔꯤ ꯊꯣꯛꯄ ꯌꯥꯎꯔꯒꯦ ꯍꯥꯏꯕꯤꯌꯨ꯫" "ꯑꯗꯣꯝꯒꯤ ꯏꯁꯨ ꯅꯨꯄꯤ ꯄꯔꯤꯗꯣ ꯍꯣꯁꯄꯤꯇꯥꯜꯗ ꯌꯥꯝ ꯊꯤꯅ ꯁꯣꯛꯇꯨꯅ ꯂꯩꯔꯦ꯫ ꯌꯥꯔꯒꯗꯤ ꯈꯔ ꯊꯨꯅ ꯑꯝꯇ ꯂꯥꯛꯄꯤꯌꯨ꯫" "ꯀꯔꯤꯒꯤ? ꯑꯩꯈꯣꯏꯒꯤ ꯏꯁꯨ ꯅꯨꯄꯤꯕꯨ ꯀꯔꯤ ꯇꯧꯔꯕ? ꯏꯁꯨ ꯅꯨꯄꯤꯗ ꯀꯅꯥꯅ ꯀꯔꯤ ꯇꯧꯔꯒꯦ, ꯏꯟꯁꯄꯦꯛꯇꯔ? ꯑꯃꯨꯛꯇ ꯍꯥꯏꯕꯤꯔꯝꯃꯨ꯫ ꯀꯔꯤ ꯊꯣꯛꯄ ꯌꯥꯎꯔꯕꯒꯦ? ꯃꯍꯥꯛ ꯀꯩꯗꯧꯔꯒꯦ ꯍꯧꯖꯤꯛꯄꯨ?" "ꯈꯖꯤꯛꯇꯪ ꯁꯣꯛꯄꯅꯤ꯫ ꯌꯥꯝꯅ ꯀꯟꯅ ꯁꯣꯛꯄ ꯅꯠꯇꯦ꯫ ꯌꯥꯔꯒꯗꯤ ꯈꯔ ꯊꯨꯅ ꯂꯥꯛꯄꯤꯌꯨ꯫" "ꯁꯕ, ꯑꯩꯈꯣꯏ ꯌꯥꯝ ꯊꯨꯅ ꯂꯥꯛꯆꯔꯒꯦ, ꯁꯕ꯫" ꯑꯁꯨꯝꯅ ꯋꯥꯐꯝ ꯑꯁꯤꯗ ꯊꯧꯗꯣꯛ ꯑꯃꯗ ꯃꯍꯥꯛꯀꯤ ꯃꯆꯥꯅꯨꯄꯤ ꯁꯤꯈꯤꯕꯒꯤ ꯃꯑꯣꯡ ꯑꯗꯨꯒ ꯆꯞ ꯃꯥꯟꯅꯅ ꯁꯨꯁꯥꯟ ꯑꯃꯗꯤ ꯒꯥꯌꯇ꯭ꯔꯤꯒꯤ ꯊꯃꯣꯏꯗ ꯐꯥꯎꯈꯤꯔꯝꯃꯤ ꯑꯃꯗꯤ ꯃꯈꯣꯏ ꯍꯣꯁꯄꯤꯇꯥꯜꯗ ꯂꯥꯛꯈꯤ꯫ ꯍꯣꯁꯄꯤꯇꯥꯜꯗ ꯂꯥꯛꯄꯒ ꯄꯨꯂꯤꯁꯅ ꯃꯣꯛꯇ ꯆꯪꯅꯅꯕ ꯍꯥꯏꯈꯤ꯫ ꯃꯇꯝ ꯑꯗꯨꯗ ꯁꯨꯁꯥꯟ ꯍꯥꯏꯈꯤ, "ꯀꯔꯤꯅꯣ ꯏꯟꯁꯄꯦꯛꯇꯔ? ꯍꯣꯁꯄꯤꯇꯥꯜꯗ ꯁꯣꯛꯇꯨꯅ ꯂꯩ ꯍꯥꯏꯔꯒ ꯃꯣꯛꯇ ꯄꯨꯁꯟꯅꯅꯕ ꯍꯣꯠꯅꯕꯤꯔꯤꯕꯁꯤ ꯀꯔꯤꯒꯤꯅꯣ? ꯑꯩꯈꯣꯏꯗꯤ ꯃꯣꯛꯇ ꯆꯪꯉꯣꯏ꯫ ꯑꯩꯈꯣꯏ ꯏꯁꯨ ꯅꯨꯄꯤꯗꯤ ꯁꯣꯛꯇꯨꯅ ꯂꯩ ꯍꯥꯏꯗꯥꯏꯅꯦ?" "ꯋꯥꯔꯧꯕꯤꯒꯅꯨ꯫ ꯇꯦꯂꯤꯐꯣꯟꯗ ꯑꯋꯥꯕ ꯄꯥꯎ ꯇꯝꯕꯗꯣ ꯑꯩꯈꯣꯏꯁꯨ ꯃꯗꯨꯒꯤ ꯄꯥꯎꯗꯨ ꯇꯝꯕ ꯉꯝꯗꯕꯒꯤꯅꯤ꯫ ꯇꯁꯦꯡꯕꯗꯤ ꯅꯈꯣꯏꯒꯤ ꯅꯁꯨ ꯅꯨꯄꯤꯁꯤ ꯂꯩꯈꯤꯗ꯭ꯔꯦ꯫" "ꯍꯥ? ꯀꯔꯤꯒꯤ? ꯑꯩꯈꯣꯏꯒꯤ ꯏꯁꯨ ꯅꯨꯄꯤꯕꯨ ꯃꯇꯧ ꯀꯔꯝꯅꯅꯣ ꯑꯃꯨꯛꯇ ꯍꯥꯏꯕꯤꯌꯨ ꯁꯕ꯫ ꯑꯩꯈꯣꯏꯒꯤ ꯏꯁꯨ ꯅꯨꯄꯤꯕꯨ ꯀꯅꯥꯅ ꯀꯔꯤꯒꯤꯗꯃꯛꯇ ꯍꯥꯠꯄꯅꯣ?" "ꯃꯍꯥꯛꯁꯤ ꯃꯍꯥꯛꯀꯤ ꯃꯄꯥꯅ ꯄꯨꯈꯠꯂꯛꯄꯗ ꯀꯅꯥꯒꯨꯝꯕ ꯃꯤꯑꯣꯏ ꯗꯨꯀꯥꯟꯗꯥꯔ ꯑꯃꯈꯛꯅ ꯑꯆꯥꯄꯣꯠ ꯄꯤꯖꯔꯒ ꯃꯍꯥꯛꯀꯤ ꯏꯖꯠ ꯇꯦꯡꯁꯤꯟꯅꯒꯦ ꯇꯧꯏ ꯍꯥꯏ꯫ ꯃꯗꯨꯗꯒꯤ ꯅꯥꯟꯊꯣꯔꯛꯄꯗ ꯅꯨꯄꯥ ꯑꯗꯨꯅ ꯌꯥꯝꯅ ꯊꯤꯅ ꯐꯨꯔꯒ ꯊꯥꯗꯣꯔꯛꯄꯗꯒꯤ ꯃꯌꯨꯝꯗ ꯁꯣꯛꯇꯨꯅ ꯂꯥꯛꯄꯗꯒꯤ ꯃꯄꯥꯅ ꯍꯣꯁꯄꯤꯇꯥꯜꯗ ꯄꯨꯔꯛꯄꯗꯒꯤ ꯂꯩꯈꯤꯗꯕꯅꯤ ꯍꯥꯏ꯫ ꯑꯗꯨꯕꯨ ꯑꯩꯈꯣꯏ ꯃꯈꯥ ꯇꯥꯅ ꯋꯥꯍꯪ ꯄꯥꯎꯍꯪ ꯇꯧꯗ꯭ꯔꯤ꯫" "ꯅꯠꯇꯦ, ꯅꯠꯇꯦ ꯁꯥꯕ, ꯃꯗꯨ ꯁꯥꯁꯤꯟꯅꯕ ꯋꯥ ꯑꯣꯏꯒꯅꯤ꯫ ꯃꯃꯥꯡꯗꯁꯨ ꯃꯍꯥꯛꯀꯤ ꯃꯄꯥꯁꯦ ꯖꯦꯜꯗ ꯂꯩꯔꯨꯔꯕꯅꯤ, ꯑꯩꯈꯣꯏꯒꯤ ꯏꯆꯥꯅꯨꯄꯤ ꯍꯥꯠꯄꯒꯤꯗꯃꯛ꯫ ꯍꯟꯗꯛ ꯆꯍꯤ 7ꯀꯤ ꯃꯇꯨꯡꯗ ꯃꯍꯥꯛꯅ ꯑꯩꯈꯣꯏꯒꯤ ꯏꯆꯥꯅꯨꯄꯤ ꯌꯨꯝ ꯑꯁꯤꯗꯒꯤ ꯄꯨꯈꯤꯕꯁꯦ, ꯃꯗꯨ ꯁꯣꯏꯗꯅ ꯂꯃꯟ ꯈꯨꯝꯕ ꯑꯣꯏꯔꯝꯒꯅꯤ, ꯁꯥꯕ꯫ ꯁꯥꯕ, ꯖꯤꯇꯨ ꯍꯥꯏꯔꯤꯕ ꯃꯤꯁꯤ ꯐꯥꯕꯤꯌꯨ, ꯁꯥꯕ꯫ ꯃꯉꯣꯟꯗ ꯑꯃꯨꯛꯇꯪ ꯋꯥꯍꯪ ꯄꯥꯎꯍꯪ ꯇꯧꯕꯤꯌꯨ꯫ ꯑꯩꯈꯣꯏꯒꯤ ꯏꯁꯨꯁꯦ ꯃꯍꯥꯛꯅ ꯍꯥꯠꯄ ꯑꯣꯏꯔꯝꯒꯅꯤ, ꯁꯥꯕ꯫ ꯑꯩꯈꯣꯏ ꯁꯣꯏꯗꯅ ꯌꯦꯡꯁꯤꯟꯒꯅꯤ꯫ ꯍꯧꯖꯤꯛꯀꯤꯗꯤ ꯃꯣꯛꯇ ꯂꯩꯔꯤꯕꯁꯦ ꯏꯁꯨꯒꯤ ꯃꯁꯛꯁꯦ ꯆꯨꯝꯕ꯭ꯔꯥ ꯆꯨꯝꯗꯕ꯭ꯔꯥ ꯑꯝꯇ ꯌꯦꯡꯕꯤꯌꯨ꯫ ꯑꯁꯨꯝꯅ ꯃꯄꯨ ꯑꯃꯗꯤ ꯃꯕꯦꯟꯅ ꯃꯈꯣꯏꯒꯤ ꯊꯋꯥꯏꯃꯛꯅꯤ ꯈꯟꯅ ꯂꯥꯠꯆꯔꯝꯕꯤ ꯃꯁꯨ ꯃꯣꯛꯇ ꯑꯁꯤꯕ ꯍꯛꯆꯥꯡ ꯑꯣꯏꯅ ꯊꯦꯡꯅꯈꯤ꯫ ꯃꯈꯣꯏ ꯌꯥꯝꯅ ꯅꯤꯡꯉꯝꯗꯅ ꯄꯦꯟꯅ ꯇꯦꯡꯊꯥꯖꯈꯤ꯫ ꯃꯁꯨꯒꯤ ꯑꯁꯤꯕ ꯍꯛꯆꯥꯡ ꯀꯣꯟ ꯀꯣꯟꯗꯨꯅ ꯃꯄꯨ ꯃꯕꯦꯟꯅ ꯀꯞꯆꯈꯤ꯫ ꯃꯁꯤꯒꯤ ꯃꯇꯨꯡꯗ ꯄꯨꯂꯤꯁꯅ ꯖꯤꯇꯨ ꯍꯥꯏꯔꯤꯕ ꯃꯤꯁꯦ ꯍꯥꯟꯅꯁꯨ ꯖꯦꯜꯗ ꯂꯩꯔꯨꯔꯦ ꯍꯥꯏꯕ ꯈꯪꯕꯗꯒꯤ ꯖꯤꯇꯨꯒꯤ ꯌꯨꯝꯒꯤ ꯊꯪꯅꯔꯤꯕ ꯂꯩꯀꯥꯏꯒꯤ ꯃꯤꯁꯤꯡꯗ ꯄꯨꯂꯤꯁꯅ ꯋꯥꯍꯪ ꯄꯥꯎꯍꯪ ꯇꯧꯈꯤ꯫ ꯃꯗꯨꯗ ꯍꯧꯈꯤꯕ ꯅꯨꯃꯤꯠ ꯈꯔꯅꯤ ꯑꯁꯤꯗ ꯃꯈꯣꯏꯒꯤ ꯏꯃꯨꯡ ꯑꯁꯤꯗ ꯃꯈꯣꯏꯒꯤ ꯃꯆꯥꯅꯨꯄꯤ ꯌꯥꯝ ꯇꯠꯇꯅ ꯀꯞꯄ, ꯐꯨꯕ ꯆꯩꯕꯒꯤ ꯊꯧꯗꯣꯛ ꯀꯌꯥꯃꯔꯨꯝ ꯊꯣꯛꯈꯤ ꯍꯥꯏꯕꯁꯤ ꯂꯩꯀꯥꯏꯅ ꯇꯝꯂꯛꯈꯤ꯫ ꯑꯃꯗꯤ ꯅꯨꯃꯤꯠ ꯑꯗꯨꯗ ꯁ꯭ꯀꯨꯜꯗ ꯍꯜꯂꯛꯄꯗ ꯐꯤꯕꯝ ꯊꯤꯅ ꯁꯣꯛꯅ ꯏ ꯊꯣꯛꯂꯒ ꯗꯨꯀꯥꯟꯗꯥꯔ ꯑꯃꯅ ꯐꯨꯔꯒ ꯂꯥꯛꯏ ꯍꯥꯏꯕ ꯋꯥꯐꯝ ꯑꯁꯤꯗ ꯂꯩꯀꯥꯏꯅ ꯌꯥꯈꯤꯗꯦ꯫ ꯃꯔꯝꯗꯤ ꯃꯈꯣꯏꯅ ꯂꯩꯔꯤꯕ ꯌꯨꯝ ꯑꯁꯤ ꯂꯩꯀꯥꯏ ꯑꯗꯨꯗ ꯃꯤ ꯀꯨꯡꯅ ꯇꯥꯕ ꯃꯔꯝꯅ ꯃꯍꯥꯛꯅ ꯁꯣꯛꯇꯨꯅ ꯂꯥꯛꯂꯒꯗꯤ ꯂꯩꯀꯥꯏꯒꯤ ꯃꯤꯅ ꯁꯣꯏꯗꯅ ꯎꯒꯅꯤ꯫ ꯁ꯭ꯀꯨꯜ ꯍꯜꯂꯛꯄ ꯃꯇꯝꯗ ꯃꯍꯥꯛꯅ ꯍꯦꯛ ꯍꯦꯛ ꯁ꯭ꯀꯨꯜ ꯍꯜꯂꯛꯄꯁꯤ ꯂꯩꯀꯥꯏꯒꯤ ꯃꯤꯅ ꯎꯏ꯫ ꯅꯨꯃꯤꯠ ꯑꯁꯤꯗꯤ ꯃꯍꯥꯛ ꯁ꯭ꯀꯨꯜꯗꯒꯤ ꯍꯜꯂꯛꯄꯗ ꯁꯣꯛꯂꯒ ꯂꯥꯛꯈꯤꯕꯁꯤ ꯎꯈꯤꯗꯦ ꯍꯥꯏꯕꯁꯤ ꯂꯩꯀꯥꯏꯒꯤ ꯃꯤꯅ ꯍꯥꯏꯈꯤꯔꯝꯃꯤ꯫ ꯑꯃꯗꯤ ꯖꯤꯇꯨ ꯍꯥꯏꯔꯤꯕ ꯃꯤ ꯑꯁꯤ ꯀꯧꯈꯠꯇꯨꯅ ꯄꯨꯂꯤꯁ ꯁ꯭ꯇꯦꯁꯟꯗ ꯄꯨꯂꯤꯁꯅ ꯋꯥꯍꯪꯈꯤ꯫ ꯖꯤꯇꯨ, ꯑꯩꯈꯣꯏꯒꯤ ꯃꯇꯝ ꯃꯥꯡꯍꯟꯕ ꯀꯥꯟꯅꯔꯣꯏ꯫ ꯅꯆꯥꯅꯨꯄꯤꯁꯤ ꯅꯪꯅ ꯍꯥꯠꯄꯅꯦ ꯍꯥꯏꯕꯁꯦ ꯑꯩꯈꯣꯏ ꯆꯞ ꯆꯥꯅ ꯈꯪꯉꯤ꯫ ꯁꯥꯕ, ꯀꯃꯥꯏꯅ ꯍꯥꯠꯇꯣꯏꯅꯣ? ꯆꯍꯤ 7ꯀꯤ ꯃꯇꯨꯡꯗ ꯑꯩ ꯃꯄꯨ ꯃꯕꯦꯟꯒꯤ ꯃꯅꯥꯛꯇ ꯑꯩꯒꯤ ꯏꯆꯥꯁꯤ ꯃꯁꯛ ꯎꯖꯅꯤꯡꯗꯅ ꯑꯩꯅ ꯂꯧꯔꯨꯕꯅꯤ, ꯁꯥꯕ꯫ ꯀꯔꯤ ꯃꯔꯝꯒꯤꯗꯃꯛ ꯑꯩꯅ ꯑꯩꯒꯤ ꯏꯆꯥꯅꯨꯄꯤ ꯍꯥꯠꯀꯗꯧꯔꯤꯕꯅꯣ? ꯅꯆꯤꯟꯗꯨ ꯊꯤꯒꯅꯨꯅꯦ꯫ ꯆꯍꯤ 7 ꯅꯪꯅ ꯅꯆꯥꯅꯨꯄꯤꯗꯨ ꯍꯟꯅ ꯌꯦꯡꯗ꯭ꯔꯒ, ꯍꯟꯗꯛ ꯈꯛꯇ ꯅꯪꯅ ꯅꯆꯥꯅꯨꯄꯤꯁꯤ ꯂꯧꯔꯨꯔꯒ ꯍꯞꯇꯥ ꯑꯃꯅꯤꯁꯤꯗ ꯅꯪꯒꯤ ꯅꯆꯥꯅꯨꯄꯤ ꯍꯥꯠꯄ ꯉꯝꯂꯤꯕꯁꯤꯅꯗꯤ ꯅꯪ ꯑꯔꯥꯏꯕ ꯃꯤ ꯅꯠꯇꯦꯅꯦ꯫ ꯃꯗꯣ ꯅꯪꯅ ꯂꯃꯟ ꯈꯨꯝꯂꯤꯕꯅꯤ꯫ ꯌꯥꯝ ꯁꯦꯡꯅ ꯍꯥꯏꯌꯨ꯫ ꯅꯠꯇꯦ, ꯅꯠꯇꯦ ꯁꯥꯕ꯫ ꯅꯨꯃꯤꯠꯇꯣ ꯃꯥ ꯁ꯭ꯀꯨꯜꯗꯒꯤ ꯍꯜꯂꯛꯄ ꯃꯇꯝꯗ ꯁꯣꯛꯇꯨꯅ ꯂꯥꯛꯈꯤ꯫ ꯃꯤꯗꯨ ꯀꯅꯥꯅꯣ ꯍꯥꯏꯕꯁꯨ ꯃꯥ ꯇꯥꯛꯑꯝꯗꯦ꯫ ꯗꯨꯀꯥꯟꯒꯤ ꯃꯤ ꯑꯃꯅ ꯃꯍꯥꯛꯄꯨ ꯏꯖꯠ ꯃꯥꯡꯍꯟꯒꯦ ꯇꯧꯏ꯫ ꯃꯗꯨꯗꯒꯤ ꯃꯍꯥꯛ ꯆꯦꯜꯂꯛꯄꯗ ꯃꯤꯗꯨꯅ ꯇꯥꯟꯅꯔꯒ ꯐꯨꯕꯗꯒꯤ ꯁꯣꯛꯄꯅꯤ꯫ ꯌꯨꯝ ꯌꯧꯅꯅꯕ ꯆꯦꯜꯂꯛꯄꯅꯤ ꯍꯥꯏꯕ ꯋꯥꯐꯝ ꯃꯥꯅ ꯇꯝꯂꯝꯃꯤ ꯁꯥꯕ꯫ ꯃꯁꯤꯒꯤ ꯃꯇꯨꯡꯗ ꯑꯇꯣꯞꯄ ꯀꯥ ꯑꯃꯗ ꯑꯃꯨꯛ ꯃꯍꯥꯛꯀꯤ ꯅꯨꯄꯤ ꯁꯣꯅꯥꯂꯤꯗ ꯑꯃꯨꯛ ꯄꯨꯂꯤꯁꯅ ꯇꯛꯈꯠꯈꯤ꯫ ꯁꯣꯅꯥꯂꯤ, ꯖꯤꯇꯨꯒꯤ ꯃꯆꯥꯅꯨꯄꯤ ꯄꯔꯤ ꯑꯁꯤꯅ ꯁꯤꯔꯤꯕꯁꯦ ꯅꯪ ꯇꯁꯦꯡꯅ ꯈꯪꯂꯝꯒꯅꯤ꯫ ꯑꯗꯨꯒ ꯀꯦꯁ ꯑꯁꯤꯗ ꯅꯪ ꯆꯦꯟꯅꯅꯤꯡꯗ꯭ꯔꯕꯗꯤ ꯑꯁꯦꯡꯕ ꯋꯥꯐꯝꯁꯤꯡꯗꯨ ꯅꯪ ꯂꯣꯏ ꯍꯥꯏꯗꯣꯛꯄ ꯐꯅꯤ꯫ ꯁꯥꯕ, ꯑꯩꯁꯨ ꯃꯃꯥꯅꯤ꯫ ꯇꯁꯦꯡꯅ ꯃꯍꯥꯛ ꯁꯣꯛꯂꯒ ꯏꯃꯨꯡꯗ ꯂꯥꯛꯈꯤꯕꯅꯤ꯫ ꯑꯗꯨ ꯃꯄꯥꯅ ꯍꯣꯁꯄꯤꯇꯥꯜꯗ ꯄꯨꯈꯠꯂꯛꯄꯗ ꯃꯍꯥꯛ ꯂꯩꯈꯤꯗꯕꯅꯤ꯫ ꯄꯔꯤꯗꯤ ꯑꯩꯈꯣꯏꯅ ꯍꯥꯠꯄ ꯅꯠꯇꯦ꯫ ꯅꯆꯤꯟꯗꯨ ꯊꯤꯒꯅꯨꯅꯦ꯫ ꯎꯔꯕ꯭ꯔꯥ? ꯁꯤꯗ ꯂꯦꯞꯄꯤꯕ ꯅꯨꯄꯤꯁꯤ ꯎꯔꯕ꯭ꯔꯥ? ꯅꯨꯄꯤ ꯍꯕꯜꯗꯥꯔꯁꯤꯅ ꯄꯥꯏꯔꯤꯕ ꯆꯩꯁꯤ ꯎꯕ꯭ꯔꯣ? ꯁꯤꯒꯤ ꯆꯩꯁꯤꯅ ꯅꯌꯥꯡꯂꯦꯟꯗꯨꯗ ꯑꯍꯨꯝ ꯃꯔꯤꯔꯛ ꯁꯥꯟꯊꯔꯗꯤ ꯅꯪ ꯈꯪꯅꯤꯅꯦ꯫ ꯑꯦ ꯍꯕꯜꯗꯥꯔ, ꯁꯦ, ꯅꯨꯄꯤꯁꯦ ꯃꯔꯣꯟ ꯁꯦꯡꯗꯦ꯫ ꯌꯥꯡꯂꯦꯟꯁꯤꯗ ꯑꯍꯨꯝ ꯃꯔꯤꯔꯛ ꯆꯤꯡꯊꯧ꯫ ꯑꯩ ꯍꯥꯏꯖꯔꯒꯦ, ꯑꯩ ꯍꯥꯏꯖꯔꯒꯦ, ꯑꯩ ꯍꯥꯏꯖꯔꯒꯦ꯫ ꯅꯨꯃꯤꯠꯇꯣ ꯄꯔꯤꯅ ꯁ꯭ꯀꯨꯜ ꯍꯜꯂꯛꯂꯒ ꯌꯨꯅꯤꯐꯣꯔꯝ ꯍꯣꯡꯗꯣꯛꯇꯅ ꯃꯍꯥꯛꯀꯤ ꯀꯥꯗ, ꯌꯨꯅꯤꯐꯣꯔꯝ ꯍꯣꯡꯗꯣꯛꯇꯅ ꯁꯣꯐꯥꯗ ꯐꯝꯂꯒ ꯃꯍꯥꯛ ꯀꯣꯃꯤꯛ ꯌꯦꯡꯗꯨꯅ ꯂꯩꯈꯤ꯫ ꯃꯇꯝ ꯑꯗꯨꯗ ꯃꯍꯥꯛꯀꯤ ꯃꯄꯥ ꯑꯣꯐꯤꯁꯇꯒꯤ ꯄ꯭ꯔꯞ ꯄ꯭ꯔꯞ ꯍꯜꯂꯛꯈꯤ꯫ ꯁ꯭ꯀꯨꯜ ꯍꯜꯂꯛꯂꯒ ꯌꯨꯅꯤꯐꯣꯔꯝ ꯍꯣꯡꯗꯣꯛꯇ꯭ꯔꯤꯕ ꯀꯔꯤꯒꯤꯅꯣ ꯍꯥꯏꯅ ꯆꯩꯈꯤ꯫ ꯃꯇꯝ ꯑꯗꯨꯗ ꯄꯔꯤꯅ ꯍꯣꯝꯋꯥꯔꯛ ꯇꯧꯔꯝꯕꯅꯤ ꯍꯥꯏꯅ ꯈꯨꯝꯈꯤ꯫ ꯑꯗꯨꯒ ꯑꯩꯒꯤ ꯏꯅꯦꯝꯕꯣꯛꯅ ꯃꯍꯥꯛꯇꯤ ꯍꯣꯝꯋꯥꯔꯛ ꯇꯧꯕ ꯅꯠꯇꯦ, ꯀꯣꯃꯤꯛ ꯌꯦꯡꯗꯨꯅ ꯂꯩꯕꯅꯤ ꯍꯥꯏꯕ ꯋꯥꯐꯝ ꯍꯥꯏꯈꯤ꯫ ꯃꯗꯨꯒꯤ ꯃꯇꯨꯡꯗꯒꯤ ꯖꯤꯇꯨꯅ ꯃꯍꯥꯛꯄꯨ ꯀꯥ ꯑꯃꯗ ꯄꯨꯁꯤꯜꯂꯒ ꯊꯣꯡ ꯂꯣꯟꯁꯤꯜꯂꯒ ꯐꯨꯈꯤꯕꯅꯤ꯫ ꯃꯇꯝ ꯑꯗꯨꯗ ꯑꯩꯅ ꯌꯥꯝꯅ ꯈꯥꯝꯈꯤ꯫ ꯑꯣꯟꯁꯤꯜꯂꯛꯂꯒ ꯑꯩꯉꯣꯟꯗ ꯌꯥꯝꯅ ꯉꯥꯡꯈꯤ꯫ "ꯃꯁꯤ ꯑꯩꯒꯤ ꯏꯊꯧ ꯅꯠꯇꯦ, ꯃꯥꯒꯤ ꯃꯆꯥꯅꯤ, ꯃꯥꯅ ꯄꯣꯛꯆꯕ ꯃꯆꯥꯅꯤ" ꯍꯥꯏ꯫ "ꯑꯩꯒꯤ ꯏꯆꯥ ꯅꯠꯇꯦ, ꯋꯥꯐꯝ ꯑꯁꯤꯗ ꯑꯩꯕꯨ ꯌꯥꯎꯔꯛꯀꯅꯨ" ꯍꯥꯏꯅ ꯃꯍꯥꯛꯅ ꯌꯥꯝꯅ ꯀꯟꯅ ꯍꯥꯏꯈꯤ꯫ ꯃꯁꯤ ꯈꯛꯇ ꯅꯠꯇꯦ, ꯃꯃꯥꯡꯊꯛꯇ ꯊꯧꯗꯣꯛ ꯀꯌꯥ ꯊꯣꯛꯈꯤ꯫ ꯑꯉꯥꯡ ꯑꯁꯤꯕꯨ ꯌꯥꯝꯅ ꯊꯤꯅ ꯊꯤꯅ ꯐꯨꯏ꯫ ꯑꯗꯨꯕꯨ ꯑꯉꯥꯡ ꯑꯁꯤ ꯐꯨꯅꯕꯒꯤ ꯃꯔꯝꯁꯦ, ꯃꯁꯤ ꯄꯨꯝꯅꯃꯛꯁꯤꯅ ꯑꯩꯒꯤ ꯏꯅꯦꯝꯕꯣꯛꯅꯅꯤ꯫ ꯃꯇꯝ ꯑꯗꯨꯗ ꯑꯩꯅ ꯀꯌꯥꯔꯛꯅ ꯈꯥꯡꯈꯤ, ꯑꯗꯨꯕꯨ ꯑꯣꯟꯁꯤꯟꯗꯨꯅ ꯃꯈꯣꯏꯅ ꯑꯩꯕꯨ ꯍꯦꯛ ꯍꯦꯛ ꯆꯩꯕꯤ꯫ ꯑꯁꯨꯝꯅ ꯅꯨꯃꯤꯠꯇꯣ ꯃꯄꯥꯅ ꯑꯉꯥꯡꯁꯤ ꯌꯥꯝ ꯊꯤꯅ ꯐꯨꯕꯗꯒꯤ ꯃꯀꯣꯛ ꯑꯗꯨ ꯐꯛꯂꯥꯡꯗ ꯄꯥꯏꯗꯨꯅ ꯃꯥꯅ ꯀꯌꯥꯔꯛ ꯍꯟꯅ ꯊꯣꯝꯖꯤꯟꯈꯤ, ꯑꯃꯗꯤ ꯂꯩꯃꯥꯏꯗ ꯏꯟꯊꯨꯕ ꯃꯇꯝꯗ ꯂꯩꯃꯥꯏꯗ ꯃꯀꯣꯛꯇ ꯌꯩꯁꯤꯜꯂꯒ ꯃꯀꯣꯛ ꯀꯥꯏꯗꯨꯅ ꯑꯉꯥꯡ ꯑꯗꯨ ꯈꯨꯗꯛꯇ ꯁꯤꯈꯤꯕꯅꯤ꯫ ꯑꯣ, ꯑꯗꯨꯒ ꯖꯤꯇꯨꯅ ꯑꯩꯈꯣꯏꯗ ꯆꯤꯟ ꯊꯤꯔꯤꯕꯅꯤꯅꯦ꯫ ꯍꯕꯜꯗꯥꯔ, ꯖꯤꯇꯨꯗꯣ ꯁꯣꯝꯗ ꯄꯨꯁꯜꯂꯣ꯫ ꯀꯔꯤꯒꯤꯅꯣ? ꯅꯪꯅ ꯅꯪꯒꯤ ꯅꯆꯥꯅꯨꯄꯤ ꯍꯥꯠꯂꯦ ꯍꯥꯏꯁꯦ ꯀꯔꯤꯒꯤꯅꯣ? ꯅꯪꯅ ꯍꯥꯠꯇꯦ ꯍꯥꯏꯗꯥꯏꯅꯦ? ꯍꯧꯖꯤꯛꯇꯤ ꯅꯪꯒꯤ ꯅꯨꯄꯤ ꯁꯣꯅꯥꯂꯤꯅ ꯋꯥꯐꯝꯁꯤ ꯂꯣꯏ ꯍꯥꯏꯔꯦꯅꯦ꯫ ꯚꯥꯏ ꯁꯥꯕ, ꯑꯩꯅ ꯍꯥꯠꯄꯅꯤ꯫ ꯑꯩ ꯊꯥ 6 ꯖꯦꯜꯗ ꯂꯩꯈꯤ꯫ ꯑꯩ ꯖꯦꯜꯗꯒꯤ ꯊꯣꯔꯛꯄ ꯃꯇꯝꯗ ꯑꯩꯒꯤ ꯏꯃꯥꯅ ꯑꯩꯉꯣꯟꯗ ꯋꯥꯐꯝ ꯇꯠꯇꯅ ꯍꯥꯏ, "ꯅꯆꯥꯅꯨꯄꯤꯗꯨ ꯂꯧꯔꯨꯆꯣ꯫ ꯅꯆꯥꯅꯨꯄꯤꯗꯨ ꯆꯥꯎꯔꯛꯂꯒ ꯐꯠꯇ꯭ꯔꯕ, ꯃꯄꯨ ꯃꯕꯦꯟ ꯑꯗꯨꯅ ꯏꯟꯁꯤꯜꯂꯒ ꯃꯍꯥꯛꯀꯤ ꯂꯟ ꯊꯨꯝ ꯍꯛ ꯇꯥꯜꯂꯛꯀꯅꯤ꯫ ꯃꯍꯥꯛꯀꯤ ꯃꯃꯥꯒꯤ ꯀꯦꯁꯇ ꯌꯨꯝ ꯐꯥꯎꯕ ꯌꯣꯟꯈ꯭ꯔꯕꯅꯤ꯫ ꯀꯗꯥꯏꯗꯒꯤ ꯃꯆꯥꯅꯨꯄꯤꯗꯨꯅ ꯍꯌꯦꯡ ꯇꯥꯜꯂꯛꯄ ꯄꯩꯁꯥꯁꯤꯡꯗꯣ ꯑꯩꯈꯣꯏꯅ ꯄꯤꯕ ꯉꯝꯒꯅꯤ? ꯈꯨꯔꯛꯀꯤ ꯏꯅ ꯂꯥꯏ ꯁꯥꯗ꯭ꯔꯤꯉꯩꯗ ꯌꯨꯝ ꯑꯁꯤꯗ ꯀꯧꯔꯒ ꯃꯍꯥꯛꯄꯨ ꯑꯩꯈꯣꯏꯅ ꯀꯔꯤꯅꯣ ꯀꯔꯤꯅꯣ ꯁꯤꯜꯂꯒ ꯍꯥꯠꯇꯣꯛꯅꯕ ꯍꯣꯠꯅꯍꯧꯁꯤ꯫ ꯑꯗꯨ ꯅꯠꯇ꯭ꯔꯒꯗꯤ ꯅꯪ ꯑꯋꯥꯕ ꯇꯥꯒꯅꯤ꯫ ꯅꯪ ꯈꯪꯉꯤꯕ ꯅꯠꯇ꯭ꯔꯥ? ꯑꯩ ꯖꯦꯜꯗ ꯊꯥ 6 ꯂꯩꯔꯨꯕꯗꯣ, ꯑꯁꯤꯒꯨꯝꯕ ꯋꯥꯐꯝꯁꯦ ꯏꯃꯥꯅ ꯑꯩꯕꯨ ꯌꯥꯝ ꯇꯠꯇꯅ ꯍꯥꯏꯈꯤ꯫ ꯑꯩꯅꯁꯨ ꯇꯁꯦꯡꯅ ꯈꯟꯈꯤ꯫ ꯀꯥꯕꯦꯔꯤꯒ ꯑꯩꯒ ꯌꯥꯝꯅ ꯅꯨꯡꯁꯤꯅꯅ ꯂꯩꯈꯤ꯫ ꯑꯗꯨꯕꯨ ꯀꯥꯕꯦꯔꯤꯅ ꯃꯆꯥꯅꯨꯄꯥ ꯑꯃ ꯐꯥꯎꯕ ꯄꯣꯛꯄ ꯉꯝꯗꯦ꯫ ꯑꯍꯥꯟꯕ ꯄꯣꯛꯄ ꯃꯆꯥꯗꯣ ꯄꯔꯤ ꯑꯣꯏꯅ ꯅꯨꯄꯤ ꯑꯣꯏꯅ ꯄꯣꯛꯂꯛꯈꯤ꯫ ꯑꯩꯅ ꯃꯥꯕꯨ ꯍꯦꯛ ꯐꯪꯖꯕ ꯃꯤꯀꯨꯞꯇꯨꯗꯒꯤ ꯑꯋꯥꯕ ꯇꯥꯈꯤ꯫ ꯃꯍꯥꯛ ꯑꯋꯨꯟꯄꯣꯠ ꯑꯃꯗꯤ ꯅꯨꯄꯤ ꯄꯣꯛꯄꯒꯤꯗꯃꯛ ꯃꯍꯥꯛ ꯑꯩꯒꯤ ꯈꯨꯠꯇ ꯁꯤꯈꯤ꯫ ꯂꯣꯏꯅꯅ ꯆꯥꯎꯔꯛꯂꯕ ꯃꯇꯨꯡꯗꯁꯨ ꯃꯆꯥꯅꯨꯄꯤ ꯑꯁꯤꯅ ꯑꯩꯉꯣꯟꯗ ꯑꯣꯠꯄ ꯇꯥꯔꯦ ꯍꯥꯏꯕ ꯈꯟꯕꯗꯒꯤ ꯑꯩꯅ ꯀꯧꯔꯒ ꯃꯍꯥꯛꯄꯨ ꯅꯨꯃꯤꯠ ꯑꯗꯨ ꯌꯥꯝꯅ ꯊꯤꯅ ꯐꯨꯈꯤ꯫ ꯃꯥꯅꯤ ꯁꯥꯕ, ꯑꯩꯅ ꯑꯩꯒꯤ ꯏꯆꯥꯅꯨꯄꯤꯗꯣ ꯑꯩꯅ ꯇꯁꯦꯡꯅꯃꯛ ꯍꯥꯠꯄꯅꯤ꯫ ꯃꯁꯤ ꯄꯨꯝꯅꯃꯛ ꯑꯩꯒꯤ ꯏꯃꯥꯅ ꯑꯩꯉꯣꯟꯗ ꯏꯟꯁꯤꯟꯕꯗꯒꯤ ꯍꯥꯠꯈꯤꯕꯅꯤ꯫ ꯑꯣ, ꯅꯪꯒꯤ ꯍꯧꯈꯤꯕ ꯄꯨꯟꯁꯤꯗ ꯅꯪꯅ ꯂꯥꯟꯈꯤꯕ ꯑꯗꯨ ꯅꯪꯒꯤ ꯅꯁꯥꯅ ꯈꯪꯕ ꯉꯝꯗꯦ꯫ ꯃꯁꯤꯒꯤ ꯃꯇꯨꯡꯗꯁꯨ ꯅꯨꯡꯁꯤꯔꯕꯤ, ꯆꯍꯤ 7 ꯏ ꯃꯇꯨꯝꯗꯒꯤ ꯆꯥꯎꯗꯨꯅ ꯌꯣꯛꯂꯛꯂꯕꯤ ꯃꯄꯨ ꯃꯕꯦꯟ ꯑꯗꯨꯕꯨ ꯍꯨꯟꯗꯣꯛꯂꯝꯂꯒ ꯃꯄꯥꯒ ꯂꯩꯃꯤꯟꯅꯔꯕꯗꯤ ꯍꯥꯏꯗꯨꯅ ꯃꯄꯥꯒꯤ ꯃꯅꯥꯛꯇ ꯂꯥꯛꯄ꯫ ꯑꯗꯨꯒ ꯅꯈꯣꯏꯅ ꯑꯗꯨꯛ ꯃꯤꯅꯨꯡꯁꯤ ꯂꯩꯇꯅ ꯍꯥꯠꯄ꯫ ꯃꯁꯤꯒꯤ ꯃꯈꯥ ꯇꯥꯔꯛꯄꯗ ꯖꯤꯇꯨꯒꯤ ꯃꯃꯥ ꯑꯃꯗꯤ ꯋꯥꯍꯪ ꯄꯥꯎꯍꯪ ꯇꯧꯈꯤ꯫ ꯋꯥꯐꯝ ꯄꯨꯝꯅꯃꯛ ꯃꯍꯥꯛꯁꯨ ꯃꯔꯥꯜ ꯌꯥꯖꯈꯤ꯫ ꯄꯔꯤꯅ ꯆꯥꯎꯔꯛꯂꯕ ꯃꯇꯝꯗ ꯂꯟ ꯊꯨꯝ ꯇꯥꯜꯂꯛꯀꯅꯤ ꯍꯥꯏꯕ ꯋꯥꯐꯝ ꯑꯁꯤꯅ ꯃꯈꯣꯏꯅ ꯍꯦꯟꯅ ꯀꯤꯕꯗꯒꯤ ꯏꯃꯨꯡ ꯑꯗꯨꯗ ꯅꯨꯡꯁꯤꯕ ꯁꯥꯗꯨꯅ ꯃꯄꯨ ꯃꯕꯦꯟꯒꯤ ꯃꯈꯨꯠꯇꯒꯤ ꯂꯧꯔꯨꯔꯒ ꯃꯆꯥꯅꯨꯄꯤ ꯑꯁꯤ, ꯃꯁꯨꯅꯨꯄꯤ ꯑꯁꯤ ꯃꯈꯣꯏꯅ ꯌꯥꯝꯅ ꯇꯠꯇꯅ ꯑꯣꯠ ꯅꯩꯕ ꯇꯧꯏ ꯍꯥꯏꯕ ꯋꯥꯐꯝ ꯑꯁꯤ ꯌꯥꯖꯈꯤ꯫ ꯀꯦꯁ ꯑꯁꯤꯒꯤ ꯃꯇꯥꯡꯗ ꯁꯣꯅꯥꯂꯤ ꯀꯔꯤꯒꯨꯝꯕ ꯑꯃꯠꯇ ꯆꯦꯟꯅꯔꯝꯗꯕꯗꯒꯤ ꯊꯥꯗꯣꯛꯈꯤ꯫ ꯑꯗꯨꯕꯨ ꯖꯤꯇꯨ ꯑꯃꯗꯤ ꯖꯤꯇꯨꯒꯤ ꯃꯃꯥ ꯑꯥꯏꯟꯒꯤ ꯃꯇꯨꯡ ꯏꯟꯅ ꯃꯄꯨꯟꯁꯤ ꯆꯨꯞꯄ ꯐꯥꯗꯣꯛ ꯇꯥꯈꯤ꯫ ꯅꯨꯄꯥ ꯅꯨꯄꯤꯒꯤ ꯌꯨꯝꯕꯥꯟꯕꯒꯤ ꯄꯨꯟꯁꯤꯗ ꯑꯩꯒꯤ ꯏꯔꯥꯏꯕꯛꯇ ꯇꯝꯂꯝꯂꯕꯅꯤ ꯍꯥꯏꯗꯨꯅ ꯅꯨꯄꯤ ꯀꯌꯥꯅ ꯄꯨꯟꯁꯤ ꯆꯨꯞꯄ ꯆꯩꯅꯥ ꯈꯥꯡꯏ꯫ ꯑꯩꯒꯤ ꯄꯨꯟꯁꯤꯒꯤ ꯂꯥꯏꯕꯛ ꯑꯩ ꯏꯁꯥꯅ ꯂꯦꯞꯆꯒꯗꯕꯅꯤ꯫ ꯈꯣꯡꯐꯝ ꯑꯃꯗ ꯁꯣꯏꯈ꯭ꯔꯕꯁꯨ ꯑꯩꯒꯤ ꯂꯥꯏꯕꯛꯇ ꯇꯝꯂꯝꯂꯕꯅꯤ ꯍꯥꯏꯕꯒꯤ ꯃꯍꯨꯠꯇ ꯌꯥꯅꯔꯕꯗꯤ ꯌꯥꯅꯅ, ꯌꯥꯅꯗ꯭ꯔꯕꯗꯤ ꯌꯥꯅꯗꯅ ꯇꯣꯉꯥꯟ ꯇꯣꯉꯥꯟꯅ ꯈꯥꯏꯗꯣꯛꯇꯨꯅ ꯂꯩꯅꯅꯕꯒꯤꯗꯃꯛ ꯑꯥꯏꯟꯅ ꯑꯥꯏꯟ ꯁꯦꯝꯗꯨꯅ ꯑꯗꯨꯃꯛ ꯂꯩ꯫ ꯑꯥꯏꯟ ꯑꯁꯤ ꯁꯦꯝꯂꯕ ꯃꯇꯨꯡꯗ ꯀꯥꯕꯦꯔꯤꯅ ꯀꯔꯤꯒꯨꯝꯕ ꯃꯍꯥꯛꯀꯤ ꯃꯄꯨꯔꯣꯏꯕꯗꯒꯤ ꯂꯥꯞꯊꯣꯛꯇꯨꯅ ꯃꯍꯥꯛꯀꯤ ꯃꯄꯥꯝꯗ ꯃꯆꯥꯅꯨꯄꯤ ꯑꯗꯨꯒ ꯃꯄꯨꯟꯁꯤ ꯆꯨꯞꯄ ꯂꯩꯅ ꯅꯨꯄꯥ ꯑꯗꯨꯗ ꯌꯦꯠꯇꯅ ꯂꯩꯕ ꯉꯝꯅꯅꯕꯒꯤꯗꯃꯛ ꯍꯣꯠꯅꯕꯗ ꯃꯍꯥꯛꯀꯤꯁꯦ ꯇꯣꯉꯥꯟꯕ ꯄꯨꯟꯁꯤꯒꯤ ꯑꯅꯧꯕ ꯈꯣꯡꯊꯥꯡ ꯑꯃ ꯂꯥꯛꯇꯨꯅ ꯑꯇꯣꯞꯄ ꯑꯅꯧꯕ ꯄꯨꯟꯁꯤꯒꯤ ꯈꯣꯡꯊꯥꯡ ꯑꯃꯗ ꯆꯠꯂꯝꯕꯁꯨ ꯌꯥꯏ꯫ ꯈꯟꯅꯕꯤꯌꯨ, ꯅꯩꯅꯕꯤꯌꯨ, ꯑꯐꯕ ꯋꯥꯐꯝꯁꯤꯡ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯂꯧꯁꯤꯟꯕꯤꯌꯨ ꯑꯐꯕ ꯄꯨꯝꯅꯃꯛ꯫ ꯉꯁꯤꯒꯤꯗꯃꯛꯇꯗꯤ ꯀꯦꯁ ꯑꯁꯤ ꯃꯇꯥꯡ ꯑꯁꯤꯗ ꯂꯣꯏꯁꯤꯟꯖꯔꯦ꯫ ꯃꯊꯪꯗ ꯀꯦꯁ ꯑꯃ ꯄꯨꯗꯨꯅ ꯂꯥꯛꯆꯒꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫ ꯍꯟꯅ ꯊꯥꯒꯠꯆꯔꯤ꯫ ꯂꯥꯟꯊꯣꯛꯆꯔꯤꯕ ꯀ꯭ꯔꯥꯏꯝ ꯔꯤꯄꯣꯔꯠꯁ ꯇꯥꯕꯤꯔꯤꯕ ꯄꯨꯝꯅꯃꯛꯄꯨ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯇꯦꯟꯇꯛꯅ ꯄꯥꯖꯒꯦ꯫ ꯏꯃꯥ ꯕꯤꯃꯂꯥ ꯀꯣꯟꯁꯝ ꯊꯥꯒꯠꯆꯔꯤ, ꯁꯝꯖꯦꯝꯕꯝ ꯇꯣꯝꯕꯤꯁꯅꯥ ꯊꯥꯒꯠꯆꯔꯤ, ꯏꯃꯥ ꯏꯕꯦꯝꯍꯜ ꯊꯥꯒꯠꯆꯔꯤ, ꯊꯧꯔꯝ ꯁꯔꯨꯛ ꯌꯥꯕꯤꯔꯛꯄ꯫ ꯄꯨꯡ 12ꯒ ꯃꯤꯅꯤꯠ 35 ꯆꯠꯄ ꯃꯇꯝꯗ ꯏꯟꯁꯄꯦꯛꯇꯔ ꯇꯌꯥꯏ 1298ꯁꯨꯕ ꯇꯥꯡꯀꯛ ꯇꯧꯁꯟꯅꯕ ꯑꯍꯥꯟꯕ ꯁꯔꯨꯛ ꯃꯌꯥꯝ ꯄꯨꯟꯅ ꯇꯥꯃꯤꯟꯅꯁꯤ꯫ ꯍꯧꯖꯤꯛꯀꯤ ꯑꯣꯏꯅꯗꯤ ꯑꯇꯦꯟꯕ ꯕ꯭ꯔꯦꯛ ꯑꯃꯒꯤ ꯃꯇꯨꯡꯗ ꯏꯁꯩ ꯑꯅꯤꯈꯛꯇꯪ ꯈꯨꯗꯣꯜ ꯇꯝꯖꯒꯦ꯫ ꯄꯨꯝꯅꯃꯛꯄꯨ ꯈꯨꯔꯨꯝꯖꯔꯤ꯫ ꯃꯤꯌꯥꯝ ꯄꯨꯝꯅꯃꯛꯀꯤ ꯃꯐꯝꯗ ꯏꯃꯥ ꯐꯧꯑꯣꯏꯕꯤꯒꯤ ꯄꯥꯎꯖꯦꯜ ꯄꯤꯖꯔꯤ꯫ ꯏꯃꯥ ꯐꯧꯑꯣꯏꯕꯤꯒꯤ ꯆꯍꯤꯒꯤ ꯑꯣꯏꯕ ꯏꯔꯥꯠ ꯊꯧꯅꯤ ꯊꯧꯔꯝ ꯑꯁꯤ ꯍꯟꯗꯛ ꯆꯍꯤꯒꯤ ꯑꯣꯏꯅ ꯂꯥꯛꯀꯗꯧꯔꯤꯕ ꯄꯣꯏꯅꯨꯒꯤ 13